ꯋꯥꯔꯤ ꯑꯁꯤ ꯑꯁꯦꯡꯕ ꯊꯣꯛꯈꯤꯕ ꯋꯥꯔꯤꯗ ꯌꯨꯝꯐꯝ ꯑꯣꯏꯕ ꯋꯥꯔꯤꯅꯤ꯫ ꯋꯥꯔꯤ ꯑꯁꯤꯗ ꯁꯤꯖꯤꯟꯅꯔꯤꯕ ꯃꯤꯡꯁꯤꯡ ꯑꯁꯤꯁꯨ ꯑꯁꯦꯡꯕ ꯉꯥꯛꯇꯅꯤ, ꯑꯗꯨꯒ ꯋꯥꯔꯤ ꯑꯁꯤꯗ ꯌꯥꯎꯔꯤꯕ ꯑꯃꯥꯏꯕꯁꯤꯡ ꯑꯁꯤꯒꯤ ꯃꯃꯤꯡꯁꯤꯡ ꯑꯁꯤꯁꯨ ꯑꯁꯦꯡꯕ ꯃꯤꯡꯅꯤ꯫ ꯍꯧꯖꯤꯛꯄꯨꯗꯤ ꯂꯣꯏꯅꯃꯛ ꯂꯩꯈꯤꯗ꯭ꯔꯦ꯫ ꯌꯥꯝꯅ ꯍꯩꯊꯣꯏ ꯁꯤꯡꯊꯣꯏꯕ, ꯃꯒꯨꯟ ꯂꯩꯕ ꯑꯃꯥꯏꯕ ꯉꯥꯛꯇꯅꯤ꯫ ꯋꯥꯔꯤ ꯑꯁꯤ ꯅꯧꯅ ꯂꯥꯏꯔꯝ ꯇꯤꯜꯂꯝ ꯊꯤꯗꯅ ꯌꯨꯝ ꯁꯥꯔꯨꯕꯗꯒꯤ ꯊꯣꯛꯈꯤꯕ ꯈꯨꯗꯣꯡꯊꯤꯕ ꯊꯧꯗꯣꯛ ꯑꯃꯒꯤ ꯋꯥꯔꯤꯅꯤ꯫ ꯑꯗꯨꯗꯤ ꯃꯌꯥꯝ, ꯋꯥꯔꯤ ꯑꯁꯤ ꯀꯔꯤ ꯀꯝꯗꯧꯕꯅꯣ ꯍꯥꯏꯕꯗꯨ ꯇꯥꯃꯤꯟꯅꯔꯁꯤ꯫ ꯊꯧꯕꯥꯜ ꯈꯦꯡꯃꯟꯗꯒꯤ ꯈꯔ ꯍꯥꯏꯊꯔꯒ ꯂꯩꯕ ꯂꯝ ꯑꯃꯗ ꯂꯩꯕ ꯅꯤꯂꯃꯅꯤ꯫ ꯃꯍꯥꯛ ꯍꯣꯝ ꯒꯥꯔꯗ ꯑꯃꯁꯨ ꯑꯣꯏꯔꯤ꯫ ꯍꯧꯖꯤꯛꯇꯤ ꯔꯤꯇꯥꯌꯔ ꯆꯠꯂꯦ꯫ ꯃꯍꯥꯛꯀꯤ ꯃꯆꯤꯟ ꯃꯅꯥꯎ ꯃꯉꯥꯅꯤ, ꯅꯨꯄꯥ ꯑꯍꯨꯝ, ꯅꯨꯄꯤ ꯑꯅꯤꯅꯤ꯫ ꯃꯍꯥꯛꯅ ꯈ꯭ꯋꯥꯏꯗꯒꯤ ꯑꯍꯟꯅꯤ꯫ ꯃꯥꯒꯤ ꯑꯍꯜ ꯂꯃꯟꯅ ꯃꯈꯣꯏꯒꯤ ꯂꯧ ꯍꯤꯡꯈꯣꯜꯁꯦ ꯌꯥꯝꯅ ꯊꯝꯕꯤꯔꯝꯗꯕꯅ ꯅꯤꯂꯃꯅꯤ ꯑꯃꯗꯤ ꯃꯥꯒꯤ ꯃꯆꯤꯟ ꯃꯅꯥꯎꯁꯤꯡꯅ ꯂꯩꯕꯗ ꯌꯥꯝꯅ ꯆꯤꯟꯈꯤ꯫ ꯃꯁꯤꯒꯤ ꯃꯇꯨꯡ ꯃꯆꯟꯅꯨꯄꯤ ꯑꯅꯤ ꯃꯌꯨꯝ ꯄꯥꯟꯈ꯭ꯔꯕ ꯃꯇꯨꯡ ꯈꯔ ꯀꯣꯝꯒꯗ꯭ꯔꯥ ꯈꯜꯂꯒ ꯅꯤꯂꯃꯅꯤ ꯑꯃꯗꯤ ꯃꯥꯒꯤ ꯃꯅꯥꯎꯅꯨꯄꯥꯁꯤꯡ ꯑꯗꯨꯒꯤ ꯃꯆꯥꯁꯤꯡ ꯑꯗꯨꯅ ꯍꯥꯟꯅꯗꯒꯤ ꯑꯃꯨꯛꯀ ꯍꯦꯟꯅ ꯆꯤꯜꯂꯤ꯫ ꯃꯁꯤꯗꯒꯤ ꯅꯤꯂꯃꯅꯤꯅ ꯑꯇꯣꯞꯄ ꯂꯝ ꯑꯃꯗ ꯂꯝ ꯂꯩꯗꯨꯅ ꯂꯩꯅꯅꯕ ꯁꯦꯝ ꯁꯥꯈꯤ꯫ ꯑꯁꯨꯝꯅ ꯂꯝ ꯊꯤꯔꯛꯄꯗ ꯂꯝ ꯑꯃ ꯐꯪꯈꯤ꯫ ꯂꯝꯗꯨ ꯐꯪꯂꯦ ꯍꯥꯏꯗꯅ ꯍꯔꯥꯎꯅꯤꯡꯉꯥꯏ ꯂꯩꯇꯦ꯫ ꯂꯝ ꯑꯗꯨ ꯂꯝꯍꯥꯡ ꯑꯣꯏꯅ ꯇꯧꯏ꯫ ꯃꯗꯨꯗ ꯌꯨꯝ ꯁꯥꯔꯒꯗꯤ ꯌꯨꯝꯗꯣꯡꯄꯣꯛ ꯍꯥꯏꯕꯗꯨ ꯑꯣꯏꯒꯗꯧꯔꯤꯕꯅꯤ꯫ ꯑꯗꯨꯕꯨ ꯑꯇꯣꯞꯄꯗ ꯂꯝ ꯂꯩꯇꯕꯗꯒꯤ ꯇꯉꯥꯏ ꯐꯗꯅ ꯃꯐꯝ ꯑꯗꯨꯗ ꯌꯨꯝ ꯁꯥꯗꯨꯅ ꯂꯩꯕ ꯇꯥꯈꯤ꯫ ꯑꯁꯨꯝꯅ ꯃꯐꯝ ꯑꯗꯨꯗ ꯌꯨꯝ ꯁꯥꯗꯨꯅ 2013ꯗ ꯁꯪꯒꯥꯗꯨꯅ ꯑꯥꯏꯒ꯭ꯌꯥ ꯄꯔꯈꯤꯠꯅ ꯅꯨꯡꯉꯥꯏ ꯌꯥꯏꯐꯕ ꯑꯣꯏꯅꯅꯕ ꯄꯨꯖꯥ ꯇꯧꯗꯨꯅ ꯂꯩꯈꯤ꯫ ꯑꯉꯛꯄꯅꯤ, ꯌꯨꯝ ꯑꯗꯨꯒꯤ ꯁꯪꯒꯥꯕ ꯅꯨꯃꯤꯠꯇ ꯌꯨꯝ ꯑꯗꯨꯒꯤ ꯃꯅꯨꯡꯗ ꯐꯝꯕ ꯃꯤꯁꯤꯡꯅ ꯉꯥꯃꯨ ꯂꯧꯕꯒꯤ ꯃꯅꯝ ꯅꯝꯃꯤ ꯍꯥꯏꯅꯔꯛꯈꯤ꯫ ꯑꯗꯨꯕꯨ ꯈꯔ ꯑꯃꯅꯗꯤ ꯃꯤ ꯄꯣꯠꯂꯣꯏꯕꯒꯤ ꯍꯤꯡꯒꯥꯏ ꯃꯅꯝꯅꯤ ꯍꯥꯏꯗꯨꯅ ꯆꯤꯕꯣꯟ ꯆꯤꯕꯣꯟ ꯉꯥꯡꯅꯈꯤ꯫ ꯑꯗꯨꯕꯨ ꯌꯥꯝꯅ ꯀꯟꯅꯗꯤ ꯋꯥ ꯋꯥ ꯂꯥꯎꯈꯤꯗꯦ꯫ ꯑꯁꯨꯝꯅ ꯌꯨꯝ ꯑꯗꯨꯗ ꯅꯤꯂꯃꯅꯤ, ꯃꯥꯒꯤ ꯅꯨꯄꯤ ꯁꯨꯅꯤꯇꯥ ꯑꯃꯗꯤ ꯃꯈꯣꯏꯒꯤ ꯃꯆꯥ ꯑꯍꯨꯝ, ꯕꯤꯛꯀꯤ ꯑꯃꯗꯤ ꯄꯤꯟꯀꯤ, ꯃꯣꯟꯇꯤ, ꯃꯈꯣꯏ ꯄꯨꯟꯅ ꯌꯨꯝ ꯑꯗꯨꯗ ꯂꯩꯈꯤ꯫ ꯑꯁꯨꯝꯅ ꯌꯨꯝ ꯑꯗꯨꯗ ꯃꯈꯣꯏꯅ ꯂꯩꯔꯛꯄ ꯍꯞꯇꯥ ꯐꯥꯔꯛꯄꯗ ꯌꯨꯝ ꯑꯗꯨꯗ ꯍꯥꯟꯅꯒ ꯃꯥꯟꯅꯗꯕ ꯊꯧꯗꯣꯛ ꯀꯌꯥ ꯊꯣꯛꯄ ꯍꯧꯔꯛꯈꯤ꯫ ꯅꯨꯃꯤꯠꯇꯨ ꯅꯣꯡꯁꯨ ꯊꯤꯠꯂꯤ ꯊꯤꯠꯂꯤ ꯆꯨꯏ꯫ ꯅꯨꯃꯤꯗꯥꯡꯒꯤ ꯃꯇꯝꯅꯤ꯫ ꯅꯤꯂꯃꯅꯤꯗꯤ ꯃꯥꯒꯤ ꯊꯕꯛ ꯃꯐꯝꯗꯒꯤ ꯍꯜꯂꯛꯇ꯭ꯔꯤ꯫ ꯃꯥꯁꯨ ꯅꯣꯡ ꯇꯥꯕꯗꯨꯗ ꯅꯣꯡ ꯍꯥꯡꯕ ꯉꯥꯏꯔꯒ ꯂꯩꯈ꯭ꯔꯦ꯫ ꯑꯁꯤꯒꯨꯝꯂꯕ ꯃꯇꯝ ꯑꯁꯤꯗ ꯅꯤꯂꯃꯅꯤꯒꯤ ꯌꯨꯝ ꯑꯗꯨꯗ ꯂꯩꯔꯤꯕ ꯃꯈꯣꯏ ꯃꯔꯤ ꯑꯗꯨꯒꯤ ꯃꯅꯨꯡꯗ ꯅꯤꯂꯃꯅꯤꯒꯤ ꯅꯨꯄꯤ ꯁꯨꯅꯤꯇꯥꯅ ꯆꯥꯛ ꯊꯣꯡꯂꯤ, ꯑꯗꯨꯒ ꯄꯤꯟꯀꯤ ꯑꯃꯗꯤ ꯃꯣꯟꯇꯤꯗꯤ ꯇꯤꯚꯤ ꯌꯦꯡꯂꯤ꯫ ꯑꯗꯨꯒ ꯅꯥꯀꯜ ꯑꯃꯗꯅ ꯅꯤꯂꯃꯅꯤꯒꯤ ꯃꯆꯥꯅꯨꯄꯥ ꯚꯤꯛꯀꯤꯗꯤ ꯃꯥꯒꯤ ꯀꯥꯒꯤ ꯐꯃꯨꯡꯗ ꯂꯥꯏꯔꯤꯛ ꯄꯥꯔꯤ꯫ ꯇꯥꯟꯖꯥ ꯑꯗꯨꯗ ꯂꯥꯏꯔꯤꯛ ꯄꯥꯗꯨꯅ ꯂꯩꯔꯤꯕ ꯚꯤꯛꯀꯤꯒꯤ ꯀꯥ ꯑꯗꯣꯝꯗ ꯃꯤ ꯑꯃ ꯗꯨꯡ ꯗꯨꯡ ꯂꯥꯛꯏ꯫ ꯚꯤꯛꯀꯤꯗꯤ ꯃꯃꯥ ꯃꯆꯟꯁꯤꯡ ꯑꯣꯏꯔꯝꯒꯅꯤ ꯈꯟꯗꯨꯅ ꯊꯧꯁꯥꯔꯨꯗꯦ꯫ ꯑꯗꯨꯕꯨ ꯀꯥ ꯑꯗꯨꯒꯤ ꯃꯅꯥꯛ ꯌꯧꯔꯛꯂꯒ ꯀꯥ ꯑꯗꯨꯗ ꯆꯪꯂꯛꯄꯗꯗꯤ ꯃꯈꯣꯜꯗꯃꯛ ꯇꯥꯏ, ꯃꯁꯛꯇꯤ ꯎꯈꯤꯗꯦ꯫ ꯃꯗꯨꯗ ꯂꯥꯏꯔꯤꯛ ꯄꯥꯔꯝꯕ ꯚꯤꯛꯀꯤꯅ ꯀꯣꯏꯌꯦꯡ ꯌꯦꯡꯉꯤ, ꯑꯗꯨꯒ ꯃꯥꯒꯤ ꯀꯥ ꯑꯗꯨꯒꯤ ꯊꯣꯡꯗꯒꯤ ꯆꯦꯞꯊꯔꯒ ꯀꯣꯏꯌꯦꯡ ꯌꯦꯡꯉꯤ꯫ ꯑꯗꯨꯕꯨ ꯀꯅꯥ ꯑꯃꯠꯇ ꯆꯠꯈꯤꯕ ꯑꯃꯗꯤ ꯂꯥꯛꯈꯤꯕꯒꯤ ꯈꯨꯗꯝ ꯐꯪꯈꯤꯗꯦ꯫ ꯑꯁꯨꯝꯅ ꯌꯦꯡꯂꯤꯉꯩ ꯃꯥꯅ ꯍꯧꯖꯤꯛ ꯄꯥꯔꯝꯕ ꯂꯥꯏꯔꯤꯛꯇꯨ ꯀꯅꯥꯒꯨꯝꯕ ꯑꯃꯅ ꯐꯥꯛꯄꯒꯤ ꯃꯈꯣꯟ ꯇꯥꯔꯛꯄꯗꯒꯤ ꯇꯨꯡꯗ ꯁꯠ ꯂꯩꯁꯤꯟꯗꯨꯅ ꯌꯦꯡꯉꯤ꯫ ꯃꯇꯝ ꯑꯗꯨꯗ ꯃꯥꯅ ꯂꯥꯏꯔꯤꯛ ꯄꯥꯔꯝꯕ ꯐꯃꯨꯡ ꯃꯊꯛ ꯑꯗꯨꯗ ꯅꯨꯄꯤ ꯑꯃꯒꯤ ꯃꯑꯣꯡ ꯃꯥꯟꯕ ꯃꯨꯁꯨꯛ ꯃꯨꯕ ꯑꯃ, ꯃꯃꯤꯗꯤ ꯀꯌꯥ ꯁꯦꯡꯗꯕꯤꯗ ꯈꯣꯡꯒ꯭ꯔꯥꯏ ꯆꯜꯂꯒ ꯐꯝꯂꯒ ꯃꯀꯣꯛ ꯅꯣꯟꯊꯔꯒ ꯂꯩꯔꯝꯈꯤ꯫ ꯃꯗꯨ ꯎꯔꯨꯕꯗ ꯚꯤꯛꯀꯤꯗꯨ ꯃꯃꯥ ꯁꯨꯅꯤꯇꯥꯕꯨ ꯀꯧ ꯀꯧꯗꯨꯅ ꯆꯥꯛꯈꯨꯝ ꯇꯝꯅ ꯆꯦꯜꯂꯛꯏ꯫ ꯑꯁꯨꯝꯅ ꯚꯤꯛꯀꯤꯅ ꯂꯥꯎ ꯂꯥꯎꯗꯨꯅ ꯆꯦꯜꯂꯛꯄꯗ ꯇꯤꯚꯤ ꯌꯦꯡꯗꯨꯅ ꯂꯩꯔꯝꯕ ꯄꯤꯟꯀꯤ ꯑꯃꯗꯤ ꯃꯣꯟꯇꯤꯁꯨ ꯀꯩꯗꯧꯕ ꯌꯥꯎꯔꯕꯖꯥꯠꯅꯣ ꯍꯥꯏꯗꯨꯅ ꯃꯈꯣꯏꯁꯨ ꯆꯥꯛꯁꯪꯂꯣꯝꯗ ꯆꯦꯟꯁꯤꯜꯂꯛꯏ꯫ ꯃꯗꯨꯗ ꯚꯤꯛꯀꯤꯅ ꯃꯃꯥ ꯃꯆꯟꯁꯤꯡꯗ ꯃꯥꯅ ꯍꯧꯖꯤꯛ ꯎꯈꯤꯕꯗꯣ ꯇꯝꯈꯤ꯫ ꯃꯗꯨꯗ ꯃꯃꯥ ꯁꯨꯅꯤꯇꯥꯅ, "ꯍꯦꯔꯥ, ꯋꯥꯈꯜꯅ ꯑꯣꯏꯔꯝꯒꯅꯤ, ꯂꯥꯎ ꯂꯥꯎ, ꯑꯩꯈꯣꯏ ꯄꯨꯟꯅ ꯌꯦꯡꯉꯨꯁꯤ"꯫ ꯑꯁꯤ ꯍꯥꯏꯗꯨꯅ ꯁꯨꯅꯤꯇꯥ, ꯄꯤꯟꯀꯤ, ꯃꯣꯟꯇꯤ ꯑꯃꯗꯤ ꯚꯤꯛꯀꯤ ꯃꯈꯣꯏ ꯄꯨꯟꯅ ꯚꯤꯛꯀꯤꯒꯤ ꯀꯥ ꯇꯝꯅ ꯂꯥꯛꯂꯦ꯫ ꯑꯁꯨꯝꯅ ꯂꯥꯛꯂꯒ ꯌꯦꯡꯕꯗꯗꯤ ꯀꯔꯤꯁꯨ ꯂꯩꯔꯝꯗꯦ꯫ ꯃꯗꯨꯗ ꯁꯨꯅꯤꯇꯥꯅ, "ꯀꯅꯥꯁꯨ ꯂꯩꯇ꯭ꯔꯤꯁꯤꯗꯤ꯫ ꯐꯔꯦ ꯐꯔꯦ, ꯏꯃꯥ ꯆꯥꯛ ꯂꯣꯏꯁꯤꯜꯂꯨꯈꯤꯒꯦ, ꯂꯥꯏꯔꯤꯛꯇꯣ ꯄꯥꯔꯣ꯫ ꯉꯁꯤꯗꯤ ꯅꯣꯏ ꯕꯕꯥꯁꯨ ꯑꯣꯟꯊꯣꯛꯅ ꯊꯦꯡꯈ꯭ꯔꯦ, ꯅꯣꯡ ꯇꯥꯕꯁꯤꯗ ꯂꯥꯛꯄ ꯇꯜꯂꯕ꯭ꯔꯥ ꯀꯩꯅꯣ ꯈꯪꯗꯦ"꯫ ꯑꯁꯨꯝꯅ ꯉꯥꯡ ꯉꯥꯡꯗꯨꯅ ꯆꯥꯛꯈꯨꯝꯂꯣꯝꯗ ꯆꯪꯈꯤ꯫ ꯃꯆꯟꯅꯨꯄꯤ ꯄꯤꯟꯀꯤ ꯑꯃꯗꯤ ꯃꯣꯟꯇꯤꯁꯨ ꯇꯤꯚꯤ ꯌꯦꯡꯕ ꯆꯪꯈ꯭ꯔꯦ꯫ ꯑꯗꯨꯕꯨ ꯌꯥꯝꯅ ꯉꯛꯄ ꯑꯃ ꯊꯦꯡꯅꯔꯤ꯫ ꯉꯁꯥꯏ ꯃꯈꯣꯏꯅ ꯊꯥꯔꯝꯕ ꯇꯤꯚꯤ ꯑꯗꯣ ꯃꯨꯊꯠꯂꯒ ꯂꯩꯔꯝꯂꯦ꯫ ꯃꯗꯨꯗ ꯄꯤꯟꯀꯤꯅ, "ꯏꯆꯦ, ꯇꯤꯚꯤꯁꯤꯕꯨ ꯑꯩꯈꯣꯏ ꯃꯨꯊꯠꯂꯝꯕ꯭ꯔꯅꯦ?" "ꯑꯁ, ꯀꯥꯏꯗꯩꯅꯣ, ꯃꯨꯊꯠꯂꯝꯗꯦꯗ꯫ ꯀꯣꯏꯂꯥꯎ ꯂꯥꯎꯅꯔꯛꯄꯗꯨꯗ ꯑꯗꯨꯝ ꯆꯦꯜꯂꯤꯗꯨꯗꯤ꯫ ꯑꯗꯨꯅꯤ, ꯑꯁ, ꯒ꯭ꯌꯥꯟꯒ ꯇꯥꯗ꯭ꯔꯦꯗ, ꯆꯥꯛꯂꯖꯥꯠꯂꯣ ꯁꯤꯕꯣ?" ꯑꯁꯤ ꯍꯥꯏꯗꯨꯅ ꯇꯤꯚꯤꯗꯣ ꯑꯃꯨꯛ ꯑꯣꯟ ꯇꯧꯏ, ꯑꯗꯨꯒ ꯑꯃꯨꯛ ꯌꯦꯡꯈ꯭ꯔꯦ꯫ ꯁꯣꯝꯗ ꯅꯤꯂꯃꯅꯤꯁꯨ ꯅꯣꯡ ꯈꯔ ꯄꯥꯊꯔꯛꯄꯗꯒꯤ ꯃꯌꯨꯝꯗ ꯍꯜꯂꯛꯂꯦ꯫ ꯅꯤꯂꯃꯅꯤꯅ ꯅꯣꯡ ꯍꯥꯡꯕ ꯉꯥꯏꯔꯤꯕꯁꯦ ꯆꯨꯝꯅ ꯂꯦꯞꯂꯒ ꯉꯥꯏꯕ ꯅꯠꯇꯦ꯫ ꯌꯨꯝꯂꯛꯇ ꯂꯩꯕ ꯚꯦꯟꯗꯔ ꯑꯃꯗ ꯐꯝꯂꯒ ꯌꯨ ꯊꯛꯂꯒ ꯉꯥꯏꯔꯤꯕꯅꯤ꯫ ꯑꯁꯨꯝꯅ ꯅꯤꯂꯃꯅꯤꯗꯨ ꯌꯨ ꯉꯥꯎꯔꯒ ꯌꯨꯝꯗ ꯍꯜꯂꯛꯄꯗ ꯃꯥꯒꯤ ꯌꯨꯝꯒꯤ ꯊꯣꯡꯒꯥꯟꯗꯒꯤ ꯀꯅꯥꯒꯨꯝꯕ ꯃꯤꯑꯣꯏ ꯈꯔ ꯊꯣꯔꯛꯂꯒ ꯄꯔꯞ ꯄꯔꯞ ꯆꯠꯈꯤꯕꯗꯨ ꯎꯈꯤ꯫ ꯃꯗꯨꯗ ꯅꯤꯂꯃꯅꯤꯅ, "ꯑꯦ, ꯀꯔꯤꯅꯣꯅꯦ? ꯀꯅꯥꯅꯣꯅꯦ ꯑꯩꯈꯣꯏꯗꯒꯤ ꯊꯣꯛꯈ꯭ꯔꯤꯕꯁꯤꯕꯣ? ꯑꯩꯕꯨ ꯏꯕꯥꯏ ꯁꯨꯅꯤꯜꯗꯨꯕꯨ ꯂꯥꯛꯄ ꯖꯥꯠꯂꯅꯦ?" ꯑꯁꯨꯝꯅ ꯅꯤꯂꯃꯅꯤꯗꯨ ꯋꯥꯈꯜ ꯇꯧ ꯇꯧꯗꯨꯅ ꯑꯁꯨꯝ ꯂꯥꯛꯄꯅ ꯃꯥꯒꯤ ꯊꯣꯡꯒꯥꯟ ꯌꯧꯔꯛꯂꯦ꯫ ꯃꯇꯝ ꯑꯗꯨꯗ ꯀꯗꯣꯝꯗꯒꯤꯅꯣ ꯈꯪꯗꯦ, ꯌꯥꯝꯅ ꯅꯝꯊꯤꯕ ꯃꯤ ꯄꯣꯠꯂꯣꯏꯕꯒꯤ ꯃꯅꯝ ꯅꯝꯂꯛꯈꯤ꯫ ꯃꯗꯨꯗ ꯅꯤꯂꯃꯅꯤꯅ, "ꯀꯗꯥꯏꯗꯒꯤ ꯃꯅꯝꯅꯣꯅꯦ? ꯑꯁ!" ꯑꯁꯤ ꯍꯥꯏꯗꯨꯅ ꯃꯅꯥꯇꯣꯟ ꯃꯦꯜꯂꯒ ꯃꯌꯨꯝꯗ ꯆꯪꯂꯛꯏ꯫ ꯃꯌꯨꯝ ꯌꯧꯔꯒ ꯃꯥꯒꯤ ꯅꯨꯄꯤ ꯁꯨꯅꯤꯇꯥ ꯑꯃꯗꯤ ꯃꯆꯥꯁꯤꯡꯕꯨ ꯀꯧꯏ꯫ ꯃꯗꯨꯗ ꯄꯦꯟꯀꯤꯅ ꯇꯥꯔꯗꯨꯅ ꯊꯣꯡ ꯑꯗꯣ ꯍꯥꯡꯉꯤ꯫ ꯑꯁꯨꯝꯅ ꯄꯦꯟꯀꯤꯅ ꯆꯠꯈ꯭ꯔꯤꯉꯩ, ꯃꯣꯟꯇꯤꯅ ꯇꯤꯚꯤ ꯌꯦꯡꯉꯒ ꯂꯩꯔꯤꯉꯩ, ꯃꯥꯒꯤ ꯇꯨꯡꯗ ꯀꯅꯥꯒꯨꯝꯕ ꯑꯃ ꯆꯠꯈꯤꯕꯒꯤ ꯅꯨꯡꯁꯤꯠꯀꯤ ꯁꯥꯍꯨꯝ ꯐꯪꯈꯤ꯫ ꯃꯗꯨꯗ ꯃꯣꯟꯇꯤꯅ "ꯍꯣꯏ ꯏꯃꯥ" ꯍꯥꯏꯗꯨꯅ ꯇꯨꯡꯗ ꯈꯪꯍꯥꯏ ꯈꯪꯖꯤꯟ ꯑꯣꯏꯅ ꯌꯦꯡꯊꯣꯛꯏ꯫ ꯑꯗꯨꯕꯨ ꯀꯅꯥꯁꯨ ꯂꯩꯔꯝꯗꯦ꯫ ꯃꯁꯤꯗꯒꯤ ꯃꯥꯁꯨ ꯀꯤꯔꯛꯂꯗꯨꯅ "ꯄꯤꯟꯀꯤ, ꯄꯤꯟꯀꯤ" ꯍꯥꯏꯗꯨꯅ ꯀꯧ ꯀꯧꯗꯨꯅ ꯀꯥꯗꯨꯗꯒꯤ ꯊꯣꯔꯛꯂꯤ꯫ ꯃꯍꯥꯛꯅ ꯊꯣꯔꯛꯄꯗ ꯆꯥꯛꯁꯪꯗ ꯃꯥꯒꯤ ꯃꯄꯥ ꯅꯤꯂꯃꯅꯤ, ꯃꯃꯥ ꯁꯨꯅꯤꯇꯥ ꯑꯃꯗꯤ ꯃꯅꯥꯎꯅꯨꯄꯤ ꯄꯦꯟꯀꯤ, ꯃꯈꯣꯏ ꯑꯍꯨꯝ ꯂꯩꯔꯝꯃꯤ꯫ ꯃꯗꯨꯗ ꯄꯦꯟꯀꯤꯅ, "ꯏꯆꯦ, ꯀꯩꯗꯧꯔꯒꯦ? ꯑꯗꯨ ꯀꯟꯅ ꯀꯧ ꯀꯧꯗꯨꯅ ꯂꯥꯛꯏꯗꯨꯕꯣ?" ꯃꯗꯨꯗ ꯃꯣꯟꯇꯤꯅ, "ꯀꯩꯁꯨ ꯇꯧꯗꯦꯗ, ꯕꯕꯥꯅ ꯀꯔꯤ ꯀꯔꯤ ꯂꯩꯔꯛꯀꯦꯅ ꯌꯦꯡꯕ ꯂꯥꯛꯏꯅꯦ꯫" ꯋꯥꯗꯨ ꯇꯥꯕꯗ ꯅꯤꯂꯃꯅꯤꯅ, "ꯑꯦ, ꯌꯥꯝ ꯂꯩꯔꯛꯑꯕꯅꯤ ꯍꯩ꯫ ꯑꯁꯦ, ꯑꯁꯦ, ꯌꯦꯟ ꯊꯣꯡꯕꯒ ꯂꯩꯔꯛꯂꯕꯅꯤ꯫ ꯑꯩꯅ ꯅꯣꯡ ꯍꯥꯡꯕ ꯉꯥꯏꯕ ꯑꯣꯏꯅ ꯑꯁꯨꯝ ꯐꯝꯃꯤꯉꯩꯗ ꯑꯩꯒꯤ ꯃꯇꯥꯎ ꯕꯤꯃꯣꯜꯗꯣ ꯀꯣꯛ ꯍꯦꯛ ꯊꯦꯡꯅꯔꯦ꯫ ꯑꯗ ꯑꯩꯅ 'ꯕꯤꯃꯣꯜ' ꯍꯥꯏꯗꯨꯅ ꯀꯧꯔꯨꯕꯗ ꯃꯥꯅ 'ꯑꯦ, ꯏꯇꯥꯎ, ꯎꯗ ꯀꯨꯏꯔꯦꯗ, ꯉꯥꯏꯍꯥꯛ ꯐꯝꯃꯨꯁꯤ' ꯍꯥꯏꯗꯅ ꯄꯦꯛ ꯑꯃ ꯑꯅꯤ ꯆꯤꯡꯉꯨꯕꯅꯤ꯫ ꯃꯥꯅ ꯂꯩꯕꯤꯔꯛꯄꯅꯤꯁꯦ꯫" ꯅꯤꯂꯃꯅꯤꯒꯤ ꯋꯥꯗꯨ ꯇꯥꯕꯗ ꯁꯨꯅꯤꯇꯥꯅ, "ꯇꯥ ꯕꯤꯃꯣꯜꯗꯤ ꯁꯦꯟꯒ ꯌꯥꯝꯅ ꯄꯥꯏꯈ꯭ꯔ ꯃꯥꯜꯂꯦ꯫ ꯃꯄꯥꯟ ꯂꯝꯗꯒ ꯃꯆꯥ ꯃꯍꯩ ꯇꯝꯕ ꯊꯥꯏ ꯍꯥꯏ꯫" ꯃꯗꯨꯗ ꯅꯤꯂꯃꯅꯤꯅ, "ꯊꯥꯕꯅꯤ꯫ ꯑꯩꯈꯣꯏꯁꯨ ꯑꯩꯈꯣꯏ ꯕꯦꯀꯤꯁꯤ 10ꯁꯤ ꯍꯦꯛ ꯂꯣꯏꯕꯒ ꯊꯥꯗꯧꯔꯤꯕꯅꯤꯅꯦ꯫" ꯋꯥꯗꯨ ꯇꯥꯕꯗ ꯁꯨꯅꯤꯇꯥꯅ, "ꯑꯣ, ꯍꯣꯏ, ꯍꯣꯏ꯫ ꯏꯕꯦꯝꯃ, ꯅꯣꯏ ꯇꯥꯆꯧꯗꯣ ꯆꯥꯛ ꯆꯥꯅꯅꯕ ꯀꯧꯔꯨꯔꯣ꯫ ꯆꯠꯂꯣ, ꯆꯠꯂꯣ꯫" ꯃꯗꯨꯗ ꯃꯣꯟꯇꯤꯅ ꯄꯦꯟꯀꯤꯗ "ꯂꯥꯛꯑꯣ, ꯇꯥꯆꯧ ꯀꯧꯔꯨꯁꯤ" ꯍꯥꯏꯗꯨꯅ ꯃꯈꯣꯏ ꯑꯅꯤ ꯆꯠꯈ꯭ꯔꯦ꯫ ꯑꯁꯨꯝꯅ ꯄꯦꯟꯀꯤ ꯑꯃꯗꯤ ꯃꯣꯟꯇꯤꯅ ꯍꯦꯛ ꯆꯠꯈꯤꯕꯒ ꯅꯤꯂꯃꯅꯤꯅ ꯑꯣꯟꯁꯤꯜꯂꯒ, "ꯍꯥꯏ, ꯃꯃꯥ, ꯉꯁꯤ ꯅꯨꯡꯗꯥꯡ ꯍꯧꯖꯤꯛ ꯑꯩꯈꯣꯏꯗ ꯀꯅꯥ ꯂꯥꯛꯑꯝꯒꯦꯅꯦ? ꯑꯩꯈꯣꯏ ꯊꯣꯡꯒꯥꯟꯗ ꯃꯤ ꯑꯅꯤ ꯑꯍꯨꯝ ꯊꯣꯛꯂꯛꯏꯅꯦ꯫" ꯋꯥꯗꯨ ꯇꯥꯕꯗ ꯁꯨꯅꯤꯇꯥꯅ, "ꯏꯁ, ꯀꯩ ꯋꯥꯅꯣꯗ, ꯇꯨꯒ ꯆꯨꯡꯉꯤ꯫ ꯀꯅꯥꯝꯇꯁꯨ ꯂꯥꯛꯑꯝꯗꯦ꯫ ꯑꯗꯨꯒꯅꯦ, ꯅꯆꯥꯅꯨꯄꯥ ꯕꯤꯀꯤꯁꯦ ꯉꯁꯥꯏꯗꯒꯤꯅꯤ ꯃꯥꯒꯤ ꯐꯃꯨꯡꯗ ꯃꯤ ꯐꯝꯃꯤ, ꯗꯨꯡ ꯗꯨꯡ ꯆꯠꯂꯦ ꯍꯥꯏꯗꯨꯅ ꯇꯧꯔꯤꯁꯦ꯫ ꯃꯥꯏꯕ ꯑꯃ ꯑꯃꯨꯛꯀ ꯇꯥꯟꯅꯁꯦ꯫ ꯂꯥꯏ ꯐꯠꯇꯕ ꯂꯩꯔꯖꯥꯠꯂ ꯀꯩꯅꯣ ꯈꯪꯗꯦꯕ꯫" "ꯑꯦꯔꯥ ꯃꯃꯥ, ꯅꯪꯁꯨ ꯄꯥꯈꯟꯗ ꯈꯟꯖꯤꯜꯂꯦ꯫ ꯍꯧꯖꯤꯛꯀꯤ ꯃꯇꯝꯁꯤꯗꯕꯨ ꯂꯥꯏ ꯇꯤꯟ ꯚꯨꯠ ꯀꯥꯏꯅ꯫ ꯁꯦ ꯁꯦ, ꯆꯥꯛ ꯊꯤꯔꯛꯑꯣ꯫ ꯀꯗꯥꯏ, ꯇꯦꯡꯀꯣꯠ ꯑꯃ ꯄꯤꯔꯛꯎ꯫ ꯏꯟꯖꯥꯡꯁꯦ ꯍꯩꯗꯣꯛꯀꯦ꯫ ꯕꯤꯃꯣꯜꯅ ꯌꯥꯝꯅ ꯅꯨꯡꯁꯤꯅ ꯅꯆꯥꯁꯤꯡꯒ ꯆꯥꯃꯤꯟꯅꯧꯆꯣ ꯍꯥꯏꯗꯅ ꯄꯤꯔꯛꯂꯤꯕꯅꯤꯅꯦ꯫" ꯃꯗꯨꯗ ꯁꯨꯅꯤꯇꯥꯅ ꯇꯦꯡꯀꯣꯠ ꯄꯤꯅ ꯄꯤꯅ, "ꯍꯣ, ꯑꯩꯗꯤꯅꯦ, ꯇꯤꯟꯈꯦꯠ ꯂꯥꯏꯈꯦꯠꯄꯁꯤ ꯐꯠꯇꯦ ꯍꯥꯏꯖꯔꯤꯕꯁꯤꯅꯤ꯫ ꯀꯔꯤꯅꯣ ꯀꯔꯤꯅꯣ ꯇꯧꯗꯅ ꯌꯦꯡꯊꯣꯛꯍꯧꯕꯅ ꯐꯅꯤꯀꯣ꯫ ꯂꯥꯏ ꯂꯩꯇꯦ ꯀꯥꯏꯅꯗꯤ ꯍꯥꯏꯕꯤꯅꯨ꯫ ꯂꯥꯏ ꯂꯩꯔꯝꯗ꯭ꯔꯗꯤ ꯃꯥꯂꯦꯝꯁꯤꯁꯨ ꯂꯩꯔꯝꯃꯣꯏꯀꯣ꯫" "ꯍꯣꯏ, ꯍꯣꯏ, ꯌꯥꯔꯦ, ꯌꯥꯔꯦ꯫ ꯃꯥꯏꯕꯤꯅ ꯉꯥꯡꯕ ꯌꯥꯝꯅ ꯃꯥꯜꯂꯦ ꯅꯪꯒꯤꯗꯣ꯫ ꯃꯁꯤꯗꯤ꯫" ꯑꯁꯨꯝꯅ ꯍꯥꯏꯅꯔꯤꯉꯩ ꯕꯤꯀꯤ ꯑꯃꯗꯤ ꯄꯤꯟꯀꯤ, ꯃꯣꯟꯇꯤ ꯃꯈꯣꯏ ꯑꯍꯨꯝꯁꯨ ꯂꯥꯛꯂꯦ꯫ ꯃꯁꯤꯗꯒꯤ ꯃꯈꯣꯏ ꯆꯥꯛ ꯆꯥꯊꯣꯛꯂꯒ ꯃꯥꯒꯤ ꯃꯥꯒꯤ ꯀꯥꯗ ꯇꯨꯝꯕ ꯆꯪꯅꯈ꯭ꯔꯦ꯫ ꯅꯨꯃꯤꯠꯇꯨ ꯅꯣꯡ ꯐꯖꯅ ꯇꯥꯈꯤ, ꯑꯗꯨꯅ ꯃꯈꯣꯏꯁꯤꯡ ꯑꯗꯨꯁꯨ ꯌꯥꯝꯅ ꯅꯨꯡꯉꯥꯏꯅ ꯇꯨꯝꯅꯈꯤ꯫ ꯑꯁꯨꯝꯅ ꯑꯍꯤꯡ ꯑꯗꯨꯝ ꯍꯧꯈ꯭ꯔꯦ꯫ ꯃꯊꯪꯒꯤ ꯅꯣꯡꯉꯥꯜꯂꯦ꯫ ꯅꯤꯂꯃꯅꯤꯗꯤ ꯑꯌꯨꯛꯀꯤ ꯗ꯭ꯌꯨꯇꯤ ꯂꯩ ꯍꯥꯏꯗꯨꯅ ꯄꯨꯡ 7 ꯇꯥꯔꯛꯄ ꯑꯗꯨꯋꯥꯏꯗ ꯆꯠꯈ꯭ꯔꯦ꯫ ꯕꯤꯀꯤ ꯑꯃꯗꯤ ꯄꯤꯟꯀꯤ, ꯃꯣꯟꯇꯤꯁꯨ ꯁ꯭ꯀꯨꯜ ꯇꯥꯏꯃꯤꯡ ꯌꯧꯔꯛꯇꯨꯅ ꯁ꯭ꯀꯨꯜ ꯆꯠꯈ꯭ꯔꯦ꯫ ꯍꯧꯖꯤꯛ ꯌꯨꯝ ꯑꯗꯨꯗ ꯁꯨꯅꯤꯇꯥ ꯃꯇꯣꯝꯇ ꯂꯩꯔꯤ꯫ ꯑꯁꯨꯝꯅ ꯁꯨꯅꯤꯇꯥꯅ ꯑꯌꯨꯛꯀꯤ ꯄꯨꯡ 10 ꯇꯥꯔꯛꯄꯗ ꯆꯥꯛ ꯊꯣꯡꯂꯤꯉꯩ ꯕꯤꯀꯤꯒꯤ ꯀꯥꯗ ꯄꯣꯠ ꯆꯩ ꯃꯈꯥꯗ ꯊꯥꯗꯕ ꯑꯃꯗꯤ ꯕꯤꯀꯤꯒꯤ ꯀꯥꯒꯤ ꯊꯣꯡ ꯑꯗꯣ ꯍꯥꯡꯗꯣꯛ ꯍꯥꯡꯖꯤꯟ ꯇꯧꯕꯒꯤ ꯃꯈꯣꯜ ꯇꯥꯔꯛꯏ꯫ ꯃꯗꯨꯗ ꯁꯨꯅꯤꯇꯥꯅ, "ꯀꯔꯤꯅꯣꯅꯦ? ꯅꯨꯡꯁꯤꯠ ꯁꯤꯠꯄꯁꯨ ꯅꯠꯇꯦ, ꯀꯥꯒꯤ ꯊꯣꯡ ꯑꯁꯤꯕꯨ ꯀꯃꯥꯏꯅ ꯇꯧꯔꯤꯖꯥꯠꯅꯣ?" ꯑꯁꯤ ꯈꯟꯗꯨꯅ ꯕꯤꯀꯤꯒꯤ ꯀꯥ ꯇꯝꯅ ꯄꯔꯞ ꯄꯔꯞ ꯂꯥꯛꯂꯤ꯫ ꯃꯍꯥꯛꯅ ꯀꯥ ꯑꯗꯨ ꯌꯧꯔꯛꯄꯗ ꯀꯥꯒꯤ ꯊꯣꯡ ꯑꯗꯣ ꯍꯥꯡꯂꯒ ꯂꯩꯔꯝꯃꯤ꯫ ꯃꯗꯨꯗ ꯁꯨꯅꯤꯇꯥꯅ ꯀꯥ ꯑꯗꯨꯗ ꯆꯪꯁꯤꯜꯂꯒ ꯀꯔꯤ ꯀꯔꯤ ꯇꯧꯔꯕꯖꯥꯠꯅꯣ ꯍꯥꯏꯗꯨꯅ ꯌꯦꯡꯕꯗ, ꯃꯆꯥꯅꯨꯄꯥ ꯕꯤꯀꯤꯒꯤ ꯕꯣꯏ ꯑꯃꯗꯤ ꯂꯥꯏꯔꯤꯛ ꯈꯔ ꯂꯩꯃꯥꯏꯗ ꯇꯥꯔꯒ ꯂꯩꯔꯝꯈꯤ꯫ ꯃꯗꯨ ꯕꯤꯀꯤꯅ ꯊꯥꯗꯔꯝꯂꯤꯕ꯭ꯔꯥ ꯅꯠꯇ꯭ꯔꯒ ꯀꯅꯥꯅ ꯊꯥꯗꯔꯤꯕꯅꯣ ꯍꯥꯏꯕ ꯈꯪꯗ꯭ꯔꯦ꯫ ꯃꯁꯤꯗꯒꯤ ꯁꯨꯅꯤꯇꯥꯅ ꯆꯥꯏꯔꯤꯕꯁꯤꯡ ꯑꯗꯨ ꯂꯣꯏꯁꯤꯜꯂꯒ ꯂꯥꯏꯔꯤꯛ ꯐꯥꯟ ꯑꯗꯨꯗ ꯊꯝꯕꯒ ꯀꯥ ꯑꯗꯨꯒꯤ ꯊꯣꯡ ꯑꯗꯣ ꯃꯁꯥ ꯃꯇꯣꯝꯇ ꯒꯝ ꯂꯥꯎꯅ ꯊꯤꯡꯖꯤꯟꯈꯤ꯫ ꯃꯗꯨꯗ ꯁꯨꯅꯤꯇꯥꯗꯣ ꯈꯪꯄ꯭ꯔꯦꯛ ꯈꯪꯗꯨꯅ ꯀꯣꯏꯂꯥꯎ ꯂꯥꯎꯈꯤ, ꯑꯗꯨꯒ ꯊꯣꯡ ꯑꯗꯨꯕꯨ ꯍꯥꯡꯅꯅꯕ ꯌꯥꯝꯅ ꯀꯟꯅ ꯍꯣꯠꯅꯈꯤ꯫ ꯑꯗꯨꯕꯨ ꯊꯣꯡ ꯑꯗꯣ ꯑꯁꯣꯝ ꯋꯥꯡꯃꯗꯒꯤ ꯀꯅꯥꯒꯨꯝꯕ ꯑꯃꯅ ꯌꯥꯟꯗꯨꯅ ꯊꯝꯕꯒꯨꯝ ꯍꯥꯡꯕ ꯌꯥꯈꯤꯗꯦ꯫ ꯇꯧꯔꯤꯕ ꯃꯇꯧ ꯑꯗꯨꯗ ꯁꯨꯅꯤꯇꯥ ꯃꯁꯥ ꯑꯗꯣ ꯊꯛ ꯊꯛ ꯅꯤꯛꯇꯨꯅ ꯅꯤꯡꯁꯥ ꯁꯣꯔ ꯊꯕꯦꯠ ꯊꯕꯦꯠ ꯍꯣꯟꯗꯨꯅ ꯍꯨꯃꯥꯡ ꯑꯅꯞꯄꯤ ꯀꯥꯕ ꯃꯈꯩ ꯊꯣꯡ ꯑꯗꯣ ꯀꯟꯅ ꯆꯤꯡꯗꯨꯅ ꯍꯥꯡꯅꯅꯕ ꯍꯣꯠꯅꯖꯔꯤ꯫ ꯑꯗꯨꯕꯨ ꯃꯍꯥꯛ ꯍꯧꯖꯤꯛꯇꯤ ꯀꯤꯃꯟꯈꯤꯕꯅ ꯃꯁꯥ ꯑꯗꯨꯁꯨ ꯏꯁꯣꯟ ꯁꯣꯟꯊꯈ꯭ꯔꯦ꯫ ꯃꯈꯨꯠ ꯑꯗꯨꯁꯨ ꯊꯛ ꯊꯛ ꯅꯤꯛꯂꯦ꯫ ꯁꯨꯅꯤꯇꯥ ꯀꯞꯇꯨꯅ, "ꯀꯅꯥ ꯀꯅꯥ ꯂꯩꯒꯦ? ꯊꯣꯡꯁꯦ ꯑꯃꯨꯛꯇ ꯍꯥꯡꯉꯨ" ꯍꯥꯏꯗꯨꯅ ꯀꯟꯅ ꯂꯥꯎꯔꯤ꯫ ꯑꯁꯨꯝꯅ ꯇꯧꯔꯤꯉꯩꯗ ꯊꯣꯡꯒꯤ ꯑꯁꯣꯝ ꯋꯥꯡꯃꯗ ꯀꯅꯥꯒꯨꯝꯕ ꯈꯔ ꯃꯨꯔꯨꯝ ꯃꯨꯔꯨꯝ ꯁꯣꯟꯕꯒꯤ ꯃꯈꯣꯜ ꯇꯥꯈꯤ, ꯑꯗꯨꯒ ꯗꯨꯡ ꯗꯨꯡ ꯆꯠꯈꯤꯕꯒꯤ ꯃꯈꯣꯜꯁꯨ ꯇꯥꯈꯤ꯫ ꯃꯈꯣꯜꯗꯣ ꯍꯦꯛ ꯇꯥꯕꯒ ꯊꯣꯡ ꯑꯗꯣ ꯈꯪꯍꯥꯡ ꯍꯥꯡꯗꯣꯔꯛꯏ꯫ ꯃꯗꯨꯗ ꯁꯨꯅꯤꯇꯥꯗꯣ ꯂꯣꯡꯈꯥꯛ ꯂꯥꯎꯅ ꯇꯨꯈꯤ꯫ ꯃꯁꯤꯗꯒꯤ ꯃꯍꯥꯛ ꯃꯀ꯭ꯂꯥꯛ ꯑꯗꯨ ꯅꯤꯛꯃꯟꯈꯤꯕꯅ ꯂꯦꯞꯈꯠꯂꯒ ꯆꯠꯄ ꯐꯥꯎꯕ ꯉꯝꯗꯗꯨꯅ ꯁꯟ ꯁꯥꯔꯒ ꯄꯔꯞ ꯄꯔꯞ ꯀꯥ ꯑꯗꯨꯗꯒꯤ ꯊꯣꯔꯛꯏ꯫ ꯑꯗꯨꯒ ꯃꯍꯥꯛ ꯃꯄꯥꯟꯗ ꯄꯔꯞ ꯄꯔꯞ ꯊꯣꯔꯛꯂꯒ ꯃꯥꯡꯒꯣꯜꯗ ꯃꯈꯣꯡ ꯌꯥꯟꯊꯔꯒ ꯅꯤꯡꯁꯥ ꯐꯨꯏꯅ ꯍꯣꯟꯗꯨꯅ ꯐꯝꯂꯒ ꯏꯃꯨꯡ ꯑꯗꯨꯗ ꯑꯣꯟꯁꯤꯜꯂꯒ ꯌꯦꯡꯂꯒ ꯂꯩ꯫ ꯃꯇꯝ ꯑꯗꯨꯗ ꯅꯤꯂꯃꯅꯤꯁꯨ ꯊꯕꯛ ꯍꯜꯂꯛꯂꯤ꯫ ꯃꯥꯅ ꯊꯕꯛ ꯍꯜꯂꯛꯄꯗ ꯃꯥꯒꯤ ꯅꯨꯄꯤ ꯁꯨꯅꯤꯇꯥꯅ ꯃꯁꯝ ꯃꯅꯥ ꯏꯆꯣꯏ ꯆꯣꯏꯅ ꯃꯐꯤ ꯃꯔꯣꯟ ꯃꯑꯣꯡ ꯆꯥꯗꯅ ꯂꯩꯔꯝꯕ ꯑꯗꯨꯗ ꯅꯤꯂꯃꯅꯤꯅ ꯏꯄꯥ ꯄꯥꯈꯠꯅ ꯆꯦꯟꯁꯤꯜꯂꯤ꯫ ꯑꯗꯨꯒ, "ꯍꯥꯏ, ꯀꯩꯗꯧꯔꯦ? ꯍꯥ? ꯀꯩꯗꯧꯔꯒꯦꯕ ꯅꯪꯕꯨ?" ꯅꯤꯂꯃꯅꯤꯒꯤ ꯑꯗꯨꯝꯅ ꯍꯪꯂꯛꯄ ꯑꯗꯨꯗ ꯁꯨꯅꯤꯇꯥꯗꯣ ꯅꯤꯂꯃꯅꯤꯗ ꯃꯨꯟꯅ ꯌꯦꯡꯂꯒ ꯀꯞꯂꯛꯂꯦ꯫ ꯑꯗꯨꯒ ꯃꯥꯅ ꯍꯧꯖꯤꯛ ꯊꯦꯡꯅꯈꯤꯕꯁꯤꯡꯗꯣ ꯇꯝꯃꯤ꯫ ꯃꯗꯨꯗ ꯅꯤꯂꯃꯅꯤꯅ, "ꯑꯁꯦꯡꯕ꯭ꯔꯅꯦ ꯃꯃꯥ, ꯅꯪꯅ ꯍꯥꯏꯔꯤꯕꯁꯤꯕꯣ?" ꯑꯁꯤ ꯍꯥꯏꯗꯨꯅ ꯍꯪꯉꯤ꯫ ꯃꯗꯨꯗ ꯁꯨꯅꯤꯇꯥꯅ "ꯃꯥꯅꯦ" ꯍꯥꯏꯗꯨꯅ ꯀꯞꯇꯨꯅ ꯍꯥꯏꯔꯤ꯫ ꯃꯁꯤꯗꯒꯤ ꯅꯤꯂꯃꯅꯤꯁꯨ ꯆꯤꯡꯅꯕ ꯄꯣꯛꯇꯨꯅ, "ꯍꯣꯏ, ꯍꯣꯏ, ꯑꯩ ꯍꯌꯦꯡꯁꯦ ꯑꯃꯥꯏꯕ ꯑꯃ ꯌꯦꯡꯂꯨꯔꯒꯦ" ꯑꯁꯤ ꯍꯥꯏꯗꯨꯅ ꯁꯨꯅꯤꯇꯥꯕꯨ ꯊꯦꯝꯖꯤꯟꯕꯤꯔꯤ꯫ ꯑꯗꯨꯒ ꯏꯃꯨꯡꯗ ꯄꯨꯁꯤꯜꯂꯛꯏ꯫ ꯃꯁꯤꯗꯒꯤ ꯅꯤꯂꯃꯅꯤꯅ ꯆꯥꯛ ꯑꯗꯣ ꯃꯥꯅ ꯑꯣꯏꯅ ꯊꯣꯡꯂꯦ꯫ ꯁꯣꯝꯗ ꯁꯨꯅꯤꯇꯥꯗꯤ ꯃꯥꯅ ꯊꯦꯡꯅꯈꯤꯕꯁꯤꯡ ꯑꯗꯣ ꯍꯟꯖꯤꯟ ꯍꯟꯖꯤꯟ ꯋꯥꯔꯤ ꯂꯤꯗꯨꯅ ꯂꯩꯔꯤ꯫ ꯇꯁꯦꯡꯅ ꯃꯍꯥꯛ ꯋꯥꯈꯜ ꯑꯃ ꯇꯧꯈ꯭ꯔꯦ꯫ ꯃꯗꯨꯗ ꯅꯤꯂꯃꯅꯤꯅ, "ꯍꯥꯏ, ꯃꯃꯥ ꯅꯪꯕꯨ ꯑꯩ ꯈꯪꯉꯤ ꯌꯥꯔꯦꯅꯦ꯫ ꯍꯌꯦꯡ ꯑꯃꯥꯏꯕ ꯑꯃ ꯀꯧꯔꯨꯔꯒꯦ ꯍꯥꯏꯔꯦꯗꯅ꯫ ꯑꯁꯦ ꯁꯦ, ꯉꯥꯏꯍꯥꯛꯀ ꯇꯨꯃꯤꯟꯅ ꯂꯩꯌꯨ"꯫ ꯑꯁꯤ ꯍꯥꯏꯗꯨꯅ ꯊꯦꯝꯖꯤꯟꯕꯤꯔꯤ꯫ ꯃꯁꯤꯒꯤ ꯃꯇꯨꯡ ꯅꯨꯃꯤꯠ ꯑꯗꯨꯒꯤ ꯅꯨꯃꯤꯗꯥꯡ ꯋꯥꯏꯔꯝꯗ ꯅꯤꯂꯃꯅꯤꯅ ꯊꯧꯕꯥꯜꯗ ꯆꯠꯇꯨꯅ ꯊꯧꯕꯥꯜ ꯀꯩꯊꯦꯜꯗꯒꯤ ꯈꯣꯏꯖꯨ ꯂꯩꯈꯥꯝ ꯂꯩꯔꯒ ꯃꯥꯒꯤ ꯌꯨꯝꯒꯤ ꯑꯀꯣꯏꯕꯗ ꯑꯣꯛꯊꯣꯛꯏ꯫ ꯑꯁꯨꯝꯅ ꯇꯧꯕꯗꯒꯤ ꯁꯨꯅꯤꯇꯥꯗꯣ ꯋꯥꯈꯜ ꯈꯔ ꯂꯥꯛꯄꯗꯧꯅ ꯇꯧꯏ꯫ ꯃꯁꯤꯗꯒꯤ ꯕꯤꯀꯤ ꯑꯃꯗꯤ ꯄꯤꯟꯀꯤ, ꯃꯣꯟꯇꯤ ꯃꯈꯣꯏꯁꯨ ꯊꯣꯛꯈꯤꯕ ꯊꯧꯗꯣꯛ ꯑꯗꯨꯒꯤ ꯃꯇꯥꯡꯗ ꯈꯪꯕꯗꯒꯤ ꯃꯈꯣꯏꯁꯨ ꯀꯤꯕꯅ ꯂꯣꯏꯔꯦ꯫ ꯑꯗꯨꯅ ꯅꯥꯏꯇꯣꯝ ꯌꯨꯝ ꯑꯗꯨꯗ ꯂꯩꯕ ꯀꯤꯅꯔꯦ꯫ ꯁꯣꯝꯗ ꯁꯨꯅꯤꯇꯥꯗꯤ ꯏꯊꯥ ꯊꯥꯖꯗꯅ ꯂꯥꯏꯍꯧ ꯍꯧꯖꯤꯜꯂꯛꯈꯤ ꯑꯃꯗꯤ ꯃꯃꯤꯠꯇꯤ ꯄꯥꯡꯗꯅ ꯆꯣꯏꯔꯣꯟ ꯂꯣꯟꯕ ꯍꯧꯔꯛꯂꯦ꯫ ꯃꯥꯅ ꯍꯥꯏꯕꯗ, ꯌꯨꯝꯁꯤꯒꯤ ꯑꯀꯣꯏꯕꯗ ꯂꯩꯔꯤꯕ ꯂꯥꯏꯁꯦ ꯑꯆꯝꯕ ꯂꯥꯏ ꯅꯠꯇꯦ꯫ ꯃꯍꯥꯛꯅ ꯅꯈꯣꯏ ꯂꯣꯏꯅꯃꯛꯀꯤ ꯏ ꯊꯛꯀꯅꯤ ꯍꯥꯏꯔꯤ꯫ ꯅꯈꯣꯏ ꯀꯤꯗ꯭ꯔꯣ? ꯑꯁꯤꯅꯆꯤꯡꯕ ꯋꯥꯍꯩ ꯀꯌꯥ ꯍꯥꯏꯗꯨꯅ ꯆꯣꯏꯔꯣꯟ ꯄꯥꯔꯣꯟ ꯂꯣꯟꯕ ꯍꯧꯔꯛꯏ꯫ ꯃꯔꯝ ꯑꯁꯤꯅ ꯕꯤꯀꯤꯅ ꯃꯃꯥ ꯁꯨꯅꯤꯇꯥꯕꯨ ꯐꯝꯁꯤꯟꯅꯗꯨꯅ ꯂꯩꯔꯤ꯫ ꯑꯗꯨꯒ ꯅꯤꯂꯃꯅꯤꯅ ꯁꯨꯅꯤꯇꯥꯒꯤ ꯂꯥꯏꯍꯧ ꯑꯗꯨ ꯍꯟꯅꯅꯕ ꯐꯥꯔꯃꯥꯁꯤꯗꯒꯤ ꯍꯤꯗꯥꯛ ꯂꯩꯕ ꯆꯠꯈ꯭ꯔꯤ꯫ ꯁꯣꯝꯗꯅ ꯄꯤꯟꯀꯤ ꯑꯃꯗꯤ ꯃꯣꯟꯇꯤ ꯃꯈꯣꯏ ꯑꯅꯤꯅ ꯆꯥꯛ ꯊꯣꯡꯂꯤ꯫ ꯑꯉꯛꯄꯅꯤ ꯃꯤꯑꯣꯏꯕ ꯑꯩꯈꯣꯏꯒꯤ ꯄꯨꯟꯁꯤꯁꯦ꯫ ꯉꯔꯥꯡꯗ ꯃꯣꯃꯣꯟ ꯅꯣꯛꯂꯝꯕ ꯏꯃꯨꯡꯁꯦ ꯉꯁꯤꯗꯤ ꯅꯨꯡꯁꯨꯛ ꯅꯨꯡꯖꯥꯟꯅꯔꯤ꯫ ꯑꯁꯨꯝꯅ ꯃꯇꯝꯗꯨ ꯅꯨꯃꯤꯗꯥꯡꯒꯤ ꯄꯨꯡ 7 ꯍꯦꯜꯂꯛꯄꯗ ꯅꯤꯂꯃꯅꯤꯗꯨ ꯃꯥꯒꯤ ꯅꯨꯄꯤꯒꯤ ꯍꯤꯗꯥꯛ ꯄꯨꯗꯨꯅ ꯃꯌꯨꯝꯂꯣꯝꯗ ꯄꯔꯞ ꯄꯔꯞ ꯂꯥꯛꯏ꯫ ꯃꯇꯝ ꯑꯗꯨꯗ ꯉꯁꯤꯁꯨ ꯉꯔꯥꯡꯒꯤ ꯃꯇꯧꯒꯨꯝꯅ ꯃꯈꯣꯏ ꯃꯤꯑꯣꯏ ꯑꯅꯤ ꯑꯍꯨꯝ ꯃꯈꯣꯏꯒꯤ ꯊꯣꯡꯒꯥꯜꯗꯒꯤ ꯊꯣꯔꯛꯏ꯫ ꯃꯗꯨ ꯎꯕꯗ ꯅꯤꯂꯃꯅꯤꯅ ꯉꯁꯤꯗꯤ ꯃꯥꯅ ꯎꯔꯤꯕ ꯃꯤꯑꯣꯏꯁꯤꯡ ꯑꯗꯨꯒꯤ ꯈꯣꯡꯒꯨꯟ ꯂꯤꯔꯨꯒꯦ ꯈꯟꯗꯨꯅ ꯃꯇꯨꯡ ꯏꯟꯅꯔꯛꯂꯤ꯫ ꯑꯁꯨꯝꯅ ꯅꯤꯂꯃꯅꯤꯅ ꯃꯥꯒꯤ ꯊꯣꯡꯒꯥꯜꯗꯒꯤ ꯊꯣꯔꯛꯄ ꯃꯈꯣꯏ ꯑꯅꯤ ꯑꯍꯨꯝ ꯑꯗꯨꯒꯤ ꯈꯣꯡꯒꯨꯟ ꯂꯤꯗꯨꯅ ꯑꯁꯨꯝ ꯏꯟꯅꯔꯛꯄꯗ ꯁ꯭ꯋꯥꯏ ꯂꯥꯎꯕ ꯑꯃ ꯊꯦꯡꯅꯔꯦ꯫ ꯅꯤꯂꯃꯅꯤꯅ ꯀꯅꯥꯅꯣ ꯍꯥꯏꯗꯨꯅ ꯃꯇꯨꯡ ꯏꯟꯅꯔꯤꯕ ꯃꯥꯒꯤ ꯊꯣꯡꯒꯥꯜꯗꯒꯤ ꯊꯣꯔꯛꯄ ꯃꯈꯣꯏ ꯑꯅꯤ ꯑꯍꯨꯝ ꯑꯗꯨ ꯃꯥꯒꯤ ꯌꯨꯝꯗꯒꯤ ꯈꯔ ꯆꯠꯂꯒ ꯂꯩꯔꯤꯕ ꯃꯪ ꯑꯗꯨꯗ ꯆꯪꯈ꯭ꯔꯦ꯫ ꯑꯗꯨꯒ ꯇꯞꯅ ꯇꯞꯅ ꯃꯃꯤ ꯁꯥꯃꯤ ꯇꯧꯔꯒ ꯃꯥꯡꯈ꯭ꯔꯦ꯫ ꯃꯗꯨ ꯎꯕꯗ ꯅꯤꯂꯃꯅꯤ ꯁ꯭ꯋꯥꯏ ꯂꯥꯎꯏ꯫ ꯀꯔꯝꯕ ꯀꯥꯟꯗ ꯌꯧꯔꯛꯈꯤꯕꯅꯣ ꯈꯪꯗꯦ, ꯃꯍꯥꯛ ꯍꯣꯠꯇꯅ ꯆꯦꯜꯂꯛꯄꯗ ꯃꯥꯒꯤ ꯌꯨꯝꯒꯤ ꯊꯣꯡꯒꯥꯜ ꯑꯗꯣ ꯌꯧꯔꯝꯂꯦ꯫ ꯃꯁꯤꯗꯒꯤ ꯃꯍꯥꯛꯅ ꯃꯐꯝ ꯑꯗꯨꯋꯥꯏꯗ ꯀꯣꯏꯌꯦꯡ ꯌꯦꯡꯂꯝꯂꯒ ꯃꯥꯒꯤ ꯌꯨꯝꯗ ꯄꯔꯞ ꯄꯔꯞ ꯆꯪꯉꯛꯏ, ꯑꯗꯨꯒ ꯊꯣꯡ ꯍꯥꯡꯅꯅꯕ ꯍꯥꯏꯈꯤ꯫ ꯃꯁꯤꯗꯒꯤ ꯕꯤꯀꯤꯗꯨ ꯇꯥꯔꯗꯨꯅ ꯊꯣꯡ ꯍꯥꯡꯕ ꯊꯣꯔꯛꯇꯨꯅ ꯊꯣꯡ ꯑꯗꯣ ꯍꯥꯡꯉꯤ꯫ ꯃꯗꯨꯗ ꯕꯤꯀꯤꯅ, "ꯄꯥꯕꯨꯡ, ꯀꯩꯗꯧꯔꯒꯦ? ꯏꯄꯥ ꯄꯥꯈꯠꯂꯤꯕꯗꯨꯕꯣ?" ꯃꯗꯨꯗ ꯅꯤꯂꯃꯅꯤꯅ, "ꯍꯥ, ꯑꯩꯕꯣ? ꯑꯩ ꯀꯩꯁꯨ ꯇꯧꯗꯦꯗ, ꯂꯥꯛꯑꯣ, ꯂꯥꯛꯑꯣ, ꯆꯪꯉꯁꯤ꯫" ꯑꯁꯤ ꯍꯥꯏꯗꯨꯅ ꯃꯈꯣꯏ ꯏꯃꯨꯡꯗ ꯆꯪꯂꯛꯂꯤ꯫ ꯃꯁꯤꯗꯒꯤ ꯅꯤꯂꯃꯅꯤ ꯑꯃꯗꯤ ꯕꯤꯀꯤ ꯁꯨꯅꯤꯇꯥꯒꯤ ꯃꯅꯥꯛꯇ ꯐꯝꯗꯨꯅ ꯅꯤꯂꯃꯅꯤꯅ ꯂꯩꯔꯛꯂꯤꯕ ꯍꯤꯗꯥꯛꯁꯤꯡ ꯑꯗꯨ ꯌꯦꯡꯃꯤꯟꯅꯔꯤ꯫ ꯁꯣꯝꯗꯅ ꯄꯤꯟꯀꯤ ꯑꯃꯗꯤ ꯃꯣꯟꯇꯤꯁꯨ ꯆꯥꯛ ꯂꯣꯏꯁꯤꯜꯂꯛꯂꯤ꯫ ꯃꯗꯨꯗ ꯄꯤꯟꯀꯤꯅ ꯀꯣꯝꯄꯥꯛ ꯑꯗꯨ ꯄꯥꯏꯗꯨꯅ ꯃꯅꯤꯡ ꯊꯣꯡꯗ ꯈꯨꯆꯨꯝ ꯍꯥꯏꯗꯣꯛꯄ ꯊꯣꯔꯛꯄꯗ, ꯃꯈꯣꯏꯒꯤ ꯃꯅꯤꯡꯒꯤ ꯁꯤꯇꯥꯕꯣꯟ ꯍꯧꯕ ꯁꯝꯕꯜ ꯅꯥꯔꯛ ꯑꯗꯨꯗ ꯃꯤ ꯑꯃ ꯁꯟ ꯁꯥꯔꯒ ꯆꯠꯄꯗꯧꯅ ꯃꯨꯔꯤ ꯃꯨꯔꯤ ꯂꯦꯡ ꯂꯦꯡ ꯆꯠꯄꯗꯨ ꯎꯈꯤ꯫ ꯃꯗꯨ ꯎꯕꯗ ꯄꯤꯟꯀꯤꯗꯣ "ꯍꯣꯏ ꯏꯃꯥ" ꯍꯥꯏꯗꯨꯅ ꯀꯣꯝꯄꯥꯛ ꯑꯗꯨ ꯂꯪꯊꯣꯛꯂꯝꯂꯒ ꯃꯆꯦ ꯃꯣꯟꯇꯤꯒꯤ ꯃꯅꯥꯛꯇ ꯆꯦꯟꯁꯤꯜꯂꯤ꯫ ꯃꯗꯨꯗ ꯃꯣꯟꯇꯤꯅ, "ꯀꯩꯗꯧꯔꯒꯦ? ꯍꯥ? ꯀꯔꯤ ꯂꯩꯔꯝꯃꯤꯅꯣ?" ꯍꯥꯏꯅ ꯍꯪꯉꯤ꯫ ꯃꯗꯨꯗ ꯄꯤꯟꯀꯤꯅ ꯃꯥꯅ ꯎꯈꯤꯕꯗꯣ ꯇꯝꯃꯤ꯫ ꯑꯁꯨꯝꯅ ꯃꯈꯣꯏ ꯑꯅꯤꯅ ꯌꯥ ꯌꯥ ꯂꯥꯡꯕ ꯑꯗꯨꯗ ꯕꯤꯀꯤ ꯑꯃꯗꯤ ꯃꯈꯣꯏꯒꯤ ꯃꯄꯥ ꯅꯤꯂꯃꯅꯤ ꯆꯥꯛꯁꯪꯗ ꯆꯦꯟꯁꯤꯜꯂꯛꯏ, ꯑꯗꯨꯒ "ꯀꯩꯗꯧꯅꯔꯦ?" ꯍꯥꯏꯗꯨꯅ ꯍꯪꯉꯤ꯫ ꯃꯗꯨꯗ ꯄꯤꯟꯀꯤꯅ ꯃꯥꯅ ꯎꯈꯤꯕꯗꯣ ꯇꯝꯂꯤ꯫ ꯄꯤꯟꯀꯤꯒꯤ ꯋꯥꯗꯨ ꯇꯥꯕꯗ ꯕꯤꯀꯤꯅ ꯃꯅꯤꯡ ꯊꯣꯡꯗ ꯄꯔꯞ ꯄꯔꯞ ꯊꯣꯛꯏ, ꯑꯗꯨꯒ ꯁꯤꯇꯥꯕꯣꯟ ꯍꯧꯔꯤꯕ ꯑꯗꯨꯗ ꯀꯣꯏꯌꯦꯡ ꯌꯦꯡꯉꯤ꯫ ꯑꯗꯨꯕꯨ ꯀꯅꯥꯁꯨ ꯂꯩꯔꯝꯗꯦ꯫ ꯃꯁꯤꯗꯒꯤ ꯕꯤꯀꯤꯅ ꯁꯤꯇꯥꯕꯣꯟ ꯃꯔꯤꯁꯤꯡꯗꯨ ꯍꯥꯏꯗꯣꯛ ꯍꯥꯏꯗꯣꯛꯇꯨꯅ ꯀꯔꯤ ꯀꯔꯤ ꯂꯩꯕꯅꯣ ꯍꯥꯏꯗꯨꯅ ꯌꯦꯡꯉꯤ꯫ ꯑꯗꯨꯕꯨ ꯀꯔꯤꯃꯠꯇꯗꯤ ꯂꯩꯔꯝꯗꯦ꯫ ꯑꯁꯨꯝꯅ ꯕꯤꯀꯤꯅ ꯌꯦꯡꯂꯤꯉꯩ ꯃꯇꯨꯡꯂꯣꯝꯗꯒꯤ ꯀꯅꯥꯒꯨꯝꯕ ꯑꯃ ꯗꯨꯡ ꯗꯨꯡ ꯆꯦꯟꯈꯤꯕꯒꯤ ꯃꯈꯣꯜ ꯇꯥꯈꯤ꯫ ꯃꯗꯨꯗ ꯕꯤꯀꯤꯅ ꯇꯨꯡꯗ ꯁꯠ ꯂꯩꯊꯣꯛꯂꯒ ꯌꯦꯡꯉꯤ, ꯑꯗꯨꯕꯨ ꯀꯅꯥ ꯑꯃꯠꯇꯗꯤ ꯆꯦꯟꯈꯤꯕ ꯎꯈꯤꯗꯦ꯫ ꯃꯁꯤꯗꯒꯤ ꯃꯍꯥꯛꯁꯨ ꯃꯁꯥꯗ ꯖꯤꯡ ꯂꯥꯎꯕ ꯑꯃ ꯐꯥꯎꯔꯛꯇꯨꯅ ꯇꯥꯗꯨꯅ ꯂꯩꯔꯤꯕ ꯀꯣꯝꯄꯥꯛ ꯑꯗꯨ ꯈꯨꯟꯒꯠꯂꯒ ꯆꯥꯛꯈꯨꯝꯗ ꯄꯔꯞ ꯄꯔꯞ ꯆꯪꯉꯛꯂꯤ꯫ ꯑꯗꯨꯒ ꯃꯅꯤꯡ ꯊꯣꯡ ꯑꯗꯨ ꯂꯣꯟꯁꯤꯜꯂꯤ꯫ ꯑꯗꯨꯒ ꯀꯅꯥꯃꯠꯇ ꯂꯩꯍꯧꯗꯦ ꯍꯥꯏꯗꯨꯅ ꯈꯨꯝꯃꯤ꯫ ꯃꯁꯤꯗꯒꯤ ꯅꯤꯂꯃꯅꯤꯅ, "ꯐꯔꯦ, ꯐꯔꯦ, ꯆꯥꯛꯇꯨ ꯂꯣꯏꯁꯤꯜꯂꯨ꯫" ꯑꯁꯤ ꯍꯥꯏꯔꯝꯂꯒ ꯁꯨꯅꯤꯇꯥꯒꯤ ꯃꯅꯥꯛꯇ ꯆꯠꯈ꯭ꯔꯦ꯫ ꯃꯁꯤꯗꯒꯤ ꯄꯤꯟꯀꯤ ꯑꯃꯗꯤ ꯃꯣꯟꯇꯤ ꯕꯤꯀꯤꯗ ꯄꯨꯟꯅ ꯂꯩꯃꯤꯟꯅꯁꯤ ꯍꯥꯏꯕꯗꯒꯤ ꯃꯈꯣꯏ ꯑꯍꯨꯝ ꯄꯨꯟꯅ ꯂꯩꯃꯤꯟꯅꯔꯤ꯫ ꯃꯁꯤꯗꯒꯤ ꯃꯈꯣꯏ ꯆꯥꯛ ꯂꯣꯏꯔꯗꯨꯅ ꯃꯈꯣꯏ ꯄꯨꯟꯅ ꯆꯥꯃꯤꯟꯅꯔꯤ꯫ ꯁꯨꯅꯤꯇꯥꯗꯤ ꯅꯨꯃꯤꯠ ꯑꯗꯨꯃ ꯆꯥꯗ꯭ꯔꯦ꯫ ꯃꯥꯅ ꯊꯣꯛꯄ ꯆꯣꯏꯔꯣꯟ ꯂꯣꯟꯗꯨꯅ ꯐꯃꯨꯡꯗ ꯑꯗꯨꯝ ꯂꯩꯔꯤ꯫ ꯑꯁꯨꯝꯅ ꯃꯈꯣꯏ ꯆꯥꯛꯆꯥ ꯇꯣꯛꯂꯒ ꯁꯨꯅꯤꯇꯥꯒꯤ ꯃꯅꯥꯛꯇ ꯐꯝꯂꯒ ꯁꯨꯅꯤꯇꯥꯗ ꯀꯩꯗꯧꯔꯒꯦ ꯍꯥꯏꯗꯨꯅ ꯏꯇꯠ ꯇꯠꯇꯅ ꯍꯪꯉꯤ꯫ ꯑꯗꯨꯕꯨ ꯁꯨꯅꯤꯇꯥꯗꯤ ꯃꯃꯤꯠꯇꯤ ꯄꯥꯡꯗꯕꯤꯗ ꯃꯨꯔꯨꯝ ꯃꯨꯔꯨꯝ ꯁꯣꯜꯂꯒ ꯑꯗꯨꯝ ꯂꯩ꯫ ꯑꯁꯨꯝꯅ ꯑꯁꯨꯝ ꯍꯧꯈꯤꯕꯅ ꯑꯍꯤꯡꯒꯤ ꯄꯨꯡ 1 ꯇꯥꯔꯛꯄꯗ ꯅꯤꯂꯃꯅꯤ ꯑꯃꯗꯤ ꯃꯥꯒꯤ ꯃꯆꯥꯁꯤꯡꯅ ꯇꯨꯝꯂꯤꯉꯩꯗ ꯌꯨꯝ ꯑꯗꯨꯒꯤ ꯆꯥꯛꯁꯪꯗ ꯀꯣꯜꯂꯤꯛ ꯂꯪꯕꯒꯤ ꯃꯈꯣꯜ ꯇꯥꯈꯤ ꯑꯃꯗꯤ ꯆꯐꯨ ꯎꯌꯥꯟꯁꯤꯡ ꯑꯗꯨꯒꯤ ꯃꯈꯨꯝꯗꯨ ꯑꯃꯨꯛ ꯍꯥꯡꯗꯣꯛ ꯑꯃꯨꯛ ꯈꯨꯝꯖꯤꯟ ꯇꯧꯕꯒꯤ ꯀꯞ ꯀꯞ ꯂꯥꯎꯕ ꯃꯈꯣꯜ ꯇꯥꯈꯤ꯫ ꯑꯗꯨꯕꯨ ꯃꯈꯣꯏ ꯀꯔꯤꯁꯨ ꯍꯥꯏꯅꯗꯅ ꯇꯨꯃꯤꯟ ꯇꯨꯃꯤꯟ ꯂꯩꯅꯔꯤ꯫ ꯑꯁꯨꯝꯅ ꯂꯩꯔꯝꯕꯗꯒꯤ ꯁꯨꯅꯤꯇꯥꯅ ꯂꯩꯔꯤꯕ ꯀꯥ ꯑꯗꯨꯒꯤ ꯊꯣꯡꯅꯥꯎꯗ ꯈꯣꯔꯣꯛ ꯈꯣꯔꯣꯛ ꯈꯣꯠꯂꯛꯈꯤ꯫ ꯃꯈꯣꯜ ꯑꯗꯨ ꯇꯥꯕꯗ ꯃꯈꯣꯏ ꯁ꯭ꯋꯥꯏ ꯂꯥꯎꯏ꯫ ꯃꯗꯨꯗ ꯅꯤꯂꯃꯅꯤꯅ, "ꯍꯥꯏ, ꯀꯅꯥꯅꯣ?" ꯍꯥꯏꯅ ꯍꯪꯉꯤ꯫ ꯃꯗꯨꯗ ꯈꯣꯠꯂꯝꯕ ꯑꯗꯣ ꯇꯨꯃꯤꯟꯅ ꯂꯩꯈ꯭ꯔꯦ꯫ ꯑꯗꯨꯕꯨ ꯅꯤꯂꯃꯅꯤꯅ ꯐꯛꯇ ꯐꯝꯂꯝꯕꯗꯒꯤ ꯐꯨꯛ ꯍꯧꯒꯠꯂꯒ ꯊꯣꯡꯅꯥꯎ ꯑꯗꯨ ꯐꯠ ꯍꯥꯡꯗꯣꯛꯂꯒ ꯀꯣꯏꯌꯦꯡ ꯌꯦꯡꯉꯤ꯫ ꯑꯗꯨꯕꯨ ꯀꯅꯥꯃꯠꯇꯗꯤ ꯂꯩꯔꯝꯗꯦ꯫ ꯃꯁꯤꯗꯒꯤ ꯑꯃꯨꯛ ꯊꯣꯡꯅꯥꯎ ꯑꯗꯨ ꯂꯣꯟꯁꯤꯜꯂꯒ ꯐꯛꯇ ꯐꯝꯂꯒ ꯂꯩ꯫ ꯑꯁꯨꯝꯅ ꯂꯩꯔꯝꯕꯗꯒꯤ ꯕꯤꯛꯀꯤꯗꯨ ꯑꯁꯨꯝ ꯎꯏꯔꯛꯇꯨꯅ ꯇꯨꯝꯊꯈ꯭ꯔꯦ꯫ ꯃꯍꯥꯛꯅ ꯍꯦꯛ ꯇꯨꯝꯊꯕꯒ ꯃꯍꯥꯛ ꯁ꯭ꯀꯨꯜ ꯍꯜꯂꯛꯂꯤꯅꯤ ꯍꯥꯏꯗꯨꯅ ꯇꯧꯏ꯫ ꯑꯁꯨꯝꯅ ꯃꯍꯥꯛꯅ ꯁ꯭ꯀꯨꯜ ꯍꯜꯂꯛꯄꯗ ꯃꯥꯒꯤ ꯀꯥꯗ ꯃꯃꯥꯗꯣ ꯊꯧꯔꯤ ꯌꯥꯜꯂꯒ ꯃꯌꯥꯗꯒꯤ ꯃꯇꯤꯟ ꯇꯥꯗꯨꯅ ꯃꯃꯤꯠ ꯉꯥꯡꯁꯪ ꯉꯥꯡꯅ ꯂꯩꯔꯝꯕꯗꯨ ꯎꯈꯤ꯫ ꯃꯗꯨ ꯎꯕꯗ ꯕꯤꯛꯀꯤ ꯃꯃꯥꯕꯨ ꯀꯧꯗꯨꯅ ꯀꯞꯂꯒ ꯆꯦꯟꯁꯤꯜꯂꯤ꯫ ꯑꯗꯨꯒ ꯃꯃꯥꯒꯤ ꯌꯥꯟꯗꯨꯅ ꯂꯩꯔꯤꯕ ꯃꯈꯣꯡ ꯑꯗꯣ ꯄꯥꯏꯈꯠꯇꯨꯅ ꯀꯞꯈꯤ꯫ ꯇꯥꯟꯖꯥ ꯑꯗꯨꯗ ꯕꯤꯛꯀꯤꯒꯤ ꯀꯥ ꯑꯗꯨꯒꯤ ꯊꯣꯡꯖꯤꯟꯗ ꯂꯦꯞꯂꯒ ꯃꯃꯥꯅ, "ꯕꯤꯛꯀꯤ, ꯀꯩꯗꯧꯔꯒꯦ?" ꯍꯥꯏꯅ ꯍꯪꯂꯛꯏ꯫ ꯃꯗꯨꯗ ꯕꯤꯛꯀꯤꯅ ꯃꯥꯅ ꯃꯈꯣꯡ ꯄꯥꯏꯈꯠꯂꯤꯕ ꯃꯃꯥ ꯑꯗꯨꯒꯤ ꯃꯃꯥꯏꯗ ꯌꯦꯡꯈꯠꯂꯛꯄꯗ ꯃꯃꯥ ꯑꯗꯨꯒꯤ ꯃꯃꯤꯠ ꯑꯗꯣ ꯉꯥꯡꯁꯪ ꯉꯥꯡꯅ ꯃꯉꯣꯟꯗ ꯌꯦꯡꯊꯔꯒ ꯂꯩꯔꯝꯂꯦ꯫ ꯃꯗꯨ ꯎꯕꯗ ꯕꯤꯛꯀꯤ ꯀꯟꯅ ꯂꯥꯎꯈꯤ꯫ ꯃꯍꯥꯛꯅ ꯑꯗꯨꯝꯅ ꯂꯥꯎꯕꯗꯨ ꯇꯥꯏꯕꯪ ꯐꯥꯎꯗꯨꯅ ꯂꯥꯎꯔꯛꯈꯤ꯫ ꯃꯥꯅ ꯑꯗꯨꯝꯅ ꯂꯥꯎꯔꯛꯄ ꯑꯗꯨꯗ ꯇꯨꯝꯂꯝꯕ ꯅꯤꯂꯃꯅꯤ ꯑꯃꯗꯤ ꯄꯤꯟꯀꯤ, ꯃꯣꯟꯇꯤ ꯃꯈꯣꯏ ꯂꯣꯏꯅꯃꯛ ꯕꯤꯛꯀꯤꯒꯤ ꯃꯅꯥꯛꯇ ꯆꯦꯟꯁꯤꯜꯂꯛꯂꯒ "ꯀꯩꯗꯧꯔꯦ, ꯀꯩꯗꯧꯔꯦ?" ꯍꯥꯏꯗꯨꯅ ꯍꯪꯉꯤ꯫ ꯃꯗꯨꯗ ꯕꯤꯛꯀꯤꯅ ꯃꯥꯒꯤ ꯃꯃꯪꯗ ꯎꯈꯤꯕ ꯑꯗꯣ ꯇꯝꯈꯤ꯫ ꯃꯗꯨꯗ ꯅꯤꯂꯃꯅꯤꯅ, "ꯍꯦꯔꯥ, ꯃꯪꯒꯤ ꯋꯥꯕꯨ, ꯃꯪ ꯍꯥꯏꯁꯤꯗꯤ ꯃꯪꯅꯤꯗꯅ" ꯑꯁꯤ ꯍꯥꯏꯗꯨꯅ ꯊꯦꯝꯖꯤꯟꯕꯤꯈꯤ꯫ ꯑꯗꯨꯒ ꯅꯤꯂꯃꯅꯤꯅ, "ꯅꯣꯡꯁꯤꯁꯨ ꯉꯁꯤꯗꯤ ꯁꯨꯡꯉꯥꯟ ꯍꯦꯛ ꯉꯥꯟꯗꯦꯗ" ꯍꯥꯏꯗꯨꯅ ꯇꯛꯁꯤ ꯁꯣꯟꯖꯔꯤ꯫ ꯑꯗꯨꯒ ꯄꯨꯡ ꯌꯦꯡꯉꯤ꯫ ꯃꯗꯨꯗ ꯄꯨꯡꯗꯣ ꯅꯣꯡꯉꯥꯜꯂꯝꯗꯥꯏꯒꯤ ꯄꯨꯡ 3 ꯈꯔ ꯍꯦꯜꯂꯒ ꯂꯩꯔꯝꯂꯦ꯫ ꯃꯁꯤꯗꯒꯤ ꯅꯤꯂꯃꯅꯤꯅ, "ꯍꯥꯏ ꯍꯥꯏ, ꯑꯉꯥꯡꯁꯥ, ꯅꯣꯡ ꯉꯥꯟꯒꯗꯧꯔꯦ꯫ ꯑꯗꯨꯅ ꯀꯩꯁꯨ ꯇꯧꯔꯔꯣꯏꯗ꯫ ꯑꯩ ꯅꯣꯡ ꯍꯦꯛ ꯉꯥꯟꯕꯒ ꯑꯃꯥꯏꯕ ꯑꯍꯩꯕ ꯑꯃ ꯀꯧꯕ ꯆꯠꯂꯨꯒꯦ꯫ ꯑꯃꯥꯏꯕꯗ ꯌꯦꯡꯂꯕꯗꯤ ꯀꯩꯁꯨ ꯇꯧꯔꯔꯣꯏꯗ꯫" ꯑꯁꯤ ꯍꯥꯏꯗꯨꯅ ꯋꯥꯔꯤ ꯁꯥꯟꯅꯗꯨꯅ ꯂꯩꯔꯤꯉꯩ ꯅꯣꯡꯁꯨ ꯇꯞꯅ ꯇꯞꯅ ꯉꯥꯟꯊꯣꯔꯛꯂꯦ꯫ ꯃꯁꯤꯗꯒꯤ ꯅꯤꯂꯃꯅꯤꯗꯣ ꯃꯥꯏꯕ ꯀꯧꯕ ꯆꯠꯈ꯭ꯔꯦ꯫ ꯑꯗꯨꯒ ꯃꯆꯥꯅꯨꯄꯤ ꯄꯤꯡꯀꯤ ꯑꯃꯗꯤ ꯃꯣꯟꯇꯤꯅ ꯏꯃꯨꯡꯒꯤ ꯊꯕꯛ ꯂꯣꯏꯁꯤꯜꯂꯤ꯫ ꯕꯤꯀꯤꯅ ꯃꯃꯥꯒꯤ ꯃꯅꯥꯛꯇ ꯐꯝꯂꯤ꯫ ꯁꯣꯝꯗꯅ ꯅꯤꯂꯃꯅꯤꯗꯣ ꯑꯃꯥꯏꯕ ꯑꯃꯒꯤ ꯃꯌꯨꯝꯗ ꯌꯧꯔꯛꯂꯤ꯫ ꯃꯁꯤꯗꯒꯤ ꯅꯤꯂꯃꯅꯤꯅ ꯃꯥꯏꯕ ꯑꯗꯨꯒ ꯎꯅꯗꯨꯅ ꯋꯥꯔꯤ ꯁꯥꯟꯅꯔꯤ꯫ "ꯑꯣꯖꯥ, ꯀꯔꯤꯅꯣ ꯈꯪꯗꯦ, ꯍꯟꯗꯛ ꯑꯩꯅ ꯌꯨꯝ ꯁꯥꯔꯤꯕ ꯃꯐꯝꯁꯦ ꯂꯥꯏꯔꯝ ꯁꯣꯛꯂꯕ꯭ꯔꯥ ꯅꯠꯇ꯭ꯔꯒ ꯃꯤꯅ ꯄꯣꯠꯁꯦꯝ ꯊꯥꯖꯤꯜꯂꯛꯂꯤꯕ꯭ꯔꯥ ꯑꯃꯠꯇ ꯈꯪꯗ꯭ꯔꯦ꯫ ꯇꯝꯅꯕꯗ ꯑꯃꯨꯛꯇꯣꯏꯕ ꯂꯣꯏꯔꯦ꯫ ꯅꯃꯧ ꯅꯨꯄꯤꯁꯨ ꯉꯔꯥꯡ ꯑꯩꯅ ꯏꯁꯥ ꯀꯌꯥ ꯅꯨꯡꯉꯥꯏꯇꯦ, ꯌꯨꯝꯗ ꯈꯔ ꯉꯟꯅ ꯍꯟꯒꯦ ꯍꯥꯏꯗꯅ ꯉꯔꯥꯡꯁꯦ ꯈꯔ ꯉꯟꯅ ꯍꯜꯂꯛꯏ꯫ ꯃꯗꯨꯗ ꯅꯃꯧ ꯅꯨꯄꯤꯗꯣ ꯃꯥꯡꯒꯣꯜꯗ ꯑꯉꯥꯎꯕꯤꯗꯧꯅ ꯐꯝꯂꯒ ꯂꯩꯔꯝꯂꯤꯕꯅꯤ꯫ ꯑꯍꯥꯟꯕꯗꯗꯤ ꯑꯩꯗꯤ ꯅꯠꯇ ꯅꯠꯇꯕ ꯋꯥꯈꯜ ꯈꯜꯂꯨꯔꯦ꯫ ꯑꯗꯨꯒꯗꯤ ꯃꯥꯗꯤ ꯌꯨꯝ ꯃꯅꯨꯡꯗ ꯂꯥꯏ ꯐꯠꯇꯕ ꯑꯣꯛꯅꯗꯅ ꯋꯥꯈꯜ ꯃꯥꯡꯕ ꯂꯩꯈꯠꯈꯤꯕ ꯑꯣꯏꯔꯒ ꯂꯩꯔꯝꯂꯦ ꯑꯣꯖꯥ꯫ ꯃꯁꯤ ꯑꯣꯖꯥꯅ ꯑꯃꯨꯛꯇ ꯀꯅꯥꯅꯣ ꯀꯔꯤꯅꯣ ꯍꯥꯏꯕꯗꯨ ꯌꯦꯡꯕꯤꯌꯨꯅꯦ ꯑꯣꯖꯥ꯫" "ꯑꯩ ꯌꯦꯡꯒꯦꯀꯣ꯫ ꯐꯔꯦ, ꯉꯥꯏꯍꯥꯛ ꯐꯝꯂꯝꯃꯨꯀꯣ꯫" ꯑꯁꯤ ꯍꯥꯏꯔꯒ ꯑꯃꯥꯏꯕꯗꯣ ꯏꯃꯨꯡꯗ ꯆꯪꯈꯤ꯫ ꯃꯁꯤꯗꯒꯤ ꯑꯃꯨꯛ ꯄꯨꯈꯝ ꯑꯃ ꯑꯗꯨꯒ ꯏꯁꯤꯡ ꯈꯨꯖꯥꯏ ꯑꯃꯒ ꯄꯨꯔꯒ ꯊꯣꯔꯛꯂꯦ꯫ ꯑꯁꯨꯝꯅ ꯊꯣꯔꯛꯂꯒ ꯃꯥꯡꯒꯣꯜꯒꯤ ꯐꯝꯃꯦꯟꯗ ꯊꯥꯔꯤꯕ ꯐꯛ ꯑꯗꯨꯗ ꯈꯣꯡꯒ꯭ꯔꯥꯏ ꯆꯜꯂꯒ ꯐꯝꯂꯤ꯫ ꯑꯗꯨꯒ ꯃꯥꯒꯤ ꯃꯃꯥꯡꯗ ꯄꯨꯈꯝ ꯑꯗꯨ ꯊꯝꯃꯤ꯫ ꯑꯗꯨꯒ ꯄꯨꯈꯝ ꯑꯗꯨꯗ ꯃꯥꯅ ꯍꯧꯖꯤꯛ ꯄꯨꯊꯣꯔꯛꯂꯤꯕ ꯏꯁꯤꯡ ꯑꯗꯨ ꯍꯩꯖꯤꯜꯂꯤ꯫ ꯃꯁꯤꯗꯒꯤ ꯑꯃꯥꯏꯕ ꯑꯗꯨꯅ ꯃꯆꯤꯟꯗ ꯀꯔꯤꯅꯣ ꯑꯃ ꯃꯨꯔꯨꯝ ꯃꯨꯔꯨꯝ ꯁꯣꯜꯂꯒ ꯁꯨ ꯁꯨ ꯍꯥꯏꯅ ꯑꯍꯨꯝꯂꯛ ꯀꯥꯝꯃꯤ꯫ ꯑꯗꯨꯒ ꯄꯨꯈꯝ ꯑꯗꯨꯗ ꯌꯦꯡꯉꯤ꯫ ꯑꯁꯨꯝꯅ ꯉꯥꯏꯍꯥꯛ ꯌꯦꯡꯂꯒ ꯈꯨꯕꯥꯛ ꯄꯣꯔꯣꯛ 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 ꯑꯍꯨꯝꯂꯛ ꯈꯨꯔꯒ ꯄꯨꯈꯝ ꯑꯗꯨꯒꯤ ꯃꯇꯥꯏꯗ ꯄꯥꯏꯔꯒ ꯌꯦꯠꯇꯒꯤ ꯑꯣꯏꯔꯣꯝꯗ ꯇꯞꯅ ꯇꯞꯅ ꯂꯩꯔꯒ ꯄꯨꯈꯝ ꯑꯗꯣ ꯇꯞꯅ ꯊꯥꯡꯒꯠꯂꯛꯂꯤ꯫ ꯑꯗꯨꯒ ꯃꯨꯔꯨꯝ ꯃꯨꯔꯨꯝ ꯁꯣꯜꯂꯒ ꯑꯃꯥꯏꯕ ꯑꯗꯨꯒꯤ ꯌꯨꯝꯒꯤ ꯌꯦꯅꯈꯥꯗ ꯆꯠꯂꯒ ꯑꯃꯥꯏꯕ ꯑꯗꯨꯅ ꯄꯨꯈꯝꯒꯤ ꯏꯁꯤꯡ ꯑꯗꯣ ꯍꯩꯗꯣꯛꯈꯤ꯫ ꯃꯁꯤꯒꯤ ꯃꯇꯨꯡ ꯑꯃꯨꯛ ꯍꯟꯖꯤꯜꯂꯛꯇꯨꯅ ꯐꯝꯃꯦꯟꯒꯤ ꯐꯛ ꯑꯗꯨꯗ ꯐꯝꯂꯒ ꯅꯤꯂꯃꯅꯤꯗ ꯌꯦꯡꯂꯒ ꯍꯥꯏꯔꯛꯏ, "ꯏꯕꯨꯡꯉꯣ, ꯅꯈꯣꯏꯅ ꯍꯧꯖꯤꯛ ꯂꯩꯔꯤꯕ ꯌꯨꯝꯐꯝ ꯑꯗꯨꯗꯤ, ꯏꯁ, ꯑꯣꯟꯊꯣꯛꯅ ꯃꯐꯝ ꯆꯥꯈꯤꯗ꯭ꯔꯕ ꯌꯨꯝꯐꯝꯅꯤꯅꯦ ꯏꯕꯨꯡꯉꯣ꯫ ꯅꯈꯣꯏꯕꯨ ꯌꯨꯝ ꯑꯗꯨ ꯁꯥꯗ꯭ꯔꯤꯉꯩꯗ ꯑꯍꯩꯕ ꯀꯅꯥ ꯀꯤꯅꯤ ꯇꯥꯟꯅꯍꯧꯗ꯭ꯔꯕ꯭ꯔꯣ?" "ꯑꯣꯖꯥ, ꯀꯩꯗꯧꯔꯒꯦ? ꯂꯩꯐꯝ ꯑꯣꯏꯔꯝꯃꯕ꯭ꯔꯣ ꯑꯣꯖꯥ?" "ꯑꯩ ꯍꯥꯏꯒꯦꯀꯣ꯫" ꯑꯁꯤ ꯍꯥꯏꯔꯒ ꯑꯃꯥꯏꯕ ꯄꯨꯛꯉꯧꯅ ꯅꯤꯂꯃꯅꯤꯅ ꯂꯩꯔꯤꯕ ꯌꯨꯝꯐꯝ ꯑꯗꯨꯒꯤ ꯃꯇꯥꯡꯗ ꯋꯥꯔꯤ ꯂꯤꯔꯛꯈꯤ꯫ ꯑꯁꯨꯝꯅ ꯑꯃꯥꯏꯕ ꯑꯗꯨꯅ ꯌꯦꯡꯂꯒ, "ꯏꯕꯨꯡꯉꯣ, ꯅꯈꯣꯏꯅ ꯍꯧꯖꯤꯛ ꯂꯩꯔꯤꯕ ꯌꯨꯝꯐꯝꯁꯤ ꯌꯥꯝꯅ ꯁꯥꯊꯤꯕ ꯂꯩꯌꯥꯝꯁꯤꯡꯒꯤ ꯄꯨꯟꯐꯝꯅꯤ꯫ ꯃꯐꯝ ꯑꯁꯤꯗ ꯄꯨꯜꯂꯤꯕꯁꯤ ꯃꯪ ꯉꯥꯛꯄ ꯂꯥꯏ, ꯑꯉꯥꯡ ꯆꯥꯕ ꯂꯥꯏ, ꯃꯤꯁꯥ ꯆꯥꯕ ꯂꯥꯏ, ꯈꯣꯡꯕꯥꯟ ꯆꯥꯕ ꯂꯥꯏ, ꯂꯥꯏ ꯃꯈꯜ ꯁꯨꯔꯦ꯫ ꯍꯥꯏ, ꯑꯗꯨꯅꯅꯤ ꯅꯈꯣꯏꯒꯤ ꯌꯨꯝ ꯑꯁꯤꯗ ꯑꯀꯤ ꯑꯈꯪ ꯅꯪꯂꯤꯕꯗꯨ꯫ ꯍꯥꯏ, ꯅꯠꯇꯦꯅꯦ, ꯅꯈꯣꯏꯕꯨ ꯌꯨꯝ ꯑꯗꯨ ꯁꯥꯗ꯭ꯔꯤꯉꯩꯗ ꯑꯃꯥꯏꯕ ꯑꯃꯥꯏꯕꯤ ꯑꯃꯠꯇ ꯇꯥꯟꯅꯍꯧꯗ꯭ꯔꯕꯔꯣꯅꯦ?" "ꯑꯣꯖꯥ, ꯊꯣꯏꯗꯣꯛꯄ ꯌꯦꯡꯍꯧꯗ꯭ꯔꯦ꯫ ꯑꯗꯣ ꯍꯧꯖꯤꯛꯄꯨ ꯌꯨꯝꯁꯤ ꯀꯃꯥꯏ ꯇꯧꯗꯣꯏꯅꯣ? ꯂꯥꯏ ꯇꯤꯟ ꯈꯣꯏꯔꯝꯂꯒ ꯃꯈꯣꯏꯒꯤ ꯂꯩꯐꯝ ꯑꯃ ꯄꯤꯔꯒ ꯂꯥꯏꯊꯩ ꯇꯧꯕꯗꯤ ꯌꯥꯔꯣꯏꯗ꯭ꯔꯣ ꯑꯣꯖꯥ?" "ꯍꯥꯏ, ꯀꯔꯤꯒꯤ ꯌꯥꯗꯗꯒꯦꯅꯦ? ꯂꯝꯕꯨ ꯁꯨꯝ ꯂꯥꯏꯐꯝ ꯁꯣꯛꯏ ꯍꯥꯏꯗꯅ ꯁꯨꯝ ꯂꯝꯂꯦꯝ ꯑꯣꯏꯗꯅ ꯊꯝꯕ ꯌꯥꯕ꯭ꯔꯥ ꯍꯥꯏꯗꯣ? ꯃꯈꯣꯏꯒꯤ ꯃꯐꯝ ꯑꯃ ꯁꯦꯝꯕꯤꯔꯒ ꯂꯣꯏꯔꯦꯗꯅ꯫" "ꯑꯗꯨꯗꯤ ꯑꯣꯖꯥ, ꯍꯧꯖꯤꯛ ꯉꯥꯏꯍꯥꯛꯇ ꯆꯠꯂꯨꯁꯤ, ꯑꯗꯨꯒ ꯀꯔꯤꯅꯣ ꯀꯔꯤꯅꯣ ꯍꯥꯏꯕꯗꯨ ꯑꯃꯨꯛꯇ ꯌꯦꯡꯕꯤꯌꯨ꯫" "ꯍꯣꯏ, ꯍꯣꯏ, ꯑꯗꯨꯗꯤ ꯉꯥꯏꯍꯥꯛ ꯂꯩꯔꯝꯂꯣ, ꯑꯩ ꯐꯤ ꯑꯃꯨꯛꯇ ꯍꯣꯡꯉꯨꯈꯤꯒꯦꯀꯣ꯫" "ꯐꯅꯤ ꯑꯣꯖꯥ꯫" ꯑꯁꯨꯝꯅ ꯋꯥꯔꯤ ꯁꯥꯟꯅꯔꯕ ꯃꯇꯨꯡ ꯑꯃꯥꯏꯕ ꯄꯨꯛꯉꯧꯗꯨ ꯏꯃꯨꯡꯗ ꯆꯪꯈ꯭ꯔꯦ꯫ ꯃꯇꯝ ꯑꯗꯨꯗ ꯅꯤꯂꯃꯅꯤꯅ ꯃꯥꯏꯕ ꯑꯗꯨ ꯊꯣꯔꯛꯄ ꯉꯥꯏꯕ ꯑꯣꯏꯅ ꯁꯨꯃꯥꯡꯗ ꯀꯨꯝꯊꯔꯒ ꯑꯁꯨꯝ ꯑꯀꯣꯏꯕꯗꯨ ꯌꯦꯡꯉꯤ꯫ ꯃꯇꯝ ꯑꯗꯨꯗ ꯑꯃꯥꯏꯕ ꯄꯨꯛꯉꯧꯒꯤ ꯌꯨꯝꯒꯤ ꯑꯋꯥꯡꯗ ꯃꯤ ꯂꯩꯅꯗꯕ ꯌꯨꯝ ꯑꯃꯟꯕ ꯑꯃ ꯂꯩꯕꯗꯣ ꯎꯈꯤ꯫ ꯃꯗꯨꯗ ꯅꯤꯂꯃꯅꯤꯅ, "ꯀꯅꯥꯒꯤ ꯌꯨꯝꯅꯣꯅꯦ? ꯃꯁꯤꯕꯨ ꯁꯨꯃꯥꯡ ꯊꯤꯂꯣꯡꯒꯁꯤ ꯅꯥꯄꯤꯅ ꯖꯪꯒꯜ ꯁꯥꯔꯦꯅꯦ꯫ ꯃꯤ ꯂꯩꯅꯗꯕ ꯖꯥꯠꯂꯥ? ꯌꯨꯝꯁꯤꯁꯨ ꯗꯥꯔꯤꯒꯁꯤ ꯏꯀꯥꯏ ꯀꯥꯏꯊꯔꯦꯅꯦ꯫" ꯑꯁꯨꯝꯅ ꯌꯦꯡꯗꯨꯅ ꯂꯩꯔꯤꯉꯩ ꯑꯃꯥꯏꯕ ꯄꯨꯛꯉꯧꯗꯨ ꯃꯄꯥꯟꯗ ꯊꯣꯔꯛꯂꯤ꯫ ꯑꯗꯨꯒ, "ꯏꯕꯨꯡꯉꯣ, ꯆꯠꯅꯅꯕ ꯇꯧꯔꯁꯤ" ꯍꯥꯏꯗꯨꯅ ꯁꯨꯃꯥꯡꯗ ꯀꯨꯝꯊꯔꯛꯏ꯫ ꯃꯗꯨꯗ ꯅꯤꯂꯃꯅꯤꯅ, "ꯑꯣꯖꯥ, ꯃꯁꯤꯒꯤ ꯌꯨꯝꯁꯤꯕꯨ ꯀꯃꯥꯏ ꯇꯧꯕ ꯌꯨꯝꯅꯣ? ꯃꯤ ꯂꯩꯅꯗꯕ ꯌꯨꯝꯗꯤ ꯃꯥꯜꯂꯤ꯫ ꯃꯥꯅꯤ, ꯃꯥꯅꯤ, ꯏꯕꯨꯡꯉꯣ꯫ ꯆꯠꯅ ꯆꯠꯅ ꯋꯥꯔꯤꯗꯣ ꯁꯥꯔꯁꯤ꯫ ꯋꯥꯔꯤꯁꯦ ꯌꯥꯝꯅ ꯁꯥꯡꯈ꯭ꯔꯦ꯫ ꯍꯣꯏ, ꯑꯣꯖꯥ꯫" ꯑꯁꯤ ꯍꯥꯏꯗꯨꯅ ꯑꯃꯥꯏꯕ ꯄꯨꯡꯉꯧ ꯑꯃꯗꯤ ꯅꯤꯂꯃꯅꯤꯗꯨ ꯋꯥꯔꯤ ꯁꯥꯟꯅ ꯁꯥꯟꯅ ꯂꯥꯛꯏ꯫ ꯃꯗꯨꯗ ꯅꯤꯂꯃꯅꯤꯅ, "ꯑꯣꯖꯥ, ꯉꯁꯥꯏꯒꯤ ꯌꯨꯝꯗꯨꯕꯨ ꯀꯃꯥꯏ ꯇꯧꯕꯅꯣ?" "ꯌꯨꯝꯗꯣ ꯉꯍꯥꯟꯋꯥꯏꯗ ꯁꯨꯔꯖꯤꯠ ꯀꯧꯕ ꯅꯨꯄꯥ ꯑꯃꯒꯤ ꯌꯨꯝ ꯑꯣꯏꯔꯝꯃꯤ꯫ ꯃꯥꯒꯤ ꯃꯆꯥ ꯑꯃꯈꯛꯇꯅꯤ꯫ ꯍꯧꯖꯤꯛꯄꯨꯗꯤ ꯁꯦꯛꯃꯥꯏꯖꯤꯡꯗ ꯂꯩꯗꯨꯅ ꯃꯆꯥ ꯃꯔꯤ ꯂꯩꯈ꯭ꯔꯦ꯫ ꯃꯥꯅ ꯅꯪꯅ ꯉꯁꯥꯏ ꯍꯥꯏꯕ ꯌꯨꯝ ꯑꯗꯨꯗ ꯂꯩꯔꯤꯉꯩꯗ ꯌꯥꯝꯅ ꯅꯨꯡꯉꯥꯏꯇꯕ ꯊꯧꯗꯣꯛ ꯑꯃ ꯊꯣꯛꯈꯤ꯫ ꯃꯥꯒ ꯌꯥꯝꯅ ꯂꯨꯅ ꯇꯤꯟꯅꯖꯕ ꯃꯃꯥꯟꯅꯕ ꯑꯃ, ꯒꯨꯋꯥꯍꯥꯇꯤꯗ ꯑꯋꯥꯡꯕ ꯊꯥꯛꯀꯤ ꯃꯍꯩ ꯇꯝꯃꯨꯕ ꯑꯃ, ꯅꯣꯡꯃ ꯁꯨꯔꯖꯤꯠꯀꯤ ꯌꯨꯝꯗ ꯂꯥꯛꯈꯤ꯫ ꯃꯗꯨꯗ ꯁꯨꯔꯖꯤꯠꯅ ꯃꯃꯥꯟꯅꯕ ꯑꯗꯨꯕꯨ ꯌꯥꯝꯅ ꯇꯔꯥꯝ ꯇꯔꯥꯝꯅ ꯇꯧꯗꯨꯅ ꯁꯨꯔꯖꯤꯠꯀꯤ ꯅꯨꯄꯤꯗ ꯆꯥꯒ ꯂꯣꯜꯍꯟꯗꯅ ꯌꯥꯝꯅ ꯐꯖꯅ ꯑꯣꯛꯈꯤ꯫ ꯅꯨꯃꯤꯠꯇꯨꯗ ꯁꯨꯔꯖꯤꯠꯀꯤ ꯃꯃꯥꯟꯅꯕ ꯑꯗꯨꯅ ꯁꯨꯔꯖꯤꯠꯇ ꯋꯥꯐꯝ ꯑꯃ ꯍꯥꯏꯔꯛꯏ, 'ꯏꯇꯥꯎ, ꯅꯪꯕꯨ ꯑꯩꯗꯧꯅ ꯁꯦꯟ ꯄꯥꯏꯅꯤꯡꯗ꯭ꯔꯣ?' ꯁꯤꯅꯤ꯫ ꯃꯗꯨꯗ, 'ꯏꯕꯨꯡꯉꯣ, ꯁꯦꯟ ꯍꯥꯏꯕꯁꯤꯗꯤ ꯅꯪꯁꯨ ꯑꯩꯁꯨ ꯃꯤ ꯂꯣꯏꯅꯃꯛ ꯄꯥꯏꯅꯤꯡꯕ ꯉꯥꯛꯇꯅꯤꯗꯣ.' ꯑꯗꯨꯅ ꯁꯨꯔꯖꯤꯠꯁꯨ, 'ꯑꯦ, ꯏꯇꯥꯎ, ꯄꯥꯏꯅꯤꯡꯉꯤꯅꯦ,' ꯁꯤꯅꯤ꯫ ꯃꯗꯨꯗ ꯃꯇꯥꯎ ꯑꯗꯨꯅ, 'ꯑꯦ, ꯑꯗꯨꯗꯤ ꯑꯩ ꯋꯥ ꯑꯃ ꯍꯥꯏꯒꯦ, ꯅꯪ ꯂꯨꯄꯥ ꯂꯥꯈ 1ꯇꯪ ꯄꯨꯊꯣꯛꯎ, ꯀꯔꯕꯥꯔ ꯑꯃ ꯇꯧꯁꯤ꯫ ꯃꯗꯨꯅ ꯂꯥꯈ 5 ꯇꯣꯡꯒꯗꯧꯔꯤꯕꯅꯤ꯫ ꯂꯥꯈ 3ꯅ ꯏꯇꯥꯎꯒꯤ ꯑꯣꯏꯔꯣ, ꯑꯗꯨꯒ ꯂꯥꯈ 2ꯅ ꯑꯩꯒꯤ ꯑꯣꯏꯔꯒꯦ, ꯌꯥꯕ꯭ꯔꯣ?' ꯑꯁꯤ ꯍꯪꯕꯗꯨꯗ ꯁꯨꯔꯖꯤꯠꯅ, "ꯀꯔꯤ ꯀꯔꯕꯥꯔꯅꯣꯅꯦ ꯏꯇꯥꯎ?" ꯍꯥꯏꯗꯅ ꯍꯪꯉꯨꯕꯗꯨꯗ ꯃꯃꯥꯟꯅꯕꯅ, "ꯃꯄꯥꯟ ꯂꯝꯗꯒꯤ ꯄꯣꯠ ꯄꯨꯊꯣꯛ ꯄꯨꯁꯤꯟ ꯇꯧꯔꯒ ꯌꯣꯟꯒꯗꯕꯅꯤ ꯏꯇꯥꯎ" ꯍꯥꯏꯗꯅ ꯋꯥꯔꯤ ꯁꯥꯟꯅꯈꯤ꯫ ꯃꯁꯤꯗꯒꯤ ꯁꯨꯔꯖꯤꯠꯁꯨ ꯂꯥꯏꯕꯛ ꯌꯦꯡꯒꯦ ꯍꯥꯏꯗꯅ ꯃꯁꯥꯒꯤ ꯂꯩꯖꯕ ꯈꯔꯒ ꯃꯤꯉꯣꯟꯗꯒꯤ ꯈꯔ ꯄꯨꯊꯣꯛ ꯄꯨꯁꯤꯟ ꯇꯧꯗꯅ ꯃꯄꯥꯕꯨꯡꯅ ꯊꯝꯃꯝꯕ ꯂꯧꯒꯥꯗꯣ ꯁꯥꯟꯇꯣꯛꯇꯅ ꯂꯥꯈ 1ꯗꯣ ꯃꯃꯥꯟꯅꯕ ꯑꯗꯨꯗ ꯄꯤꯈ꯭ꯔꯦ꯫ ꯑꯗꯨꯒ ꯀꯔꯕꯥꯔ ꯍꯧꯈꯤ꯫ ꯑꯩꯅꯗꯤ ꯍꯥꯏꯕꯅꯤ, "ꯏꯕꯨꯡꯉꯣ ꯁꯨꯔꯖꯤꯠ, ꯇꯧꯔꯨꯅꯨ꯫ ꯅꯪꯒꯤ ꯅꯃꯥꯟꯅꯕꯗꯣ ꯋꯥꯉꯥꯡ ꯁꯉꯥꯡ ꯆꯨꯝꯗꯦ, ꯂꯝꯍꯨꯏ ꯂꯧꯁꯤꯡ ꯁꯤꯡꯉꯤ, ꯁꯦꯟꯗ꯭ꯔꯥꯡ ꯃꯈꯦꯠ ꯄꯥꯜꯂꯤ, ꯄꯪꯁꯤꯟꯅꯔꯒ ꯄꯣꯠ ꯂꯥꯛꯄ ꯍꯩꯕ ꯃꯤꯗꯥ ꯃꯥꯜꯂꯤ" ꯍꯥꯏꯗꯅ꯫ ꯑꯗꯨꯕꯨꯅꯦ, ꯁꯨꯔꯖꯤꯠꯅ "ꯑꯩꯒ ꯂꯨꯅ ꯇꯤꯟꯅꯕ ꯏꯃꯥꯟꯅꯕꯅꯤ, ꯃꯥꯅ ꯑꯩꯒꯤ ꯃꯥꯡꯅꯕ ꯇꯧꯔꯣꯏ" ꯍꯥꯏꯗꯅ ꯑꯩꯅ ꯍꯥꯏꯕꯗꯣ ꯌꯥꯈꯤꯗꯦ꯫ ꯃꯁꯤꯒꯤ ꯃꯇꯨꯡ ꯍꯞꯇꯥ 2ꯃꯨꯛ ꯂꯩꯔꯒ ꯃꯃꯥꯟꯅꯕꯗꯣ ꯑꯃꯨꯛ ꯂꯥꯛꯈꯤ, ꯑꯗꯨꯒ ꯂꯥꯈ 3 ꯁꯨꯔꯖꯤꯠꯇ ꯄꯤꯈꯤ꯫ ꯃꯗꯨꯗ ꯁꯨꯔꯖꯤꯠꯇꯣ ꯌꯥꯝꯅ ꯍꯔꯥꯎꯈꯤ꯫ ꯑꯗꯨꯕꯨ ꯕꯥꯂꯤ ꯀꯛꯂꯝꯗꯥꯏꯒꯤ ꯍꯥꯃꯦꯡꯗ ꯏꯔꯨꯖꯗꯅ, ꯂꯩ ꯍꯨꯛꯄꯤꯗꯅ, ꯆꯥꯅꯤꯡꯕ ꯑꯍꯥꯎꯕ ꯄꯤꯖꯗꯅ ꯁꯦꯕꯥ ꯇꯧꯔꯤꯕꯗꯨꯅꯤ ꯃꯥꯒꯤ ꯃꯃꯥꯟꯅꯕꯗꯨꯅ ꯇꯧꯔꯤꯕꯁꯤ꯫ ꯑꯗꯨꯕꯨ ꯁꯨꯔꯖꯤꯠꯇꯤ ꯈꯪꯖꯕ ꯅꯠꯇꯦ꯫ ꯃꯗꯨꯒꯤ ꯃꯇꯨꯡ ꯃꯃꯥꯟꯅꯕꯗꯨ ꯊꯥ ꯑꯃꯃꯨꯛ ꯂꯩꯔꯒ ꯂꯥꯛꯂꯦ꯫ ꯑꯗꯨꯒ "ꯂꯥꯈ 7 ꯄꯨꯊꯣꯔꯛꯎ, ꯀꯔꯣꯔ 1 ꯐꯪꯒꯗꯕ ꯊꯕꯛ ꯑꯃ ꯂꯥꯛꯑꯦ꯫ ꯁꯤꯒꯨꯝꯕꯁꯤꯗꯤ ꯄꯥꯛꯅ ꯂꯥꯛꯇꯦ, ꯃꯔꯛ ꯃꯔꯛꯇ ꯂꯥꯛꯄ ꯑꯣꯐꯔꯅꯤ꯫ ꯁꯤꯗꯒꯤꯗꯤ ꯁꯨꯡꯂꯥꯛ ꯂꯥꯛꯑꯔꯣꯏ꯫ ꯕꯣꯁꯇꯣ UKꯗ ꯆꯠꯈ꯭ꯔꯅꯤ, ꯑꯗꯨꯅ ꯃꯁꯤ ꯌꯥꯎꯍꯧꯔꯁꯤ" ꯍꯥꯏꯗꯅ ꯌꯥꯝꯅ ꯃꯥꯟꯅ ꯍꯥꯏꯔꯕ ꯖꯥꯠꯅꯤ꯫ ꯃꯗꯨꯗ ꯁꯨꯔꯖꯤꯠꯀ ꯃꯥꯒꯤ ꯅꯨꯄꯤꯒꯗꯨꯒꯅ ꯌꯥꯝꯅ ꯀꯨꯞꯅ ꯋꯥ ꯈꯟꯅꯔꯕ ꯃꯇꯨꯡ, ꯍꯟꯗꯛꯀꯤ ꯂꯥꯈ 7ꯀꯤ ꯊꯕꯛꯇꯣ ꯌꯥꯎꯍꯧꯔꯁꯤ ꯍꯥꯏꯗꯅ ꯌꯥꯎꯈꯤ꯫ ꯃꯗꯨꯗꯒꯤ ꯂꯥꯈ 7 ꯄꯨꯈꯤꯕ ꯅꯨꯃꯤꯠꯇꯨꯗꯒꯤ ꯁꯨꯔꯖꯤꯠꯀꯤ ꯃꯃꯥꯟꯅꯕꯗꯣ ꯑꯗꯨꯝ ꯎꯈꯤꯗ꯭ꯔꯦ꯫ ꯑꯗꯨꯝꯗꯅ ꯁꯨꯔꯖꯤꯠꯀꯤ ꯃꯃꯥꯟꯅꯕ ꯑꯗꯨꯅ ꯃꯣꯏꯊꯦꯝ ꯇꯧꯔꯒ ꯈꯣꯝꯒꯠꯈ꯭ꯔꯤꯁꯦ ꯃꯤ 23ꯃꯨꯛꯅꯤ꯫ ꯑꯗꯨꯅ ꯃꯥꯅ ꯄꯨꯈ꯭ꯔꯤꯕ ꯁꯦꯟꯐꯝꯁꯦ ꯌꯥꯝꯈ꯭ꯔꯕ ꯁꯦꯟꯐꯝꯅꯤ ꯏꯕꯨꯡꯉꯣ꯫ ꯑꯗꯨ ꯑꯣꯖꯥ, ꯋꯥꯔꯤꯁꯤꯡꯁꯤ ꯑꯣꯖꯥꯗꯤ ꯀꯃꯥꯏꯅ ꯈꯪꯉꯤꯅꯣ? ꯑꯣꯟꯊꯣꯛꯅ ꯁꯨꯒꯥꯏꯅ ꯈꯪꯈ꯭ꯔꯦ ꯍꯥꯏꯔꯤꯕ? ꯏꯕꯨꯡꯉꯣ, ꯁꯨꯔꯖꯤꯠꯅ ꯑꯩꯉꯣꯟꯗ ꯂꯥꯛ ꯂꯥꯛꯇꯅ ꯁꯦꯟ ꯍꯦꯛ ꯍꯦꯛ ꯍꯪꯉꯤ꯫ ꯑꯗꯨꯗ ꯑꯩꯒ ꯋꯥꯔꯤ ꯍꯦꯛ ꯍꯦꯛ ꯁꯥꯟꯅꯩ꯫ ꯑꯩꯗꯤ ꯐꯅ ꯀꯟꯅ ꯇꯧꯔꯨꯅꯨ, ꯇꯧꯔꯨꯅꯨ ꯍꯥꯏꯗꯅ ꯌꯥꯝꯅ ꯀꯟꯅ ꯍꯥꯏꯕꯅꯤ꯫ ꯑꯗꯨꯕꯨ ꯃꯥꯅ ꯌꯥꯖꯗꯕꯅꯤ꯫ ꯂꯥꯈ 7 ꯄꯤꯕꯒꯤ ꯃꯇꯥꯡꯗꯨꯗ ꯑꯩꯒꯤ ꯏꯆꯥꯅꯨꯄꯥꯗ ꯃꯥꯒꯤ ꯍꯤꯡꯈꯣꯜꯗꯣ ꯂꯥꯈ 3ꯗ ꯏꯟꯅꯕꯅꯤ꯫ ꯆꯍꯤ 4ꯗ ꯍꯟꯕ ꯉꯝꯗ꯭ꯔꯒꯗꯤ ꯄꯇꯥ ꯑꯣꯟꯊꯣꯛꯄ ꯍꯥꯏꯗꯅ꯫ ꯑꯗꯨꯕꯨ ꯏꯕꯨꯡꯉꯣ, ꯃꯥꯁꯨ ꯁꯦꯟꯗꯨ ꯃꯥꯡꯉꯕꯅꯤꯅ ꯂꯥꯈ 3ꯗꯣ ꯁꯤꯡꯕ ꯉꯝꯗ꯭ꯔꯦꯗꯅ꯫ ꯑꯗꯨꯅ ꯌꯨꯝꯁꯦ ꯊꯥꯗꯣꯛꯑꯝꯃꯒ ꯆꯠꯈ꯭ꯔꯤꯕꯅꯤ꯫ ꯑꯩꯗꯤ ꯑꯗꯨꯝ ꯂꯩꯌꯨ, ꯅꯣꯏꯅ ꯉꯝꯕ ꯃꯇꯝꯗ ꯁꯦꯟꯗꯣ ꯇꯞꯅ ꯇꯞꯅ ꯑꯗꯨꯝ ꯏꯟꯈꯠꯂꯛꯎ, ꯁꯦꯟꯗꯣꯏꯁꯨ ꯂꯧꯔꯣꯏ ꯍꯥꯏꯗꯅ ꯈꯥꯝꯕꯅꯤ꯫ ꯑꯗꯨꯕꯨ ꯏꯀꯥꯏꯕ꯭ꯔꯥ ꯁꯥꯎꯅꯤꯡꯕ꯭ꯔꯥ ꯈꯪꯗꯦ, ꯑꯗꯨꯝ ꯆꯠꯈ꯭ꯔꯦꯗꯅꯁꯦ꯫ ꯍꯧꯖꯤꯛꯁꯨ ꯍꯤꯡꯈꯣꯜꯁꯦ ꯃꯥꯅꯕꯨ ꯍꯟꯖꯤꯟꯒꯦ ꯍꯥꯏꯔꯕꯗꯤ ꯀꯩꯁꯨ ꯀꯥꯏꯗꯦ, ꯑꯗꯨꯝ ꯍꯟꯖꯤꯟꯖꯧ ꯍꯥꯏꯔꯤꯕꯅꯤꯅꯦ꯫ ꯑꯣ, ꯑꯁ, ꯑꯣꯖꯥꯒꯤ ꯋꯥꯔꯤꯁꯦ ꯇꯥꯔꯨꯕꯗꯒꯤ ꯏꯃꯥꯟꯅꯕꯗ ꯃꯐꯝ ꯃꯔꯥꯡ ꯈꯪꯗꯅ ꯁꯦꯟ ꯊꯥꯗꯔꯒ ꯀꯔꯕꯥꯔ ꯇꯧꯒꯗꯕꯨ ꯀꯤꯔꯦꯗ꯫ ꯏꯕꯨꯡꯉꯣ, ꯈꯔ ꯈꯔ ꯀꯤꯌꯨ꯫ ꯉꯝꯂ ꯉꯝꯂꯕ ꯃꯤ ꯌꯥꯝ ꯂꯩꯕꯅꯤ꯫ ꯑꯁꯨꯝꯅ ꯋꯥꯔꯤ ꯁꯥꯟꯅ ꯁꯥꯟꯅ ꯂꯥꯛꯄꯅ ꯅꯤꯂꯃꯅꯤ ꯑꯃꯗꯤ ꯑꯃꯥꯏꯕ ꯄꯨꯛꯉꯧꯗꯨ ꯅꯤꯂꯃꯅꯤꯒꯤ ꯊꯣꯡꯒꯥꯜ ꯌꯧꯔꯛꯂꯦ꯫ ꯃꯇꯝ ꯑꯗꯨꯗ ꯑꯃꯥꯏꯕ ꯄꯨꯛꯉꯧꯅ "ꯎꯝ" ꯍꯥꯏꯔꯒ ꯃꯆꯤꯟꯗ ꯃꯨꯔꯨꯝ ꯃꯨꯔꯨꯝ ꯈꯔ ꯁꯣꯜꯂꯒ ꯃꯁꯥꯗ ꯅꯥꯟꯊꯩ꯫ ꯑꯗꯨꯒ ꯅꯤꯂꯃꯅꯤꯒꯤ ꯊꯣꯡꯒꯥꯜ ꯑꯗꯨꯗ ꯀꯣꯏꯌꯦꯡ ꯌꯦꯡꯉꯒ ꯊꯣꯡꯒꯥꯜ ꯑꯗꯨꯗ ꯇꯥꯕ ꯅꯨꯡ ꯑꯃ ꯈꯨꯜꯂꯒ ꯂꯩꯋꯥ ꯑꯃ ꯁꯣꯜꯂꯒ ꯃꯅꯥꯛ ꯑꯗꯨꯋꯥꯏꯗ ꯂꯪꯊꯣꯛꯏ꯫ ꯑꯗꯨꯒ ꯅꯤꯂꯃꯅꯤꯗ "ꯂꯥꯛꯑꯣ, ꯂꯥꯛꯑꯣ, ꯆꯪꯉꯁꯤ" ꯍꯥꯏꯗꯨꯅ ꯄꯨꯟꯅ ꯏꯃꯨꯡꯗ ꯆꯪꯉꯛꯂꯤ꯫ ꯑꯃꯥꯏꯕ ꯂꯥꯛꯄꯒꯤ ꯃꯈꯣꯜ ꯇꯥꯕꯗ ꯏꯃꯨꯡꯗ ꯇꯨꯝꯗꯨꯅ ꯂꯩꯔꯝꯕ ꯁꯨꯅꯤꯇꯥꯗꯣ ꯀꯔꯤ ꯇꯧꯔꯕꯅꯣ ꯈꯪꯗꯦ, ꯃꯉꯛ ꯐꯠ ꯐꯠ ꯍꯥꯏꯗꯨꯅ ꯐꯃꯨꯡ ꯑꯗꯨꯗ ꯗꯪ ꯗꯪ ꯊꯤꯟꯗꯨꯅ ꯃꯑꯣꯡ ꯑꯃ ꯇꯧꯔꯛꯏ꯫ ꯃꯗꯨꯗ ꯃꯆꯥꯅꯨꯄꯤ ꯄꯤꯟꯀꯤ ꯑꯃꯗꯤ ꯃꯣꯟꯇꯤꯅ "ꯀꯩꯗꯧꯔꯒꯦ ꯏꯃꯥ?" ꯍꯥꯏꯗꯨꯅ ꯍꯪꯉꯤ꯫ ꯑꯁꯨꯝꯅ ꯏꯃꯨꯡꯗ ꯌꯥ ꯌꯥ ꯂꯥꯡꯉꯛꯄ ꯑꯗꯨꯗ ꯅꯤꯂꯃꯅꯤꯅ ꯑꯃꯥꯏꯕ ꯄꯨꯛꯉꯧꯕꯨ ꯄꯨꯁꯤꯟꯗꯨꯅ ꯆꯪꯉꯛꯂꯤ꯫ ꯃꯇꯝ ꯑꯗꯨꯗ ꯁꯨꯅꯤꯇꯥꯅ, "ꯍꯥꯏ ꯑꯃꯥꯏꯕ, ꯅꯪꯅ ꯏꯃꯨꯡ ꯑꯁꯤꯗ ꯂꯩꯔꯤꯕ ꯃꯤꯄꯨꯝ ꯈꯨꯗꯤꯡꯃꯛ ꯂꯩꯔꯅꯨ ꯍꯥꯏꯌꯨ꯫ ꯍꯧꯖꯤꯛ ꯃꯈꯣꯏꯅ ꯍꯔꯥꯎꯅ ꯂꯩꯖꯔꯤꯕꯁꯦ ꯋꯥꯡꯄꯨꯔꯦꯜ ꯍꯔꯥꯎꯕ ꯌꯦꯡꯕ ꯆꯠꯈ꯭ꯔꯤꯕ ꯁꯥꯔꯣꯏꯁꯤꯡ ꯑꯗꯨ ꯂꯥꯛꯂꯕꯗꯤ ꯃꯈꯣꯏ ꯑꯃꯠꯇꯁꯨ ꯍꯤꯡꯂꯔꯣꯏ꯫ ꯑꯗꯨꯅ ꯃꯈꯣꯏ ꯂꯥꯛꯇ꯭ꯔꯤꯉꯩ ꯌꯥꯝꯅ ꯊꯨꯅ ꯌꯨꯝ ꯑꯁꯤꯗꯒꯤ ꯍꯟꯖꯍꯧꯔꯣ ꯍꯩ꯫" ꯁꯨꯅꯤꯇꯥꯒꯤ ꯋꯥꯗꯨ ꯇꯥꯕꯗ ꯑꯃꯥꯏꯕ ꯑꯗꯨꯅ, "ꯅꯪ ꯀꯅꯥꯅꯣ?" ꯍꯥꯏꯗꯨꯅ ꯍꯪꯉꯤ꯫ ꯃꯗꯨꯗ ꯁꯨꯅꯤꯇꯥꯅ, "ꯍꯥꯏ ꯑꯃꯥꯏꯕ, ꯑꯩꯅꯤ ꯂꯥꯏꯅꯤꯡꯊꯧ ꯁꯅꯥꯃꯍꯤꯒꯤ ꯇꯥꯂꯣꯏ ꯎꯃꯥ ꯁꯅꯥ ꯆꯤꯡ ꯆꯔꯣꯏꯕꯤ ꯅꯨꯔꯥ ꯄꯨꯟꯖꯤꯡ ꯂꯩꯃ ꯍꯥꯏꯕꯗꯨꯅꯤ꯫ ꯍꯥꯏꯕꯤꯒꯦ ꯇꯥꯖꯧ, ꯑꯩꯅ ꯍꯥꯏꯕꯁꯦ ꯂꯝꯀꯦꯠ ꯂꯝꯍꯦꯜꯂꯕꯗꯤ ꯑꯋꯥꯕ ꯇꯥꯒꯅꯤ ꯈꯪꯉꯨꯀꯣ꯫" ꯑꯁꯤ ꯍꯥꯏꯔꯝꯂꯒ ꯁꯨꯅꯤꯇꯥꯗꯣ ꯃꯃꯤꯠ ꯎꯏꯁꯤꯟꯗꯨꯅ ꯑꯁꯤꯕꯒꯨꯝ ꯇꯨꯃꯤꯟꯅ ꯑꯃꯨꯛ ꯂꯩꯈ꯭ꯔꯦ꯫ ꯃꯁꯤꯗꯒꯤ ꯑꯃꯥꯏꯕ ꯄꯨꯛꯉꯧꯅ, "ꯏꯃꯥ, ꯅꯆꯥ ꯅꯅꯥꯏ ꯑꯩꯈꯣꯏꯅ ꯂꯥꯟꯂꯕꯗ ꯀꯟꯕꯤꯌꯨ, ꯁꯣꯏꯔꯕꯗ ꯉꯥꯛꯄꯤꯌꯨ꯫ ꯏꯃꯥꯒꯤ ꯌꯥꯊꯪ ꯑꯗꯨꯃꯛ ꯑꯩꯈꯣꯏ ꯁꯣꯏꯗꯅ ꯏꯟꯖꯒꯦ꯫" ꯑꯁꯤ ꯍꯥꯏꯗꯨꯅ ꯑꯃꯥꯏꯕ ꯑꯗꯨꯅ ꯅꯤꯂꯃꯅꯤꯗ, "ꯏꯕꯨꯡꯉꯣ, ꯏꯁꯤꯡ ꯑꯁꯦꯡꯕ ꯈꯔ ꯄꯨꯊꯣꯔꯛꯎ, ꯑꯗꯨꯒ ꯇꯥꯏꯔꯦꯟ ꯍꯧꯔꯒꯗꯤ ꯇꯥꯏꯔꯦꯟ ꯃꯅꯥ ꯑꯍꯨꯝꯗꯪꯒ ꯍꯦꯛꯂꯛꯎ꯫" "ꯑꯣꯖꯥ, ꯇꯥꯏꯔꯦꯟꯗꯤ ꯍꯧꯗꯦ, ꯀꯝꯗꯧꯅꯤ?" "ꯑꯣ, ꯑꯗꯨ ꯑꯣꯏꯔꯒꯅ ꯂꯥꯡꯊ꯭ꯔꯩ ꯐꯪꯒꯗ꯭ꯔꯥ? ꯃꯇꯣꯟ ꯈꯔ ꯍꯦꯛꯂꯛꯎ꯫" "ꯍꯣꯏ ꯑꯣꯖꯥ, ꯑꯩ ꯂꯩꯀꯥꯏꯗ ꯆꯠꯂꯒ ꯑꯃꯨꯛꯇ ꯌꯦꯡꯉꯨꯈꯤꯒꯦ꯫ ꯇꯥꯏꯔꯦꯟ ꯑꯣꯏꯅ ꯐꯪꯂꯒꯗꯤ ꯇꯥꯏꯔꯦꯟ ꯑꯣꯏꯅ ꯄꯨꯖꯔꯛꯑꯒꯦ꯫" "ꯑꯣ, ꯍꯣꯏ, ꯍꯣꯏ꯫ ꯍꯥꯏ, ꯈꯔꯗꯤ ꯊꯨꯔꯛꯎꯀꯣ꯫" ꯑꯁꯤ ꯍꯥꯏꯅꯗꯨꯅ ꯅꯤꯂꯃꯅꯤꯗꯨ ꯌꯨꯝꯗꯒꯤ ꯄꯔꯞ ꯄꯔꯞ ꯊꯣꯔꯛꯏ꯫ ꯃꯇꯝ ꯑꯗꯨꯗ ꯃꯆꯥꯅꯨꯄꯥ ꯕꯤꯛꯀꯤꯗꯨ ꯊꯣꯡꯒꯥꯜꯂꯣꯝꯗꯒꯤ ꯄꯔꯞ ꯄꯔꯞ ꯆꯪꯉꯛꯏ꯫ ꯃꯄꯥ ꯃꯆꯥ ꯃꯥꯌꯣꯛꯅꯕ ꯑꯗꯨꯗ ꯅꯤꯂꯃꯅꯤꯅ, "ꯀꯗꯥꯏꯗ ꯆꯠꯂꯨꯔꯤꯕꯅꯣ ꯅꯪꯕꯣ?" ꯍꯥꯏꯅ ꯍꯪꯉꯤ꯫ ꯃꯗꯨꯗ ꯕꯤꯀꯤꯅ, "ꯄꯥꯕꯨꯡ, ꯍꯣꯔꯦꯟ ꯑꯃꯥꯏꯕ ꯂꯥꯛꯂꯒꯗꯤ ꯙꯨꯞ ꯀꯦꯟꯗꯜ ꯆꯪꯕ ꯌꯥꯏ ꯍꯥꯏꯗꯅ ꯂꯩꯔꯨꯔꯤꯕꯅꯤ꯫" "ꯐꯔꯦ, ꯐꯔꯦ꯫ ꯅꯪ ꯆꯪꯉꯝꯃꯣ꯫ ꯃꯥꯏꯕꯁꯨ ꯂꯥꯛꯎꯔꯕꯅꯤ꯫ ꯑꯩ ꯇꯌꯦꯟ ꯑꯃꯨꯛꯇ ꯊꯤꯔꯨꯈꯤꯒꯦ꯫" ꯑꯁꯤ ꯍꯥꯏꯔꯝꯂꯒ ꯅꯤꯂꯃꯅꯤꯗꯨ ꯆꯠꯈ꯭ꯔꯦ꯫ ꯃꯁꯤꯗꯒꯤ ꯕꯤꯀꯤꯁꯨ ꯏꯃꯨꯡꯗ ꯆꯪꯉꯛꯏ꯫ ꯁꯣꯝꯗ ꯑꯃꯥꯏꯕꯅ ꯁꯨꯅꯤꯇꯥꯒꯤ ꯃꯈꯨꯠ ꯄꯥꯏꯗꯨꯅ ꯃꯤꯍꯨꯟ ꯌꯦꯡꯉꯤ, ꯑꯗꯨꯒ ꯃꯆꯤꯟꯗ ꯃꯨꯔꯨꯝ ꯃꯨꯔꯨꯝ ꯂꯩꯋꯥ ꯃꯌꯥꯝ ꯑꯃꯁꯨ ꯁꯣꯜꯂꯤ꯫ ꯅꯥꯀꯟꯗ ꯃꯈꯣꯏ ꯃꯆꯤꯟ ꯃꯅꯥꯎ ꯑꯍꯨꯝ, ꯕꯤꯀꯤ ꯑꯃꯗꯤ ꯄꯤꯟꯀꯤ, ꯃꯣꯟꯇꯤ, ꯃꯈꯣꯏ ꯂꯦꯞꯇꯨꯅ ꯂꯩ꯫ ꯃꯁꯤꯗꯒꯤ ꯉꯥꯏꯍꯥꯛ ꯂꯩꯔꯒ ꯅꯤꯂꯃꯅꯤꯁꯨ ꯇꯥꯏꯔꯦꯟ ꯃꯅꯥ ꯈꯔ ꯄꯨꯔꯒ ꯂꯥꯛꯂꯦ, ꯑꯗꯨꯒ ꯑꯃꯥꯏꯕ ꯑꯗꯨꯗ ꯄꯤꯈꯤ꯫ ꯃꯁꯤꯗꯒꯤ ꯑꯃꯥꯏꯕ ꯑꯗꯨꯅ "ꯀꯗꯥꯏ ꯀꯗꯥꯏ?" ꯍꯥꯏꯗꯨꯅ ꯂꯧꯁꯤꯜꯂꯤ, ꯑꯗꯨꯒ ꯏꯁꯤꯡꯗ ꯇꯥꯏꯔꯦꯟ ꯃꯅꯥ ꯑꯍꯨꯝ ꯂꯨꯞꯁꯤꯜꯂꯒ ꯂꯩꯋꯥ ꯑꯃ ꯁꯣꯜꯂꯤ, ꯑꯗꯨꯒ ꯁꯨꯅꯤꯇꯥꯒꯤ ꯃꯁꯥꯗ ꯈꯤꯛꯆꯜꯂꯤ꯫ ꯑꯗꯨꯝꯅ ꯇꯧꯕ ꯑꯗꯨꯗ ꯁꯨꯅꯤꯇꯥꯗꯣ ꯈꯪꯄ꯭ꯔꯦꯛ ꯈꯪꯄ꯭ꯔꯦꯛ ꯈꯪꯉꯤ꯫ ꯃꯗꯨꯒꯤ ꯃꯇꯨꯡ ꯑꯃꯥꯏꯕ ꯑꯗꯨꯅ ꯇꯥꯏꯔꯦꯟ ꯃꯅꯥ ꯑꯗꯨ ꯏꯁꯤꯡꯗ ꯂꯨꯞꯂ ꯂꯨꯞꯂꯒ ꯁꯨꯅꯤꯇꯥꯅ ꯍꯤꯞꯂꯤꯕ ꯀꯥ ꯑꯗꯣ ꯆꯥꯏꯊꯣꯛꯏ꯫ ꯃꯗꯨꯒꯤ ꯃꯇꯨꯡ ꯌꯨꯝ ꯑꯗꯨꯒꯤ ꯃꯄꯥꯟꯗ ꯊꯣꯔꯛꯂꯒ ꯑꯃꯥꯏꯕ ꯑꯗꯨꯅ ꯂꯥꯏꯔꯣꯟ ꯁꯣꯟ ꯁꯣꯟꯗꯨꯅ ꯌꯨꯝ ꯑꯗꯨꯒꯤ ꯑꯀꯣꯏꯕꯗꯣ ꯆꯥꯏꯊꯣꯛꯈꯤ꯫ ꯃꯁꯤꯒꯤ ꯃꯇꯨꯡ ꯑꯃꯥꯏꯕ ꯑꯗꯨꯅ ꯅꯤꯂꯃꯅꯤꯗ, "ꯏꯕꯨꯡꯉꯣ, ꯍꯧꯖꯤꯛꯇꯤ ꯀꯩꯁꯨ ꯊꯣꯏꯗꯣꯛꯄ ꯇꯧꯔꯔꯣꯏ꯫ ꯑꯗꯨꯃꯛꯄꯨ ꯃꯁꯤꯅ ꯄꯨꯡꯐ ꯐꯔꯅꯤ ꯍꯥꯏꯕꯗꯤ ꯅꯠꯇꯦ꯫ ꯍꯧꯖꯤꯛ ꯌꯨꯝ ꯑꯁꯤꯗ ꯂꯥꯏ ꯐꯠꯇꯕ ꯃꯌꯥꯝ ꯑꯃ ꯂꯥꯛꯂꯒꯅꯤ꯫ ꯑꯗꯨꯅ ꯅꯈꯣꯏ ꯌꯨꯝ ꯑꯁꯤ ꯊꯥꯗꯣꯛꯂꯒ ꯆꯠꯍꯧꯔꯣ꯫ ꯅꯠꯇ꯭ꯔꯕꯗꯤ ꯑꯋꯥ ꯑꯅꯥ ꯃꯤꯁꯤ ꯃꯤꯅꯥ ꯅꯪꯕ ꯌꯥꯏꯅꯤ ꯏꯕꯨꯡꯉꯣ꯫" "ꯑꯗꯨ ꯑꯣꯖꯥ, ꯑꯩꯒꯤꯗꯤ ꯌꯨꯝꯁꯤ ꯆꯪꯕ ꯍꯞꯇꯥ ꯑꯃ ꯈꯔ ꯍꯦꯟꯕꯗ ꯉꯥꯏꯔꯤ꯫ ꯑꯗꯨꯅ ꯑꯃꯨꯛ ꯍꯣꯡꯗꯣꯛꯄ ꯍꯥꯏꯕꯁꯤꯗꯤ ꯌꯥꯝꯅ ꯋꯥꯒꯅꯤꯕꯨ ꯑꯣꯖꯥ꯫ ꯑꯗꯨꯅ ꯃꯇꯝ ꯈꯤꯇꯪꯗꯤ ꯂꯩꯕ ꯌꯥꯅꯅꯕ ꯑꯣꯖꯥꯅ ꯈꯔ ꯑꯃꯨꯛꯇ ꯂꯩꯇꯥꯏꯅꯕꯤꯌꯨꯅꯦ꯫" "ꯍꯣꯏ, ꯍꯣꯏ, ꯑꯩ ꯌꯥꯕ꯭ꯔꯥ ꯌꯦꯡꯒꯦ꯫" ꯑꯁꯤ ꯍꯥꯏꯗꯨꯅ ꯑꯃꯥꯏꯕ ꯑꯗꯨꯅ ꯂꯩꯋꯥ ꯇꯤꯟꯋꯥ ꯈꯔ ꯇꯧꯗꯨꯅ ꯌꯨꯝ ꯑꯗꯨꯒꯤ ꯌꯦꯅꯈꯥꯗ ꯄꯔꯞ ꯄꯔꯞ ꯆꯠꯈ꯭ꯔꯦ꯫ ꯑꯗꯨꯒ ꯌꯦꯅꯈꯥ ꯑꯗꯨꯗ ꯂꯩꯔꯤꯕ ꯍꯩꯀ꯭ꯔꯦꯡ ꯄꯥꯝꯕꯤ ꯑꯃꯗ ꯂꯥꯏꯊꯩ ꯇꯧꯔꯝꯈꯤ꯫ ꯑꯗꯨꯒ ꯅꯤꯂꯃꯅꯤꯗ, "ꯏꯕꯨꯡꯉꯣ, ꯃꯐꯝꯁꯤꯗ ꯅꯪ ꯅꯈꯣꯏ ꯏꯃꯨꯡꯒꯤ ꯃꯤꯁꯤꯡꯅ ꯑꯃꯥꯡ ꯑꯁꯣꯏ ꯇꯧꯁꯤꯟꯒꯅꯨꯀꯣ꯫ ꯅꯨꯡꯇꯤꯒꯤ ꯃꯐꯝ ꯑꯁꯤꯗ ꯆꯥꯛ ꯆꯗꯨꯝ ꯃꯉꯥ ꯑꯗꯨꯒ ꯙꯨꯞ ꯀꯦꯟꯗꯜ ꯇꯧꯗꯨꯅ ꯍꯞꯇꯥ ꯑꯃꯗꯤ ꯈꯣꯏꯔꯝꯖꯧ꯫ ꯃꯗꯨꯒꯤ ꯃꯇꯨꯡ ꯌꯨꯝ ꯑꯁꯤꯗ ꯆꯍꯤ ꯈꯔꯗꯤ ꯂꯩꯕ ꯌꯥꯒꯅꯤ ꯈꯜꯂꯤ ꯍꯥꯏ, ꯑꯗꯨꯕꯨ ꯆꯍꯤ ꯐꯥꯗ꯭ꯔꯤꯉꯩ ꯑꯃꯨꯛ ꯁꯥꯐꯣꯡꯂꯛꯄꯁꯨ ꯌꯥꯏ꯫ ꯃꯔꯝ ꯑꯗꯨꯅ ꯑꯊꯨꯕ ꯃꯇꯝꯗ ꯑꯇꯣꯞꯄ ꯃꯐꯝ ꯑꯃꯗ ꯌꯨꯝ ꯍꯣꯡꯍꯧꯕꯅ ꯈ꯭ꯋꯥꯏꯗꯒꯤ ꯐꯒꯅꯤꯀꯣ꯫ ꯅꯠꯇ꯭ꯔꯕꯗꯤ ꯅꯪꯒꯤ ꯅꯨꯄꯤꯗ ꯇꯧꯔꯤꯕꯁꯦ ꯑꯁꯤꯗꯒꯤ ꯍꯦꯟꯅ ꯁꯥꯊꯤꯕ ꯀꯌꯥ ꯇꯧꯔꯛꯀꯗꯧꯔꯤꯕꯅꯤ꯫ ꯍꯟꯗꯛ ꯅꯪꯒꯤ ꯅꯨꯄꯤꯅ ꯍꯤꯡꯍꯧꯔꯤꯕ ꯑꯁꯤꯗꯤ ꯌꯨꯝ ꯑꯁꯤꯒꯤ ꯂꯥꯏꯅꯤꯡꯊꯧ ꯁꯅꯥꯃꯍꯤꯒ ꯏꯃꯥ ꯂꯩꯃꯔꯦꯟꯒꯅ ꯀꯟꯕꯤꯍꯧꯕꯅꯤ꯫ ꯑꯗꯨꯅ ꯌꯨꯝꯁꯦ ꯌꯥꯝꯅ ꯊꯨꯅ ꯍꯣꯡꯗꯣꯛꯅꯕ ꯇꯧꯀꯣ꯫" "ꯍꯣꯏ ꯑꯣꯖꯥ, ꯑꯩ ꯍꯣꯠꯅꯖꯒꯦ꯫" ꯑꯁꯨꯝꯅ ꯑꯃꯥꯏꯕ ꯑꯗꯨꯒ ꯅꯤꯂꯃꯅꯤꯒ ꯋꯥꯔꯤ ꯁꯥꯟꯅꯔꯕ ꯃꯇꯨꯡ ꯑꯃꯥꯏꯕ ꯑꯗꯨꯁꯨ ꯆꯠꯈ꯭ꯔꯦ꯫ ꯅꯤꯂꯃꯅꯤꯁꯨ ꯃꯥꯒꯤ ꯅꯨꯄꯤ ꯑꯉꯥꯡꯁꯤꯡꯅ ꯂꯩꯔꯤꯕ ꯀꯥ ꯑꯗꯨꯗ ꯂꯥꯛꯂꯦ꯫ ꯃꯇꯝ ꯑꯗꯨꯗ ꯁꯨꯅꯤꯇꯥꯗꯣ ꯋꯥꯈꯜ ꯂꯥꯛꯂꯕ ꯃꯥꯜꯂꯦ꯫ ꯐꯃꯨꯡꯗ ꯐꯝꯂꯒ ꯃꯆꯥꯁꯤꯡꯒ ꯋꯥꯔꯤ ꯁꯥꯟꯅꯗꯨꯅ ꯂꯩꯔꯝꯃꯤ꯫ ꯃꯗꯨ ꯎꯕꯗ ꯅꯤꯂꯃꯅꯤꯁꯨ ꯍꯔꯥꯎꯖꯔꯤ꯫ ꯅꯤꯂꯃꯅꯤꯅ, "ꯃꯃꯥ, ꯅꯪꯕꯨ ꯀꯩꯁꯨ ꯇꯧꯗ꯭ꯔꯕ꯭ꯔꯣ?" ꯍꯥꯏꯗꯨꯅ ꯍꯪꯉꯤ꯫ ꯃꯗꯨꯗ ꯁꯨꯅꯤꯇꯥꯅ, "ꯍꯣꯏ, ꯇꯧꯗ꯭ꯔꯦ" ꯍꯥꯏꯗꯨꯅ ꯈꯨꯝꯃꯤ꯫ ꯃꯗꯨꯗ ꯅꯤꯂꯃꯅꯤꯅ, "ꯍꯥꯏ ꯑꯉꯥꯡꯁꯥ, ꯅꯈꯣꯏꯁꯨ ꯇꯥꯎ꯫ ꯌꯨꯝꯁꯦ ꯑꯐ ꯅꯨꯡꯉꯥꯏꯒꯤ ꯌꯨꯝꯗꯤ ꯑꯣꯏꯔꯣꯏꯗꯧꯔꯤ꯫ ꯑꯗꯨꯅ ꯑꯩꯈꯣꯏ ꯑꯊꯨꯕ ꯃꯇꯝꯗ ꯌꯨꯝꯁꯦ ꯍꯣꯡꯅꯅꯕ ꯇꯧꯁꯤ꯫ ꯑꯗꯨꯕꯨ ꯍꯧꯖꯤꯛ ꯍꯧꯖꯤꯛꯃꯛꯀꯤꯗꯤ ꯃꯗꯨ ꯈꯨꯗꯣꯡ ꯆꯥꯗꯕꯅꯤꯅ ꯃꯇꯝ ꯈꯔ ꯌꯨꯝꯁꯤꯗ ꯂꯩꯕ ꯇꯥꯔꯤ꯫ ꯍꯥꯏ ꯑꯗꯨꯅ ꯅꯈꯣꯏ ꯌꯨꯝꯒꯤ ꯃꯅꯤꯡꯗ ꯍꯩꯀ꯭ꯔꯦꯡ ꯄꯥꯝꯕꯤ ꯑꯃ ꯍꯧꯔꯤꯕꯁꯦ, ꯃꯁꯤꯗ ꯅꯨꯡꯇꯤꯒꯤ ꯆꯥꯛ ꯆꯗꯨꯝ ꯃꯉꯥ ꯙꯨꯞ ꯃꯩꯔꯥ ꯀꯠꯇꯅ ꯂꯥꯏ ꯈꯣꯏꯔꯝꯒꯗꯕꯅꯤꯀꯣ꯫" ꯋꯥꯐꯝ ꯑꯗꯨ ꯇꯥꯕꯗ ꯅꯤꯂꯃꯅꯤꯒꯤ ꯃꯆꯥꯅꯨꯄꯥ ꯕꯤꯀꯤꯅ, "ꯄꯥꯕꯨꯡ, ꯁꯤꯇꯥꯕꯣꯟ ꯌꯦꯠꯁꯤꯟꯕ ꯄꯥꯝꯕꯤꯗꯨꯔꯣ?" "ꯃꯥꯅꯤ, ꯃꯥꯅꯤ꯫ ꯍꯥꯏ, ꯍꯥꯏ, ꯑꯗꯨꯒꯅꯦ, ꯃꯗꯨꯗ ꯅꯈꯣꯏ ꯑꯃꯥꯡ ꯑꯁꯣꯏ ꯇꯧꯁꯤꯟꯕ ꯌꯥꯗꯦꯀꯣ꯫" ꯃꯗꯨꯗ ꯃꯆꯥꯁꯤꯡꯅꯁꯨ ꯍꯣꯏ ꯍꯥꯏꯗꯨꯅ ꯈꯨꯝꯃꯤ꯫ ꯑꯁꯨꯝꯅ ꯃꯈꯣꯏ ꯌꯨꯝ ꯑꯗꯨꯗ ꯃꯍꯧꯁꯥꯒꯤ ꯄꯨꯟꯁꯤꯗ ꯍꯟꯖꯤꯟꯗꯨꯅ ꯅꯨꯡꯉꯥꯏꯅ ꯂꯩꯈ꯭ꯔꯤ꯫ ꯑꯁꯨꯝꯅ ꯅꯨꯡꯉꯥꯏꯅ ꯂꯩꯔꯛꯄꯅ ꯊꯥ 6ꯃꯨꯛ ꯁꯨꯔꯛꯂꯦ꯫ ꯑꯗꯨꯕꯨ ꯍꯧꯖꯤꯛꯇꯤ ꯑꯋꯥꯕꯒꯤ ꯃꯇꯝꯗꯨ ꯑꯃꯨꯛ ꯌꯧꯔꯛꯂꯕ ꯃꯥꯜꯂꯦ꯫ ꯅꯨꯃꯤꯗꯥꯡꯒꯤ ꯃꯇꯝꯅꯤ꯫ ꯕꯤꯛꯀꯤ ꯃꯍꯧꯁꯥꯒꯨꯝ ꯃꯥꯒꯤ ꯀꯥꯗ ꯂꯥꯏꯔꯤꯛ ꯄꯥꯔꯤ꯫ ꯃꯆꯥꯅꯨꯄꯤ ꯄꯦꯟꯀꯤ ꯑꯃꯗꯤ ꯃꯣꯟꯇꯤ ꯃꯈꯣꯏ ꯑꯅꯤ ꯄꯨꯟꯅ ꯂꯥꯏꯔꯤꯛ ꯄꯥꯔꯤ꯫ ꯆꯥꯛꯁꯪꯗ ꯅꯤꯂꯃꯅꯤ ꯑꯃꯗꯤ ꯁꯨꯅꯤꯇꯥ ꯆꯥꯛ ꯊꯣꯡꯃꯤꯟꯅꯔꯤ꯫ ꯉꯁꯤꯗꯤ ꯅꯤꯂꯃꯅꯤꯒꯤ ꯇꯣꯂꯣꯞ ꯐꯪꯂꯛꯄ ꯅꯨꯃꯤꯠꯅꯤ꯫ ꯉꯥ ꯆꯥꯁꯤ ꯍꯥꯏꯗꯨꯅ ꯅꯤꯂꯃꯅꯤꯅ ꯉꯥ ꯂꯩꯔꯛꯇꯨꯅ ꯁꯦꯝꯂꯤ꯫ ꯃꯇꯝ ꯑꯗꯨꯗ ꯁꯨꯅꯤꯇꯥꯅ, "ꯉꯁꯥꯏ ꯑꯩꯈꯣꯏ ꯏꯃꯥꯗꯣ ꯂꯥꯛꯑꯝꯃꯤ꯫" "ꯑꯣ, ꯀꯔꯤ ꯍꯥꯏꯔꯝꯃꯤꯅꯣꯅꯦ?" "ꯍꯟꯗꯛ ꯂꯥꯛꯏꯕ ꯌꯨꯝꯁꯀꯩꯁ ꯅꯨꯃꯤꯠꯁꯤꯗ ꯑꯃꯥꯏꯕꯤ ꯑꯃ ꯄꯣꯔꯛꯀꯦ꯫ ꯌꯨꯝꯁꯦ ꯑꯃꯨꯛꯇ ꯌꯦꯡꯊꯣꯛꯁꯤ ꯍꯥꯏꯔꯝꯃꯤ꯫" "ꯑꯗꯨꯗ ꯅꯪꯅ ꯀꯔꯤ ꯈꯨꯝꯈ꯭ꯔꯤꯕ?" "ꯀꯔꯤ ꯈꯨꯝꯃꯨꯅꯦꯒꯦ? ꯍꯣꯏ ꯍꯥꯏꯁꯤ ꯉꯥꯏꯗꯅ꯫" "ꯐꯔꯦ, ꯐꯔꯦ, ꯌꯦꯡꯊꯣꯛꯄ ꯀꯥꯏꯗꯦ꯫ ꯌꯨꯝꯁꯤꯗ ꯂꯩꯔꯤꯕꯅꯦꯅ ꯂꯩꯔꯤꯁꯦ ꯈꯨꯌꯥ ꯇꯨꯁꯤꯠꯇꯦꯗ ꯃꯃꯥ꯫ ꯀꯔꯤꯒꯨꯝꯕ ꯀꯥꯟꯗ ꯈꯣꯏꯔꯥꯡ ꯈꯣꯏꯁꯥꯎꯅꯔꯤꯕꯅꯤ꯫ ꯍꯥꯏ, ꯉꯥꯏꯈꯣꯅꯦ, ꯋꯥ ꯑꯃꯇ ꯇꯥꯟꯅꯁꯤꯅꯦ꯫" "ꯀꯩ ꯋꯥꯅꯣ?" "ꯉꯁꯥꯏ ꯑꯩꯒꯤ ꯏꯇꯥꯎ ꯄ꯭ꯔꯦꯃꯥꯅꯟꯗꯅ ꯍꯥꯏꯕꯗ, ꯍꯧꯖꯤꯛꯁꯦ ꯑꯩꯈꯣꯏ ꯂꯩꯀꯥꯏ ꯁ꯭ꯋꯥꯏꯁꯤꯗ ꯀꯝꯃꯨꯅꯤꯇꯤ ꯍꯣꯜ ꯑꯃ ꯁꯥꯅꯕꯒꯤ ꯌꯥꯝꯅ ꯀꯟꯅ ꯂꯝ ꯊꯤꯔꯤ ꯍꯥꯏꯅꯦ꯫ ꯃꯗꯨꯗ ꯑꯩꯈꯣꯏꯒꯤ ꯌꯨꯝꯐꯝ ꯑꯁꯦ ꯌꯣꯟꯊꯣꯛꯑꯣ, ꯑꯗꯨꯒ ꯑꯇꯣꯞꯄꯗ ꯍꯣꯡꯍꯧꯔꯣ ꯍꯥꯏꯔꯤꯅꯦ꯫ ꯑꯩꯁꯨ ꯑꯗꯨꯅ ꯐꯒꯗ꯭ꯔꯥꯗꯅ ꯈꯜꯂꯤꯕꯅꯤꯅꯦ꯫" "ꯉꯥꯏꯈꯣꯗ, ꯌꯨꯝꯁꯦ ꯁꯦꯟꯁꯨ ꯌꯥꯝꯅ ꯆꯪꯗꯅ ꯁꯥꯔꯨꯔꯦ, ꯃꯁꯤꯕꯨ ꯑꯗꯨꯝ ꯊꯨꯒꯥꯏꯔꯗ꯭ꯔꯣ?" "ꯍꯥ? ꯊꯨꯒꯥꯏꯕ ꯇꯥꯕꯅꯤꯅꯦ ꯃꯃꯥ, ꯀꯔꯤꯗꯤ ꯎꯄꯥꯏ ꯂꯩ? ꯄꯥꯝꯃꯨꯏ ꯅꯨꯡꯁꯤ ꯍꯥꯏꯗꯅ ꯁꯨꯝ ꯂꯩꯁꯤꯜꯂꯕꯗꯤ ꯑꯋꯥꯐꯝꯗ ꯇꯥꯔꯛꯄ ꯇꯥꯕꯅꯤꯅꯦ ꯃꯃꯥ꯫" "ꯍꯣꯏ, ꯑꯗꯨꯕꯨꯗꯤ ꯆꯨꯝꯃꯤ꯫ ꯑꯁ, ꯈꯪꯗꯦꯗ, ꯑꯩꯗꯤ ꯈꯜꯂꯨ ꯈꯜꯂꯨꯔꯒ ꯌꯥꯝ ꯀꯞꯅꯤꯡꯉꯤ꯫" "ꯍꯣꯏꯁꯦ, ꯐꯔꯦꯁꯦ, ꯌꯥꯝꯅꯁꯨ ꯈꯟꯖꯤꯜꯂꯨꯔꯅꯨ꯫ ꯁꯦ, ꯁꯦ, ꯉꯥꯁꯦ ꯁꯦꯝꯕ ꯂꯣꯏꯔꯕꯅꯤ꯫ ꯑꯩ ꯉꯥꯍꯤꯡ ꯆꯥꯍꯤꯡꯁꯦ ꯑꯝꯇ ꯍꯩꯗꯣꯛꯎꯈꯤꯒꯦ꯫" ꯑꯁꯨꯝꯅ ꯉꯥꯡ ꯉꯥꯡꯗꯨꯅ ꯅꯤꯂꯃꯅꯤꯗꯨ ꯃꯅꯤꯡꯂꯣꯝꯗ ꯊꯣꯛꯈꯤ꯫ ꯅꯤꯂꯃꯅꯤꯅ ꯃꯅꯤꯡꯂꯣꯝꯗ ꯉꯥꯍꯤꯡ ꯆꯥꯍꯤꯡꯗꯨ ꯍꯩꯗꯣꯛꯄ ꯊꯣꯔꯛꯄꯗ ꯌꯨꯝꯒꯤ ꯌꯦꯅꯈꯥꯗ ꯀꯅꯥꯅꯣ ꯑꯃ ꯒꯝ ꯒꯝ ꯆꯠꯈꯤꯕꯗꯨ ꯎꯏ꯫ ꯃꯗꯨꯗ ꯅꯤꯂꯃꯅꯤꯗꯨ ꯁ꯭ꯋꯥꯏ ꯂꯥꯎꯏ꯫ ꯅꯤꯂꯃꯅꯤꯅ "ꯀꯅꯥꯅꯣ?" ꯍꯥꯏꯗꯨꯅ ꯍꯪꯉꯤ꯫ ꯑꯗꯨꯕꯨ ꯀꯔꯤꯁꯨ ꯈꯨꯝꯂꯝꯗꯅ ꯒꯝ ꯒꯝ ꯆꯠꯈꯤ꯫ ꯆꯠꯈ꯭ꯔꯤꯕ ꯑꯗꯣ ꯌꯦꯅꯈꯥꯒꯤ ꯑꯃꯝꯕ ꯃꯔꯛ ꯑꯣꯏꯕꯅꯤꯅ ꯃꯨꯁꯤꯟ ꯃꯨꯅ ꯎꯈꯤ꯫ ꯃꯗꯨ ꯎꯕꯗ ꯅꯤꯂꯃꯅꯤꯅ ꯑꯃꯨꯛ ꯁꯥꯐꯣꯡꯕ ꯍꯧꯔꯛꯂꯕ ꯃꯥꯜꯂꯦ ꯈꯟꯗꯨꯅ ꯀꯔꯤꯁꯨ ꯍꯥꯏꯗꯨꯅ ꯃꯥꯒꯤ ꯉꯥꯍꯤꯡ ꯆꯥꯍꯤꯡꯁꯤꯡ ꯑꯗꯨ ꯃꯅꯤꯡꯒꯤ ꯈꯣꯡꯕꯥꯟꯗ ꯍꯩꯗꯣꯛꯂꯝꯂꯒ ꯄꯔꯞ ꯄꯔꯞ ꯆꯥꯛꯈꯨꯝꯗ ꯆꯪꯂꯛꯏ꯫ ꯑꯁꯨꯝꯅ ꯃꯍꯥꯛꯅ ꯆꯥꯛꯈꯨꯝꯗ ꯆꯪꯂꯛꯂꯒ ꯃꯅꯤꯡꯊꯣꯡ ꯑꯗꯨ ꯍꯦꯛ ꯂꯣꯟꯁꯤꯟꯕꯒ ꯃꯅꯤꯡꯊꯣꯡꯗꯨ ꯐꯥꯎꯔꯒ ꯉꯁꯥꯏ ꯆꯠꯈꯤꯕ ꯑꯃꯨꯕ ꯑꯗꯨ ꯇꯨꯕꯠ ꯆꯠꯈꯤ꯫ ꯃꯗꯨꯗ ꯅꯤꯂꯃꯅꯤꯁꯨ ꯈꯪꯄ꯭ꯔꯦꯛ ꯈꯪꯗꯨꯅ ꯊꯣꯡꯗꯣ ꯒꯝ ꯊꯤꯡꯖꯤꯜꯂꯤ꯫ ꯃꯗꯨꯗ ꯁꯨꯅꯤꯇꯥꯅ "ꯀꯩꯗꯧꯔꯒꯦ?" ꯍꯥꯏꯗꯨꯅ ꯍꯪꯉꯤ꯫ ꯃꯗꯨꯗ ꯅꯤꯂꯃꯅꯤꯅ "ꯑꯍꯥ, ꯀꯩꯁꯨ ꯇꯧꯗꯦꯗ" ꯍꯥꯏꯗꯨꯅ ꯐꯝꯃꯤ꯫ ꯑꯗꯨꯒ ꯀꯣꯝꯄꯥꯛ ꯑꯗꯣ ꯇꯞꯅ ꯊꯝꯃꯤ꯫ ꯑꯁꯨꯝꯅ ꯍꯦꯛ ꯐꯝꯊꯕꯒ ꯃꯅꯤꯡꯊꯣꯡ ꯑꯗꯨꯗ ꯀꯣꯛ ꯀꯣꯛ ꯊꯤꯜꯂꯛꯏ꯫ ꯃꯗꯨꯗ ꯁꯨꯅꯤꯇꯥ ꯑꯃꯗꯤ ꯅꯤꯂꯃꯅꯤ ꯃꯅꯤꯡꯊꯣꯡ ꯑꯗꯨꯗ ꯐꯠ ꯌꯦꯡꯊꯣꯛꯏ꯫ ꯑꯗꯨꯕꯨ ꯋꯥꯗꯤ ꯉꯥꯡꯅꯗꯦ꯫ ꯃꯁꯤꯗꯒꯤ ꯅꯤꯂꯃꯅꯤꯅ "ꯀꯅꯥꯅꯣ?" ꯍꯥꯏꯗꯨꯅ ꯍꯪꯉꯤ꯫ ꯑꯗꯨꯝꯅ ꯍꯪꯂꯨꯕꯗ ꯀꯣꯛ ꯀꯣꯛ ꯊꯤꯜꯂꯝꯕ ꯑꯗꯣ ꯆꯞ ꯂꯦꯞꯈ꯭ꯔꯦ꯫ ꯁꯨꯝꯅ ꯆꯞ ꯂꯦꯞꯈꯤꯕ ꯑꯗꯨꯗ ꯅꯤꯂꯃꯅꯤꯅ, "ꯍꯥꯏ ꯍꯥꯏ, ꯁꯦ, ꯆꯥꯛꯇꯨ ꯂꯣꯏꯁꯤꯜꯂꯨ꯫" ꯑꯁꯤ ꯍꯥꯏꯗꯨꯅ ꯃꯈꯣꯏ ꯋꯥ ꯀꯌꯥ ꯉꯥꯡꯅꯗ꯭ꯔꯤ꯫ ꯑꯁꯨꯝꯅ ꯆꯥꯛ ꯊꯣꯡꯕꯗꯨ ꯂꯣꯏꯁꯤꯟꯗꯨꯅ ꯃꯈꯣꯏ ꯄꯨꯟꯅ ꯆꯥꯃꯤꯟꯅꯔꯤ꯫ ꯉꯁꯤ ꯊꯣꯛꯂꯤꯕ ꯊꯧꯗꯣꯛ ꯑꯗꯨꯒꯤ ꯃꯇꯥꯡꯗꯗꯤ ꯃꯆꯥꯁꯤꯡꯗꯗꯤ ꯑꯃꯠꯇ ꯍꯥꯏꯗꯣꯛꯇ꯭ꯔꯤ꯫ ꯑꯁꯨꯝꯅ ꯃꯈꯣꯏ ꯆꯥꯛꯆꯥ ꯇꯣꯛꯂꯕ ꯃꯇꯨꯡ ꯃꯈꯣꯏ ꯃꯥꯒꯤ ꯃꯥꯒꯤ ꯇꯨꯝꯐꯝꯗ ꯇꯨꯝꯈ꯭ꯔꯤ꯫ ꯃꯇꯝꯗꯨ ꯑꯍꯤꯡ ꯅꯣꯡꯌꯥꯏꯒꯤ ꯃꯇꯝꯅꯤ꯫ ꯑꯣꯟꯊꯣꯛꯄ ꯍꯥꯏꯕꯗꯨꯅꯤ꯫ ꯕꯦꯀꯤꯗꯨ ꯃꯄꯥꯟ ꯊꯣꯛꯅꯤꯡꯂꯛꯇꯨꯅ ꯃꯍꯥꯛ ꯇꯨꯝꯂꯝꯕꯗꯒꯤ ꯍꯧꯒꯠꯂꯛꯂꯤ, ꯑꯗꯨꯒ ꯃꯄꯥꯟꯗ ꯊꯣꯔꯛꯏ꯫ ꯑꯁꯨꯝꯅ ꯃꯍꯥꯛꯅ ꯊꯣꯛꯂꯛꯂꯒ ꯌꯨꯝ ꯑꯗꯨꯒꯤ ꯃꯈꯥ ꯊꯪꯕ ꯌꯦꯅꯈꯥꯗ ꯊꯣꯔꯛꯂꯒ ꯃꯄꯥꯟ ꯊꯣꯛꯂꯤ꯫ ꯃꯇꯝ ꯑꯗꯨꯗ ꯃꯈꯣꯏꯒꯤ ꯊꯣꯡꯒꯥꯜꯗ ꯃꯤꯑꯣꯏ ꯈꯔ ꯆꯠꯈꯤꯕꯗꯨ ꯕꯦꯀꯤꯅ ꯎꯈꯤ꯫ ꯃꯁꯤꯗꯒꯤ ꯃꯥꯅ ꯍꯧꯖꯤꯛ ꯎꯔꯤꯕ ꯃꯤꯑꯣꯏꯁꯤꯡ ꯑꯗꯨꯒꯤ ꯃꯇꯨꯡ ꯏꯟꯅꯗꯨꯅ ꯀꯅꯥꯅꯣ ꯍꯥꯏꯕꯗꯨ ꯌꯦꯡꯒꯦ ꯈꯟꯗꯨꯅ ꯃꯍꯥꯛ ꯃꯄꯥꯟ ꯊꯣꯛꯄ ꯂꯣꯏꯔꯒ ꯃꯇꯨꯡ ꯏꯟꯅꯈ꯭ꯔꯦ꯫ ꯑꯁꯨꯝꯅ ꯕꯦꯀꯤꯗꯨ ꯃꯥꯅ ꯎꯈꯤꯕ ꯃꯤꯑꯣꯏꯁꯤꯡ ꯑꯗꯨꯒꯤ ꯃꯇꯨꯡ ꯑꯁꯨꯝ ꯏꯟꯅꯔꯛꯄꯗ ꯃꯥꯒꯤ ꯃꯄꯥꯅ ꯉꯍꯥꯟ ꯎꯈꯤꯕ ꯃꯪ ꯑꯗꯨ ꯎꯔꯤ꯫ ꯉꯁꯤꯁꯨ ꯉꯍꯥꯟꯒꯨꯝꯅ ꯃꯪ ꯑꯗꯨꯗ ꯍꯧꯖꯤꯛ ꯕꯦꯀꯤꯅ ꯎꯔꯤꯕ ꯃꯤꯑꯣꯏꯁꯤꯡ ꯑꯗꯣ ꯀꯥꯈꯠꯈ꯭ꯔꯦ, ꯑꯗꯨꯒ ꯃꯥꯡꯈ꯭ꯔꯦ꯫ ꯃꯗꯨ ꯎꯕꯗ ꯕꯦꯀꯤꯗꯨ ꯁ꯭ꯋꯥꯏ ꯂꯥꯎꯏ, ꯑꯗꯨꯒ ꯍꯧꯖꯤꯛꯇꯗ ꯋꯥꯈꯜ ꯂꯥꯛꯄꯒꯨꯝ ꯃꯥꯅ ꯂꯩꯔꯤꯕꯁꯤ ꯀꯗꯥꯏꯗꯅꯣ ꯍꯥꯏꯗꯨꯅ ꯀꯣꯏꯌꯦꯡ ꯌꯦꯡꯉꯤ, ꯑꯗꯨꯒ ꯃꯍꯥꯛ ꯃꯥꯒꯤ ꯌꯨꯝ ꯇꯝꯅ ꯆꯦꯜꯂꯛꯏ꯫ ꯑꯁꯨꯝꯅ ꯃꯍꯥꯛꯅ ꯆꯦꯜꯂꯛꯄꯗ ꯃꯥꯒꯤ ꯃꯇꯨꯡꯗ ꯀꯅꯥꯒꯨꯝꯕ ꯈꯔ ꯁꯣꯔ ꯊꯕꯦꯠ ꯊꯕꯦꯠ ꯍꯣꯜꯂꯒ ꯏꯟꯅꯔꯛꯄꯗꯧꯅ ꯇꯧꯔꯛꯏ꯫ ꯃꯗꯨꯗ ꯕꯦꯀꯤꯅ ꯇꯨꯡ ꯑꯣꯟꯊꯣꯛꯂꯒ ꯌꯦꯡꯉꯤ, ꯑꯗꯨꯕꯨ ꯀꯅꯥ ꯑꯃꯠꯇꯗꯤ ꯎꯈꯤꯗꯦ꯫ ꯃꯗꯨꯗ ꯕꯦꯀꯤꯅ, "ꯀꯅꯥꯅꯣ? ꯍꯥ? ꯀꯅꯥꯅꯣ?" ꯍꯥꯏꯗꯨꯅ ꯂꯥꯎꯏ꯫ ꯃꯥꯅ ꯑꯁꯨꯝꯅ ꯂꯥꯎꯔꯤꯉꯩ ꯃꯥꯒꯤ ꯇꯨꯡꯗ ꯃꯤ ꯑꯃ ꯂꯦꯞꯄꯒꯤ ꯁꯥꯍꯨꯝ ꯐꯪꯈꯤ꯫ ꯃꯗꯨꯗ ꯕꯦꯀꯤꯅ ꯃꯁꯤꯗꯤ ꯑꯩ ꯁꯤꯕ ꯇꯥꯔꯦ ꯈꯟꯗꯨꯅ ꯃꯌꯨꯝ ꯌꯧꯅꯅꯕ ꯀꯅꯥꯁꯨ ꯍꯟꯅ ꯌꯦꯡꯗꯅ ꯀꯟꯅ ꯆꯦꯜꯂꯛꯂꯤ, ꯑꯗꯨꯒ ꯃꯈꯣꯏꯒꯤ ꯊꯣꯡꯒꯥꯟꯗ ꯆꯦꯟꯁꯤꯜꯂꯛꯏ꯫ ꯃꯍꯥꯛꯅ ꯑꯁꯨꯝꯅ ꯆꯦꯟꯁꯤꯜꯂꯛꯄꯗ ꯃꯈꯣꯏꯒꯤ ꯌꯨꯝꯒꯤ ꯃꯥꯡꯒꯣꯜꯗ ꯀꯅꯥꯒꯨꯝꯕꯤ ꯑꯃ ꯃꯥꯡꯒꯣꯜꯗ ꯐꯝꯂꯒ ꯃꯈꯣꯡꯗꯨ ꯙꯔꯤꯗ ꯌꯥꯟꯊꯔꯒ ꯂꯩꯔꯝꯈꯤ꯫ ꯃꯗꯨ ꯎꯕꯗ ꯕꯦꯀꯤ ꯆꯪꯁꯤꯟꯁꯤ ꯀꯗꯥꯏ, ꯆꯪꯉꯣꯏꯁꯤ ꯀꯗꯥꯏ, ꯀꯣꯛ ꯉꯥꯎꯔꯤ꯫ ꯑꯁꯨꯝꯅ ꯂꯩꯔꯤꯉꯩ ꯕꯦꯀꯤꯒꯤ ꯃꯥꯡꯒꯣꯜꯗ ꯂꯩꯔꯝꯕ ꯅꯨꯄꯤ ꯑꯗꯣ ꯐꯨꯛ ꯍꯧꯒꯠꯂꯛꯂꯒ ꯌꯨꯝꯒꯤ ꯃꯈꯥ ꯊꯪꯕ ꯌꯦꯅꯈꯥꯔꯣꯝꯗ ꯆꯠꯈ꯭ꯔꯦ꯫ ꯑꯁꯨꯝꯅ ꯅꯨꯄꯤ ꯑꯗꯨꯅ ꯍꯦꯛ ꯆꯠꯈꯤꯕꯒ ꯕꯦꯀꯤꯒꯤ ꯃꯄꯥ ꯅꯤꯂꯃꯅꯤꯗꯨ ꯃꯄꯥꯟꯗ ꯇꯣꯔꯆ ꯑꯃ ꯄꯥꯏꯔꯒ ꯊꯣꯔꯛꯏ꯫ ꯃꯗꯨ ꯎꯕꯗ ꯕꯦꯀꯤꯁꯨ ꯄꯔꯞ ꯄꯔꯞ ꯆꯦꯟꯁꯤꯜꯂꯤ꯫ ꯃꯆꯥꯅꯨꯄꯥ ꯕꯦꯀꯤꯅ ꯊꯣꯡꯒꯥꯜꯂꯣꯝꯗꯒꯤ ꯆꯦꯟꯁꯤꯜꯂꯛꯄ ꯎꯕꯗ ꯅꯤꯂꯃꯅꯤꯅ, "ꯍꯥꯏ, ꯀꯩꯗꯧꯔꯦ? ꯍꯥ? ꯀꯗꯥꯏꯗ ꯆꯠꯂꯨꯔꯤꯕꯅꯣ?" ꯍꯥꯏꯅ ꯍꯪꯉꯤ꯫ ꯃꯗꯨꯗ ꯕꯦꯀꯤꯅ, "ꯄꯥꯕꯨꯡ, ꯑꯩ ꯉꯁꯤ ꯁꯤꯔꯝꯗꯧꯔꯕꯅꯦ꯫" ꯑꯁꯤ ꯍꯥꯏꯔꯒ ꯃꯥꯅ ꯎꯈꯤꯕ ꯊꯦꯡꯅꯈꯤꯕꯁꯤꯡ ꯑꯗꯨ ꯇꯝꯈꯤ꯫ ꯃꯗꯨ ꯅꯤꯂꯃꯅꯤꯅ, "ꯏꯕꯨꯡꯉꯣ, ꯅꯪꯕꯨ ꯀꯩꯗꯧꯕꯒꯤ ꯅꯊꯟꯗ ꯃꯄꯥꯟ ꯊꯣꯛꯂꯨꯔꯤꯕꯅꯣꯅꯦ? ꯍꯥ? ꯅꯠꯇꯦ, ꯌꯨꯝꯁꯤ ꯃꯑꯣꯡ ꯑꯃ ꯇꯧꯔꯤ ꯍꯥꯏꯕꯁꯤ ꯅꯪꯁꯨ ꯈꯪꯉꯤꯕ ꯅꯠꯇ꯭ꯔꯣ?" "ꯅꯠꯇꯦ, ꯑꯩꯁꯨ ꯑꯗꯨꯝ ꯇꯨꯝꯈꯤꯗꯅ ꯑꯩꯅ ꯅꯪ ꯊꯤꯕ ꯊꯣꯛꯂꯛꯂꯝꯗ꯭ꯔꯕꯗꯤ ꯅꯪ ꯀꯔꯤ ꯑꯣꯏꯔꯝꯒꯅꯤ? ꯍꯥ? ꯑꯩꯒꯤ ꯃꯪꯗ ꯅꯪꯁꯦ ꯌꯥꯝꯅ ꯋꯥꯅ ꯎꯈꯤ꯫ ꯃꯗꯨꯗ ꯑꯩꯁꯦ ꯃꯤꯀꯞ ꯈꯪꯊꯣꯛ ꯊꯣꯛꯂꯛꯄꯗꯒꯤ ꯅꯪꯒꯤ ꯀꯥꯗ ꯆꯪꯂꯨꯏ꯫ ꯃꯗꯨꯗ ꯅꯪ ꯂꯩꯔꯝꯗꯕꯗꯒꯤ ꯄꯥꯈꯠꯇꯅ ꯊꯤꯕ ꯊꯣꯔꯛꯂꯤꯕꯅꯤꯅꯦ꯫ ꯅꯠꯇꯦ, ꯅꯠꯇꯦ, ꯅꯪꯕꯨ ꯅꯊꯟꯇ ꯊꯣꯛꯂꯨꯔꯤꯕꯗꯨꯕꯨ, ꯅꯠꯇꯦ, ꯅꯪꯕꯨ ꯄꯥꯈꯠꯇꯕ꯭ꯔꯣ, ꯀꯤꯗꯕ꯭ꯔꯣ?" ꯑꯁꯨꯝꯅ ꯆꯩꯔꯛꯄ ꯑꯗꯨꯗ ꯕꯦꯀꯤꯅ, "ꯄꯥꯕꯨꯡ, ꯉꯍꯥꯟꯈꯩꯗꯤ ꯀꯩꯁꯨ ꯇꯧꯔꯨꯗ꯭ꯔꯕꯗꯨꯗ꯫" "ꯍꯥꯏ, ꯌꯥꯔꯦ, ꯏꯃꯨꯡ ꯆꯪꯁꯤ꯫ ꯍꯌꯦꯡꯈꯩꯗꯤ ꯃꯄꯥꯟ ꯏꯄꯥꯟ ꯊꯣꯛꯅꯤꯡꯉꯕꯁꯨ ꯑꯩꯈꯣꯏ ꯍꯧꯗꯣꯔꯛꯎꯀꯣ꯫ ꯃꯁꯤꯗꯤ ꯆꯪꯉꯨ, ꯆꯪꯉꯨ꯫" ꯑꯁꯨꯝꯅ ꯋꯥꯔꯤ ꯁꯥꯟꯅ ꯁꯥꯟꯅ ꯃꯄꯥ ꯃꯆꯥꯗꯨ ꯏꯃꯨꯡꯗ ꯆꯪꯂꯛꯂꯤ꯫ ꯃꯁꯤꯗꯒꯤ ꯅꯤꯂꯃꯅꯤꯁꯨ ꯃꯥꯒꯤ ꯀꯥꯗ ꯆꯪꯈ꯭ꯔꯦ, ꯕꯦꯀꯤꯁꯨ ꯃꯥꯒꯤ ꯀꯥꯗ ꯆꯪꯈ꯭ꯔꯦ꯫ ꯑꯁꯨꯝꯅ ꯃꯥꯅ ꯃꯥꯒꯤ ꯀꯥꯗ ꯆꯪꯂꯛꯄꯗ ꯃꯥꯒꯤ ꯀꯥꯗ ꯃꯤ ꯂꯩꯕꯒꯤ ꯃꯃꯤ ꯑꯃ ꯊꯣꯡꯖꯤꯟ ꯃꯄꯥꯟꯗ ꯇꯥꯈꯤ꯫ ꯃꯗꯨ ꯎꯕꯗ ꯕꯦꯀꯤ ꯁ꯭ꯋꯥꯏ ꯂꯥꯎꯏ, ꯑꯗꯨꯒ ꯇꯞꯅ ꯇꯞꯅ ꯆꯪꯁꯤꯟꯗꯨꯅ ꯀꯅꯥꯅꯣ ꯍꯥꯏꯗꯨꯅ ꯇꯞꯅ ꯆꯦꯞꯊꯔꯒ ꯌꯦꯡꯉꯤ, ꯑꯗꯨꯕꯨ ꯀꯅꯥꯁꯨ ꯂꯩꯔꯝꯗꯦ꯫ ꯃꯗꯨꯗ ꯕꯦꯀꯤꯁꯨ ꯁꯣꯔ ꯁꯥꯡꯅ ꯍꯣꯟꯗꯣꯛꯂꯒ ꯐꯃꯨꯡꯗ ꯀꯥꯈꯠꯇꯨꯅ ꯍꯤꯞꯊꯩ, ꯑꯗꯨꯒ ꯉꯁꯥꯏ ꯃꯥꯅ ꯎꯈꯤꯕꯁꯤꯡ ꯑꯗꯨ ꯅꯤꯡꯁꯤꯡꯉꯤ꯫ ꯑꯁꯨꯝꯅ ꯅꯤꯡꯁꯤꯡ ꯅꯤꯡꯁꯤꯡ ꯑꯗꯨꯃꯛ ꯇꯨꯝꯈ꯭ꯔꯦ꯫ ꯃꯊꯪꯒꯤ ꯅꯣꯡ ꯉꯥꯜꯂꯦ꯫ ꯕꯦꯀꯤꯗꯨ ꯃꯀꯣꯛ ꯉꯥꯎꯔꯤ ꯉꯥꯎꯔꯤ ꯇꯧꯏ ꯍꯥꯏꯗꯨꯅ ꯐꯃꯨꯡꯗ ꯍꯤꯞꯂꯒ ꯑꯗꯨꯝ ꯂꯩꯔꯦ꯫ ꯁꯣꯝꯗ ꯅꯤꯂꯃꯅꯤꯗꯤ ꯃꯥꯒꯤ ꯊꯕꯛ ꯆꯠꯈ꯭ꯔꯦ꯫ ꯄꯤꯟꯀꯤ ꯑꯃꯗꯤ ꯃꯣꯟꯇꯤꯁꯨ ꯁ꯭ꯀꯨꯜ ꯆꯠꯈ꯭ꯔꯦ꯫ ꯕꯦꯀꯤꯗꯤ ꯃꯁꯥ ꯅꯨꯡꯉꯥꯏꯇꯦ ꯍꯥꯏꯗꯨꯅ ꯁ꯭ꯀꯨꯜ ꯆꯠꯇ꯭ꯔꯦ꯫ ꯑꯁꯨꯝꯅ ꯃꯊꯪ ꯃꯊꯪ ꯂꯣꯏꯅ ꯆꯠꯅꯈ꯭ꯔꯕꯗ ꯁꯨꯅꯤꯇꯥ ꯃꯆꯥꯅꯨꯄꯥꯒꯤ ꯀꯥꯗ ꯆꯪꯉꯛꯂꯒ, "ꯏꯕꯨꯡꯉꯣ, ꯅꯪꯕꯨ ꯅꯁꯥꯗꯣ ꯀꯃꯥꯏ ꯇꯧꯔꯤꯕꯅꯣ?" ꯍꯥꯏꯅ ꯍꯪꯉꯤ꯫ ꯃꯗꯨꯗ ꯕꯦꯀꯤꯅ, "ꯏꯃꯥ, ꯏꯁꯥꯁꯤ ꯁ꯭ꯋꯥꯏ ꯁ꯭ꯋꯥꯏ ꯂꯥꯎꯏ, ꯏꯍꯩ ꯍꯩꯅꯗꯦ, ꯑꯣꯅꯤꯡ ꯑꯣꯅꯤꯡ ꯇꯧꯏ" ꯍꯥꯏꯗꯨꯅ ꯈꯨꯝꯃꯤ꯫ ꯃꯗꯨꯗ ꯁꯨꯅꯤꯇꯥꯅ, "ꯑꯗꯨꯗꯤ ꯐꯥꯔꯃꯥꯁꯤꯗꯒꯤ ꯍꯤꯗꯥꯛ ꯂꯩꯔꯨꯒꯦ, ꯉꯥꯏꯍꯥꯛ ꯂꯩꯔꯝꯃꯨꯀꯣ" ꯍꯥꯏꯗꯨꯅ ꯆꯠꯀꯦ ꯇꯧꯏ꯫ ꯃꯗꯨꯗ ꯕꯤꯀꯤꯅ, "ꯏꯃꯥ, ꯆꯠꯈꯤꯅꯨ, ꯑꯩ ꯏꯊꯟꯇ ꯂꯩꯍꯧꯕꯗꯣ ꯌꯥꯝꯅ ꯀꯤ" ꯍꯥꯏꯗꯨꯅ ꯈꯥꯝꯃꯤ꯫ ꯑꯗꯨꯕꯨ ꯃꯃꯥ ꯁꯨꯅꯤꯇꯥꯅ, "ꯀꯩꯁꯨ ꯇꯧꯔꯣꯏꯗ, ꯏꯃꯥ ꯏꯆꯥꯒꯤ ꯍꯤꯗꯥꯛ ꯂꯩꯔꯨꯒꯦ" ꯍꯥꯏꯔꯝꯂꯒ ꯌꯨꯝꯗꯒꯤ ꯄꯔꯞ ꯄꯔꯞ ꯊꯣꯛꯈꯤ꯫ ꯑꯁꯨꯝꯅ ꯁꯨꯅꯤꯇꯥꯗꯨ ꯊꯣꯡꯒꯥꯜꯂꯣꯝꯗ ꯊꯣꯔꯛꯂꯒ ꯐꯥꯔꯃꯥꯁꯤꯔꯣꯝꯗ ꯆꯠꯅꯅꯕ ꯇꯧꯔꯤꯉꯩ ꯃꯥꯒꯤ ꯃꯈꯣꯡꯗꯣ ꯈꯨꯗꯤ ꯊꯤꯖꯤꯟꯈꯤ꯫ ꯑꯗꯨꯕꯨ ꯁꯨꯅꯤꯇꯥꯗꯤ ꯀꯔꯤꯁꯨ ꯈꯟꯊꯗꯅ ꯐꯥꯔꯃꯥꯁꯤ ꯇꯝꯅ ꯄꯔꯞ ꯄꯔꯞ ꯑꯗꯨꯝ ꯆꯠꯈ꯭ꯔꯦ꯫ ꯁꯣꯝꯗꯅ ꯕꯤꯀꯤꯗꯨ ꯃꯥꯒꯤ ꯀꯥꯒꯤ ꯐꯃꯨꯡꯗ ꯂꯣꯡꯅ ꯍꯤꯞꯇꯨꯅ ꯂꯩꯔꯤꯉꯩ ꯃꯥꯒꯤ ꯀꯥꯔꯣꯝꯗ ꯀꯅꯥꯅꯣ ꯑꯃ ꯗꯪ ꯗꯪ ꯂꯥꯛꯏ꯫ ꯃꯥꯗꯤ ꯃꯃꯥ ꯁꯨꯅꯤꯇꯥ ꯑꯣꯏꯔꯕꯣꯏ ꯈꯟꯗꯨꯅ, "ꯑꯦ, ꯑꯩꯈꯣꯏ ꯏꯃꯥꯁꯤ ꯌꯥꯝꯅ ꯊꯨꯅ ꯂꯥꯛꯏꯗ" ꯍꯥꯏꯅ ꯈꯟꯖꯔꯤ꯫ ꯑꯁꯨꯝꯅ ꯈꯜꯂꯤꯉꯩ ꯃꯥꯒꯤ ꯀꯥꯒꯤ ꯊꯣꯡꯖꯤꯟꯗ ꯀꯅꯥꯒꯨꯝꯕ ꯑꯃ ꯂꯦꯞꯄꯒꯤ ꯃꯃꯤ ꯇꯥꯈꯤ꯫ ꯃꯗꯨꯗ ꯕꯤꯀꯤꯅ, "ꯀꯅꯥꯅꯣ? ꯏꯃꯥ! ꯏꯃꯥ!" ꯍꯥꯏꯗꯨꯅ ꯀꯧꯏ꯫ ꯑꯗꯨꯕꯨ ꯀꯅꯥꯃꯛꯇ ꯈꯨꯝꯂꯛꯇꯦ꯫ ꯃꯁꯤꯗꯒꯤ ꯕꯤꯀꯤꯗꯨ ꯃꯀꯣꯛ ꯉꯥꯎꯔꯁꯨ ꯉꯥꯎꯅ ꯀꯅꯥꯅꯣ ꯌꯦꯡꯒꯦ ꯍꯥꯏꯗꯨꯅ ꯐꯃꯨꯡꯗꯒꯤ ꯍꯧꯒꯠꯅꯅꯕ ꯇꯧꯏ꯫ ꯑꯗꯨꯕꯨ ꯃꯀꯣꯛꯇꯨ ꯉꯥꯎꯃꯟꯕꯗꯨꯗ ꯍꯧꯒꯠꯄ ꯉꯝꯗ꯭ꯔꯦ꯫ ꯑꯁꯨꯝꯅ ꯂꯩꯔꯤꯉꯩ ꯃꯥꯅ ꯍꯧꯖꯤꯛ ꯎꯈꯤꯕ ꯊꯣꯡꯖꯤꯟꯗ ꯇꯥꯕ ꯃꯃꯤ ꯑꯗꯨꯒꯤ ꯃꯀꯣꯛ ꯑꯗꯣ ꯇꯞꯅ ꯇꯞꯅ ꯃꯇꯨꯡꯂꯣꯝꯗ ꯀꯦꯟꯈ꯭ꯔꯦ꯫ ꯍꯧꯖꯤꯛ ꯃꯀꯣꯛ ꯌꯥꯎꯗꯅ ꯃꯁꯥ ꯉꯥꯛꯇ ꯂꯦꯞꯇꯨꯅ ꯂꯩꯕꯒꯤ ꯃꯃꯤ ꯑꯣꯏꯅ ꯇꯥꯔꯤ꯫ ꯃꯗꯨ ꯎꯕꯗ ꯕꯤꯀꯤ ꯀꯤꯕꯒꯤ ꯄꯟꯗꯣꯝ ꯂꯣꯝꯂꯦ꯫ ꯑꯗꯨꯅ ꯀꯟꯅ ꯀꯟꯅ ꯂꯥꯎꯈꯤ꯫ ꯁꯣꯝꯗꯁꯨ ꯁꯨꯅꯤꯇꯥꯗꯨ ꯐꯥꯔꯃꯥꯁꯤ ꯌꯧꯗꯨꯅ ꯐꯥꯔꯃꯥꯁꯤꯒꯤ ꯅꯨꯄꯥ ꯑꯗꯨꯗ ꯀꯣꯛ ꯉꯥꯎꯕꯒꯤ ꯍꯤꯗꯥꯛ ꯑꯃꯠꯇ ꯄꯤꯌꯨ ꯍꯥꯏꯔꯤ꯫ ꯃꯗꯨꯗ ꯐꯥꯔꯃꯥꯁꯤꯒꯤ ꯅꯨꯄꯥ ꯑꯗꯨꯅ ꯆꯍꯤ ꯀꯌꯥꯒꯤ ꯃꯤꯅꯣ ꯍꯥꯏꯗꯨꯅ ꯍꯪꯉꯤ꯫ ꯁꯨꯅꯤꯇꯥꯅ 15, 16ꯃꯨꯛꯀꯤ ꯂꯦꯡꯒꯥꯅꯤ ꯍꯥꯏꯕꯗꯒꯤ ꯐꯥꯔꯃꯥꯁꯤ ꯑꯗꯨꯅ ꯍꯤꯗꯥꯛꯇꯣ ꯄꯤꯔꯛꯂꯤ꯫ ꯁꯨꯅꯤꯇꯥꯁꯨ ꯍꯤꯗꯥꯛꯀꯤ ꯁꯦꯟꯗꯣ ꯄꯔꯞ ꯄꯔꯞ ꯄꯤꯊꯣꯛꯂꯝꯂꯒ ꯃꯌꯨꯝꯂꯣꯝꯗ ꯄꯔꯞ ꯄꯔꯞ ꯂꯥꯛꯏ꯫ ꯑꯁꯨꯝꯅ ꯃꯍꯥꯛꯅ ꯂꯥꯛꯄꯗ ꯃꯥꯒꯤ ꯃꯄꯥꯝꯕꯣꯝꯗꯣ ꯌꯥꯝꯅ ꯆꯣꯡꯈꯤ꯫ ꯃꯁꯤꯗꯒꯤ ꯃꯍꯥꯛ ꯄꯥꯈꯠꯄ ꯑꯁꯨꯝ ꯑꯁꯨꯝ ꯍꯦꯜꯂꯛꯇꯨꯅ ꯃꯆꯤꯟꯗ "ꯏꯕꯨꯡꯉꯣ, ꯏꯕꯨꯡꯉꯣ" ꯍꯥꯏꯗꯨꯅ ꯁꯣꯟꯗꯨꯅ ꯃꯍꯥꯛ ꯆꯦꯟꯆꯠ ꯆꯠꯂꯤ꯫ ꯁꯣꯝꯗꯅ ꯕꯦꯀꯤꯗꯨ ꯀꯤꯕ ꯍꯦꯟꯃꯟꯗꯨꯅ ꯃꯃꯥꯏꯗꯨ ꯃꯈꯨꯠꯅ ꯈꯨꯝꯖꯤꯟꯗꯨꯅ "ꯏꯃꯥ, ꯏꯃꯥ" ꯍꯥꯏꯗꯨꯅ ꯀꯟꯅ ꯀꯟꯅ ꯂꯥꯎꯗꯨꯅ ꯀꯞꯂꯤ꯫ ꯑꯁꯨꯝꯅ ꯀꯞꯂꯤꯉꯩ ꯃꯥꯒꯤ ꯑꯀꯣꯏꯕꯗ ꯃꯤ ꯀꯣꯏꯆꯠ ꯆꯠꯄꯒꯤ ꯁꯥꯍꯨꯝ ꯐꯪꯈꯤ꯫ ꯃꯁꯤꯗꯒꯤ ꯕꯦꯀꯤꯅ "ꯆꯪꯂꯛꯀꯅꯨ, ꯆꯪꯂꯛꯀꯅꯨ" ꯍꯥꯏꯗꯨꯅ ꯃꯃꯥꯏꯗꯣ ꯐꯛꯂꯥꯡꯗ ꯂꯩꯁꯤꯟꯗꯨꯅ ꯃꯃꯤꯠ ꯀꯟꯅ ꯎꯏꯁꯤꯜꯂꯤ꯫ ꯃꯇꯝ ꯑꯗꯨꯗ ꯃꯥꯒꯤ ꯃꯇꯨꯡꯂꯣꯝꯗꯒꯤ "ꯏꯕꯨꯡꯉꯣ" ꯍꯥꯏꯗꯨꯅ ꯀꯧꯔꯛꯏ꯫ ꯃꯗꯨꯗ ꯕꯦꯀꯤꯅ ꯍꯔꯥꯎꯅ ꯃꯃꯥ ꯁꯨꯅꯤꯇꯥ ꯑꯣꯏꯔꯨꯕꯩ ꯈꯟꯗꯨꯅ ꯂꯩꯊꯣꯔꯛꯄꯗꯗꯤ ꯃꯀꯣꯛ ꯌꯥꯎꯗꯕꯤ ꯅꯨꯄꯤ ꯑꯃ ꯕꯤꯀꯤꯅ ꯂꯩꯔꯤꯕ ꯀꯥ ꯑꯗꯨꯒꯤ ꯊꯣꯡꯖꯤꯜꯂꯣꯝꯗꯒꯤ ꯈꯪꯆꯦꯟ ꯆꯦꯟꯁꯤꯜꯂꯛꯈꯤ꯫ ꯃꯗꯨꯗ ꯕꯤꯀꯤꯁꯨ ꯀꯟꯅ ꯂꯥꯎꯈꯤ꯫ ꯃꯥꯅ ꯑꯗꯨꯝꯅ ꯂꯥꯎꯕꯗꯨ ꯁꯨꯃꯥꯡ ꯌꯧꯁꯤꯜꯂꯛꯂꯕ ꯁꯨꯅꯤꯇꯥꯅ ꯇꯥꯔꯗꯨꯅ, "ꯏꯕꯨꯡꯉꯣ, ꯏꯃꯥ ꯂꯥꯛꯑꯦ, ꯏꯃꯥ ꯂꯥꯛꯑꯦ" ꯍꯥꯏꯗꯨꯅ ꯕꯤꯀꯤꯒꯤ ꯀꯥ ꯇꯝꯅ ꯆꯦꯟꯁꯤꯜꯂꯛꯈꯤ꯫ ꯑꯁꯨꯝꯅ ꯁꯨꯅꯤꯇꯥꯅ ꯕꯤꯀꯤꯒꯤ ꯀꯥ ꯇꯝꯅ ꯆꯦꯟꯁꯤꯜꯂꯛꯄꯗ ꯕꯤꯀꯤꯗꯣ ꯐꯃꯨꯡ ꯃꯊꯛ ꯑꯗꯨꯗ ꯃꯃꯤꯠ ꯃꯅꯥ ꯆꯞ ꯌꯨꯡꯈꯠꯂꯒ ꯃꯁꯥ ꯑꯗꯨ ꯊꯔꯣ ꯊꯔꯣ ꯑꯣꯟꯗꯨꯅ, "ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯨꯅ ꯀꯣꯏꯂꯥꯎ ꯀꯣꯏꯂꯥꯎ ꯂꯥꯎꯔꯒ ꯂꯩꯔꯝꯂꯦ꯫ ꯃꯗꯨ ꯎꯕꯗ ꯁꯨꯅꯤꯇꯥꯗꯣ ꯄ꯭ꯔꯞ ꯄ꯭ꯔꯞ ꯆꯦꯟꯁꯤꯜꯂꯒ, "ꯏꯕꯨꯡꯉꯣ, ꯏꯕꯨꯡꯉꯣ, ꯁꯦ, ꯏꯃꯥ ꯂꯥꯛꯑꯦ, ꯏꯆꯥꯕꯨ ꯀꯔꯤ ꯇꯧꯔꯨꯕꯒꯦ?" ꯑꯁꯤ ꯍꯥꯏꯗꯨꯅ ꯀꯞꯇꯨꯅ ꯃꯆꯥꯕꯨ ꯀꯣꯟꯈꯠꯇꯨꯅ ꯃꯀꯣꯛꯇ ꯅꯥꯜꯂꯤ꯫ ꯑꯁꯨꯝꯅ ꯂꯩꯔꯝꯕꯗꯒꯤ ꯁꯨꯅꯤꯇꯥꯗꯣ ꯐꯨꯛ ꯍꯧꯒꯠꯂꯛꯂꯒ ꯈꯣꯏꯖꯨ ꯂꯩꯈꯥꯝ ꯊꯥꯗꯨꯅ, "ꯇꯤꯟꯃꯨ ꯐꯠꯇꯕ, ꯂꯥꯏꯃꯨ ꯐꯠꯇꯕ ꯅꯈꯣꯏ ꯌꯨꯝ ꯑꯁꯤꯗꯒꯤ ꯆꯠꯈ꯭ꯔꯣ" ꯍꯥꯏꯗꯨꯅ ꯌꯨꯝ ꯑꯗꯨꯒꯤ ꯑꯀꯣꯏꯕꯗ ꯆꯠꯂꯤ꯫ ꯑꯁꯨꯝꯅ ꯇꯧꯕꯗꯒꯤꯔ ꯈꯪꯗꯦ, ꯕꯤꯀꯤꯗꯨ ꯏꯃꯨꯡꯗ "ꯏꯃꯥ, ꯏꯃꯥ" ꯍꯥꯏꯗꯨꯅ ꯀꯟꯅ ꯀꯟꯅ ꯀꯧꯔꯛꯏ꯫ ꯃꯗꯨꯗ ꯁꯨꯅꯤꯇꯥꯗꯨ ꯆꯦꯟꯁꯤꯜꯂꯛꯂꯒ ꯌꯦꯡꯉꯨꯕ ꯃꯇꯝꯗꯗꯤ ꯕꯤꯀꯤꯗꯣ ꯐꯃꯨꯡꯗ ꯐꯝꯂꯒ ꯂꯩꯔꯝꯂꯤ꯫ ꯃꯗꯨ ꯎꯕꯗ ꯁꯨꯅꯤꯇꯥ ꯄꯨꯡꯉꯛ ꯉꯛꯏ꯫ ꯁꯨꯅꯤꯇꯥꯅ, "ꯏꯕꯨꯡꯉꯣ, ꯅꯪꯕꯨ ꯀꯩꯁꯨ ꯇꯧꯗ꯭ꯔꯕ꯭ꯔꯣ?" ꯍꯥꯏꯗꯨꯅ ꯍꯪꯉꯤ꯫ ꯃꯗꯨ ꯇꯥꯕꯗ ꯕꯤꯀꯤꯗꯨ ꯀꯔꯤꯃꯠꯇ ꯈꯪꯗꯕꯗꯧꯅ, "ꯍꯥ? ꯑꯩꯕꯣ? ꯀꯔꯤ ꯇꯧꯈ꯭ꯔꯒꯦ ꯏꯃꯥ? ꯑꯩ ꯀꯩꯁꯨ ꯇꯧꯗꯦꯅ꯫" ꯑꯁꯤ ꯍꯥꯏꯔꯒ ꯐꯃꯨꯡꯗꯒꯤ ꯀꯨꯝꯊꯔꯛꯏ꯫ ꯇꯧꯔꯤꯕ ꯃꯇꯧ ꯑꯗꯨꯗ ꯁꯨꯅꯤꯇꯥ ꯄꯨꯡꯉꯛ ꯉꯛꯂꯤ꯫ ꯑꯗꯨꯒ ꯕꯤꯀꯤꯗꯤ ꯐꯃꯨꯡꯗꯒꯤ ꯀꯨꯝꯊꯔꯒ ꯃꯃꯥꯏ ꯃꯃꯤꯠ ꯇꯥꯔꯨꯒꯦ ꯍꯥꯏꯗꯨꯅ ꯀꯥ ꯑꯗꯨꯗꯒꯤ ꯊꯣꯛꯈꯤꯅꯕ ꯇꯧꯏ꯫ ꯃꯗꯨꯗ ꯁꯨꯅꯤꯇꯥꯅ ꯆꯤꯡꯅꯗꯨꯅ ꯕꯤꯀꯤꯕꯨ ꯀꯥ ꯑꯗꯨꯗꯒꯤ ꯊꯣꯛꯈꯤꯗꯅꯕ ꯈꯥꯝꯈꯤ꯫ ꯑꯗꯨꯒ ꯀꯥ ꯑꯗꯣ ꯊꯣꯡ ꯂꯣꯟꯁꯤꯜꯂꯤ꯫ ꯃꯇꯝ ꯑꯗꯨꯗ ꯕꯤꯀꯤꯗꯨ ꯀꯥ ꯃꯅꯨꯡ ꯑꯗꯨꯗꯒꯤ, "ꯏꯃꯥ, ꯀꯩꯅꯣ ꯇꯧꯔꯤꯗꯨꯕꯣ? ꯊꯣꯡ ꯍꯥꯡꯉꯣ, ꯊꯣꯡ ꯍꯥꯡꯉꯣ!" ꯍꯥꯏꯗꯨꯅ ꯀꯟꯅ ꯂꯥꯎꯔꯤ꯫ ꯃꯗꯨꯗ ꯁꯨꯅꯤꯇꯥꯅ ꯄ꯭ꯔꯞ ꯄ꯭ꯔꯞ ꯆꯠꯂꯒ ꯃꯥꯅ ꯍꯧꯖꯤꯛ ꯊꯥꯈꯤꯕ ꯈꯣꯏꯖꯨ ꯂꯩꯈꯥꯝ ꯑꯗꯨ ꯂꯧꯔꯨꯔꯒ ꯕꯤꯀꯤꯅ ꯂꯩꯔꯤꯕ ꯀꯥ ꯑꯗꯨꯒꯤ ꯁꯤꯡꯒꯣꯡ ꯑꯗꯨꯗ ꯏꯟꯁꯤꯜꯂꯤ꯫ ꯑꯗꯨꯝꯅ ꯇꯧꯔꯨꯕ ꯑꯗꯨꯗ ꯀꯥ ꯃꯅꯨꯡꯗ ꯂꯩꯔꯤꯕ ꯕꯤꯀꯤꯗꯨ ꯌꯥꯝꯅ ꯀꯟꯅ ꯂꯥꯎꯈꯤ꯫ ꯑꯗꯨꯒ "ꯃꯁꯤꯒꯤ ꯄꯣꯠꯁꯤ ꯌꯥꯝꯅ ꯊꯨꯅ ꯂꯧꯊꯣꯛꯈꯣ, ꯃꯅꯝ ꯅꯝꯊꯤ" ꯍꯥꯏꯗꯨꯅ ꯀꯥ ꯃꯅꯨꯡ ꯑꯗꯨꯗ ꯀꯣꯏꯆꯦꯟ ꯆꯦꯜꯂꯤ꯫ ꯑꯁꯨꯝꯅ ꯀꯣꯏꯆꯦꯟ ꯆꯦꯜꯂꯝꯕꯗꯒꯤ ꯀꯅꯥꯒꯨꯝꯕ ꯑꯃꯒꯤ ꯈꯣꯟꯖꯦꯜꯗ, "ꯁꯨꯅꯤꯇꯥ, ꯅꯪ ꯍꯣꯔꯦꯟ ꯅꯨꯃꯤꯗꯥꯡ ꯈꯪꯒꯅꯤ" ꯍꯥꯏꯔꯝꯂꯒ ꯇꯨꯃꯤꯟ ꯂꯩꯈ꯭ꯔꯦ꯫ ꯃꯗꯨꯗ ꯁꯨꯅꯤꯇꯥꯅ "ꯀꯩꯗꯧꯔꯕ ꯖꯥꯠꯅꯣ ꯇꯨꯃꯤꯟꯅ ꯂꯩꯈ꯭ꯔꯤꯁꯤꯕꯣ?" ꯍꯥꯏꯗꯨꯅ ꯀꯥ ꯑꯗꯨꯒꯤ ꯁꯤꯡꯒꯣꯡꯗ ꯄꯥꯛꯊꯔꯒ ꯌꯦꯡꯉꯨꯕꯗ ꯚꯤꯀꯤꯗꯨ ꯒ꯭ꯌꯥꯟ ꯃꯥꯡꯂꯒ ꯂꯩꯃꯥꯏꯗ ꯇꯥꯔꯒ ꯂꯩꯕꯗꯨ ꯎꯈꯤ꯫ ꯃꯗꯨ ꯎꯕꯗ ꯁꯨꯅꯤꯇꯥꯗꯣ "ꯏꯕꯨꯡꯉꯣ, ꯏꯕꯨꯡꯉꯣ" ꯍꯥꯏꯅ ꯀꯧꯗꯨꯅ ꯀꯥꯒꯤ ꯊꯣꯡꯗꯣ ꯄꯔꯞ ꯄꯔꯞ ꯍꯥꯡꯉꯒ ꯆꯦꯟꯁꯤꯜꯂꯤ꯫ ꯃꯇꯝ ꯑꯗꯨꯗ ꯚꯤꯀꯤꯗꯤ ꯒ꯭ꯌꯥꯟ ꯃꯥꯡꯂꯒ ꯑꯁꯤꯕꯒꯨꯝ ꯂꯩꯈ꯭ꯔꯦ꯫ ꯇꯧꯐꯝ ꯈꯪꯗ꯭ꯔꯕ ꯁꯨꯅꯤꯇꯥꯅ ꯀꯟꯅ ꯀꯟꯅ ꯀꯞꯇꯨꯅ ꯂꯩꯔꯤꯉꯩ, ꯅꯤꯂꯃꯅꯤꯗꯨ ꯃꯃꯥꯟꯅꯕ ꯄ꯭ꯔꯦꯃꯥꯅꯟꯗꯒ ꯄꯨꯟꯅ ꯊꯣꯡꯒꯥꯜꯗ ꯆꯪꯂꯛꯏ꯫ ꯃꯈꯣꯏꯅ ꯆꯪꯂꯛꯄꯗ ꯁꯨꯅꯤꯇꯥꯅ ꯀꯞꯄ ꯂꯥꯎꯕꯒꯤ ꯃꯈꯣꯜ ꯇꯥꯈꯤ꯫ ꯃꯈꯣꯜꯗꯨ ꯇꯥꯕꯗꯒꯤ ꯅꯤꯂꯃꯅꯤ ꯑꯃꯗꯤ ꯄ꯭ꯔꯦꯃꯥꯅꯟꯗ ꯁꯨꯅꯤꯇꯥꯅ ꯀꯞꯂꯤꯕ ꯑꯗꯣꯝꯗ ꯍꯥꯊꯨ ꯍꯥꯊꯨ ꯆꯦꯟꯁꯤꯜꯂꯛꯏ꯫ ꯃꯇꯝ ꯑꯗꯨꯗ ꯚꯤꯀꯤꯒꯤ ꯀꯥ ꯑꯗꯨ ꯈꯨꯖꯨ ꯂꯩꯈꯥꯝ ꯊꯥꯕꯒꯤ ꯃꯩꯈꯨꯅ ꯑꯃꯨꯛꯇꯣꯏꯕ ꯂꯣꯏꯔꯦ꯫ ꯑꯗꯨꯒ ꯀꯥ ꯑꯗꯨꯁꯨ ꯚꯤꯀꯤꯅ ꯃꯄꯥꯟꯗ ꯊꯣꯛꯀꯦ ꯌꯥꯗꯦ ꯍꯥꯏꯗꯨꯅ ꯄꯣꯠ ꯆꯩ ꯆꯩꯈꯥꯏꯕꯒꯤ ꯀꯣꯏꯆꯥꯏ ꯆꯥꯏꯔꯤ꯫ ꯃꯩꯈꯨꯅ ꯄꯨꯝꯃꯝ ꯃꯝꯂꯕ ꯄꯨꯡꯆꯥꯏ ꯆꯥꯏꯔꯕ ꯀꯥ ꯑꯗꯨꯗ ꯚꯤꯀꯤꯅ ꯋꯥꯈꯜ ꯃꯥꯡꯂꯒ ꯑꯁꯤꯕꯒꯨꯝ ꯇꯥꯔꯒ ꯂꯩꯔꯤ꯫ ꯑꯗꯨꯒ ꯁꯨꯅꯤꯇꯥꯅ ꯃꯆꯥꯕꯨ ꯀꯣꯟꯈꯠꯇꯨꯅ ꯀꯞꯂꯒ ꯂꯩꯔꯝꯃꯤ꯫ ꯃꯗꯨ ꯎꯕꯗ ꯅꯤꯂꯃꯅꯤꯗꯤ ꯀꯣꯛꯆꯥꯎꯕꯤ ꯀꯥꯈ꯭ꯔꯦ꯫ ꯁꯨꯅꯤꯇꯥꯗ "ꯚꯤꯀꯤ ꯀꯩꯗꯧꯔꯒꯦ?" ꯍꯥꯏꯗꯨꯅ ꯍꯪꯉꯤ꯫ ꯑꯗꯨꯒ "ꯚꯤꯀꯤ, ꯚꯤꯀꯤ" ꯍꯥꯏꯗꯨꯅ ꯀꯧꯏ꯫ ꯃꯇꯝ ꯑꯗꯨꯗ ꯄ꯭ꯔꯦꯃꯥꯅꯟꯗꯅ, "ꯏꯇꯥꯎ, ꯑꯩ ꯑꯃꯥꯏꯕ ꯑꯃꯨꯛꯇ ꯀꯧꯔꯨꯒꯦ꯫ ꯃꯁꯤꯗꯤ ꯃꯑꯣꯡ ꯑꯃꯅꯤ꯫ ꯅꯣꯏ ꯅꯤꯡꯊꯤꯖꯅ ꯂꯩꯔꯝꯃꯨꯀꯣ꯫" ꯑꯁꯤ ꯍꯥꯏꯔꯝꯂꯒ ꯄ꯭ꯔꯦꯃꯥꯅꯟꯗꯗꯣ ꯑꯃꯥꯏꯕ ꯀꯧꯕ ꯄꯔꯞ ꯄꯔꯞ ꯆꯠꯈ꯭ꯔꯦ꯫ ꯃꯗꯨꯗ ꯅꯤꯂꯃꯅꯤꯅ, "ꯁꯨꯅꯤꯇꯥ, ꯁꯨꯅꯤꯇꯥ, ꯅꯪꯕꯨ ꯋꯥꯈꯜꯗ ꯑꯃꯨꯛꯇ ꯇꯥꯎꯅꯦ꯫ ꯅꯠꯇꯦ, ꯚꯤꯀꯤꯁꯦ ꯀꯃꯥꯏꯅ ꯇꯧꯔꯤꯅꯣꯕ? ꯚꯤꯀꯤ, ꯚꯤꯀꯤ!" ꯃꯇꯝ ꯑꯗꯨꯗ ꯁꯨꯅꯤꯇꯥꯅ ꯀꯞꯂ ꯀꯞꯂꯒ ꯊꯣꯛꯈ꯭ꯔꯤꯕ ꯊꯧꯗꯣꯛꯁꯤꯡ ꯑꯗꯣ ꯇꯞꯅ ꯇꯞꯅ ꯑꯃꯠꯇ ꯆꯤꯠꯊꯗꯅ ꯂꯤꯔꯛꯏ꯫ ꯃꯗꯨꯗ ꯅꯤꯂꯃꯅꯤꯅ, "ꯏꯍꯦ, ꯑꯩꯗꯤ ꯃꯥꯅ ꯉꯔꯥꯡ ꯂꯥꯏ ꯎꯏ ꯍꯥꯏꯕꯗꯨ ꯀꯥꯎꯔꯨꯔꯦꯗꯅ꯫ ꯑꯩꯅ ꯅꯣꯡ ꯍꯦꯛ ꯉꯥꯟꯕꯒ ꯑꯃꯥꯏꯕꯒꯤ ꯃꯅꯥꯛꯇ ꯄꯨꯕꯤꯒꯦ ꯍꯥꯏꯗꯅ ꯈꯟꯈꯤꯕꯅꯤ꯫ ꯑꯩꯁꯤ ꯑꯣꯟꯊꯣꯛꯄꯅꯤꯗ꯫" ꯑꯁꯨꯝꯅ ꯇꯛꯁꯤ ꯁꯣꯟꯖꯔꯤ꯫ ꯑꯗꯨꯒ ꯁꯨꯅꯤꯇꯥꯗ ꯑꯣꯟꯁꯤꯟꯗꯨꯅ, "ꯐꯔꯦꯁꯦ, ꯑꯉꯥꯡꯁꯦ ꯐꯃꯨꯡꯗ ꯑꯃꯨꯛꯇ ꯊꯥꯡꯒꯠꯁꯤ꯫ ꯄ꯭ꯔꯦꯃꯥꯅꯟꯗꯅꯅꯦ ꯑꯃꯥꯏꯕ ꯀꯧꯕ ꯆꯠꯈ꯭ꯔꯕꯅꯤ꯫" ꯑꯁꯤ ꯍꯥꯏꯗꯨꯅ ꯚꯤꯀꯤꯕꯨ ꯅꯤꯂꯃꯅꯤꯅ ꯐꯃꯨꯡꯗ ꯊꯥꯡꯒꯠꯂꯤ꯫ ꯑꯁꯨꯝꯅ ꯇꯧꯅꯔꯤꯉꯩꯗ ꯄ꯭ꯔꯦꯃꯥꯅꯟꯗꯗꯨ ꯑꯃꯥꯏꯕ ꯄꯨꯡꯉꯧꯕꯨ ꯄꯨꯗꯨꯅ ꯂꯥꯛꯂꯤ꯫ ꯂꯩꯀꯥꯏ ꯑꯗꯨꯒꯤ ꯑꯃꯥꯏꯕ ꯑꯃ ꯍꯥꯏꯔꯒꯗꯤ ꯑꯃꯥꯏꯕ ꯄꯨꯡꯉꯧ ꯅꯠꯇꯅ ꯑꯅꯛꯄꯗ ꯑꯃꯥꯏꯕ ꯑꯃꯠꯇ ꯂꯩꯇꯦ꯫ ꯃꯔꯝ ꯑꯗꯨꯅ ꯑꯃꯥꯏꯕ ꯄꯨꯡꯉꯧꯅ ꯑꯃꯒꯤꯁꯨ ꯑꯃꯒꯤꯁꯨ ꯑꯗꯨꯝ ꯀꯣꯏꯆꯦꯟ ꯆꯦꯜꯂꯤꯕꯅꯤ꯫ ꯑꯁꯨꯝꯅ ꯑꯃꯥꯏꯕ ꯄꯨꯡꯉꯧ ꯑꯃꯗꯤ ꯄ꯭ꯔꯦꯃꯥꯅꯟꯗ ꯕꯤꯀꯤꯒꯤ ꯀꯥ ꯑꯗꯨꯗ ꯌꯧꯁꯤꯜꯂꯛꯂꯤ꯫ ꯃꯇꯝ ꯑꯗꯨꯗ ꯑꯃꯥꯏꯕ ꯄꯨꯡꯉꯧꯅ "ꯏꯁ" ꯍꯥꯏꯔꯒ ꯕꯤꯀꯤꯒꯤ ꯃꯅꯥꯛꯇ ꯐꯝꯊꯩ꯫ ꯑꯗꯨꯒ ꯃꯃꯤꯠ ꯎꯏꯁꯤꯟꯗꯨꯅ ꯃꯆꯤꯟꯗ ꯃꯨꯔꯨꯝ ꯃꯨꯔꯨꯝ ꯁꯣꯜꯂꯒ ꯃꯤꯍꯨꯟ ꯌꯦꯡꯉꯤ꯫ ꯑꯃꯥꯏꯕ ꯄꯨꯡꯉꯧꯅ "ꯏꯁ" ꯍꯥꯏꯔꯒ ꯊꯋꯥꯏ ꯋꯥꯕꯒꯤ ꯃꯇꯧ ꯑꯗꯨ ꯎꯕꯗ ꯅꯤꯂꯃꯅꯤ ꯑꯃꯗꯤ ꯁꯨꯅꯤꯇꯥ ꯄꯥꯈꯠꯄꯅ ꯂꯣꯏꯔꯦ꯫ ꯑꯁꯨꯝꯅ ꯉꯥꯏꯍꯥꯛ ꯇꯨꯃꯤꯟ ꯇꯨꯃꯤꯟ ꯂꯩꯔꯕ ꯃꯇꯨꯡ ꯑꯃꯥꯏꯕ ꯄꯨꯡꯉꯧꯅ ꯍꯥꯏꯔꯛꯏ, "ꯏꯆꯥꯁꯥ ꯏꯃꯧꯁꯥ, ꯑꯩꯅ ꯍꯥꯏꯕꯗꯨꯅꯤ, ꯅꯈꯣꯏ ꯌꯨꯝ ꯑꯁꯤꯗ ꯀꯨꯏꯅ ꯂꯩꯒꯅꯨ ꯍꯥꯏꯗꯅ꯫ ꯍꯧꯖꯤꯛꯇꯤ ꯌꯨꯝ ꯑꯁꯤꯗ ꯈꯣꯌꯨꯝ ꯂꯩꯌꯥꯝ ꯑꯃ ꯂꯥꯛꯇꯨꯅ ꯌꯨꯝꯁꯤꯗ ꯃꯈꯣꯏꯒꯤ ꯃꯤꯠꯌꯦꯡ ꯆꯪꯈ꯭ꯔꯦꯅ ꯍꯩ꯫ ꯑꯗꯨꯅ ꯃꯊꯪ ꯃꯊꯪ ꯑꯋꯥꯕ ꯅꯪꯂꯛꯂꯒꯅꯤ꯫ ꯃꯔꯝ ꯑꯗꯨꯅ ꯌꯥꯝꯅ ꯊꯨꯅ ꯌꯨꯝ ꯑꯁꯤꯗꯒꯤ ꯑꯇꯣꯞꯄ ꯃꯐꯝ ꯑꯃꯗ ꯍꯣꯡꯍꯧꯅꯕ ꯇꯧꯅꯦ꯫ ꯅꯠꯇ꯭ꯔꯕꯗꯤ ꯅꯈꯣꯏꯒꯤ ꯅꯆꯥꯅꯨꯄꯥꯁꯤ ꯀꯟꯕ ꯉꯝꯂꯣꯏꯗꯧꯔꯤ꯫" ꯑꯃꯥꯏꯕ ꯄꯨꯡꯉꯧꯒꯤ ꯋꯥꯗꯨ ꯇꯥꯕꯗ ꯅꯤꯂꯃꯅꯤ ꯑꯃꯗꯤ ꯁꯨꯅꯤꯇꯥ ꯍꯥꯏꯐꯝ ꯇꯧꯐꯝ ꯈꯪꯗꯅ ꯊꯋꯥꯏ ꯋꯥꯖꯔꯝꯃꯤ꯫ ꯃꯁꯤꯗꯒꯤ ꯅꯤꯂꯃꯅꯤꯅ, "ꯑꯣꯖꯥ, ꯑꯩꯒꯤ ꯌꯨꯝꯐꯝꯁꯤ ꯃꯁꯤꯗ ꯀꯝꯃꯨꯅꯤꯇꯤ ꯍꯣꯜ ꯑꯃ ꯁꯥꯅꯅꯕ ꯁꯦꯝ ꯁꯥꯔꯦ꯫ ꯍꯞꯇꯥ ꯑꯁꯤꯗ ꯁꯦꯟ ꯊꯤꯅꯔꯗꯕꯅꯤ꯫ ꯁꯦꯟꯗꯨ ꯄꯨꯔꯒ ꯑꯩ ꯅꯃꯧ ꯅꯨꯄꯤꯒꯤ ꯃꯄꯥꯝꯗ ꯑꯣꯏꯅ ꯂꯩꯔꯨꯔꯒꯦ꯫ ꯑꯗꯨ ꯐꯥꯎꯕꯗꯪꯗꯤ ꯑꯣꯖꯥꯅ ꯂꯩꯕ ꯌꯥꯅꯅꯕ ꯁꯤꯟꯕꯤꯌꯨ, ꯑꯣꯖꯥ꯫" "ꯐꯔꯦ, ꯐꯔꯦ꯫ ꯑꯗꯨꯗꯤ ꯑꯩ ꯋꯥ ꯑꯃ ꯍꯥꯏꯒꯦ꯫ ꯑꯩꯅ ꯍꯥꯏꯒꯗꯧꯔꯤꯕ ꯋꯥ ꯑꯁꯤ ꯅꯈꯣꯏꯅ ꯉꯝꯂꯕꯗꯤ ꯄꯨꯟꯁꯤ ꯆꯨꯞꯄ ꯌꯨꯝ ꯑꯁꯤꯗ ꯂꯩꯕ ꯌꯥꯒꯗꯧꯔꯤꯕꯅꯤ꯫" "ꯑꯣꯖꯥ, ꯀꯔꯤ ꯋꯥꯐꯝ, ꯀꯔꯤ ꯊꯕꯛ ꯑꯣꯏꯔꯕꯅꯣ? ꯑꯩ ꯉꯝꯅꯅꯕ ꯍꯣꯠꯅꯖꯒꯦ꯫" "ꯍꯣꯏ, ꯍꯣꯏ, ꯉꯝꯕ꯭ꯔꯥ ꯌꯦꯡꯉꯨ꯫ ꯅꯨꯡꯇꯤ ꯅꯨꯃꯤꯠ ꯈꯨꯗꯤꯡꯒꯤ ꯁꯟꯙ꯭ꯌꯥ ꯃꯇꯝ ꯑꯁ꯭ꯋꯥꯏꯗ ꯑꯩꯅ ꯉꯍꯥꯟ ꯂꯥꯏꯊꯩ ꯇꯧꯔꯝꯕ ꯍꯩꯀ꯭ꯔꯦꯡ ꯄꯥꯝꯕꯤ ꯑꯗꯨꯒꯤ ꯃꯈꯣꯡꯗ ꯃꯩꯇꯩ ꯌꯦꯟꯕꯥ ꯍꯥꯇꯝ ꯑꯃꯃꯝ ꯄꯨꯖꯥ ꯇꯧꯗꯨꯅ ꯀꯠꯀꯗꯕꯅꯤ꯫ ꯑꯇꯣꯞꯄ ꯌꯦꯟꯗꯤ ꯌꯥꯗꯦꯀꯣ, ꯃꯩꯇꯩ ꯌꯦꯟꯕꯥ ꯍꯥꯇꯝ ꯑꯣꯏꯒꯗꯕꯅꯤ꯫ ꯌꯦꯟꯕꯥ ꯍꯥꯇꯝ ꯑꯗꯨꯒꯤ ꯃꯀꯣꯛ ꯑꯗꯨ ꯀꯛꯂꯒ ꯃꯈꯣꯏꯒꯤ ꯏꯁꯤꯡ ꯑꯗꯨ ꯄꯤꯊꯛꯇꯨꯅ ꯆꯥꯊꯥꯛ ꯍꯨꯜꯂꯕꯗꯤ ꯅꯈꯣꯏꯗ ꯀꯔꯤꯃꯠꯇ ꯑꯁꯣꯛ ꯑꯄꯟ, ꯑꯀꯤ ꯑꯅꯥ, ꯑꯌꯦꯛ ꯑꯀꯥꯏ ꯑꯃꯠꯇ ꯄꯤꯔꯛꯂꯣꯏ꯫ ꯇꯧꯒꯗꯕꯨ ꯆꯥꯛꯊꯥꯛꯇꯨ ꯍꯦꯛ ꯄꯤꯗꯕ ꯅꯨꯃꯤꯠꯇ ꯅꯈꯣꯏꯒꯤ ꯏꯃꯨꯡ ꯑꯁꯤꯒꯤ ꯃꯤ ꯑꯃꯗꯤ ꯑꯗꯨꯃꯛ ꯆꯥꯛꯊꯥꯛ ꯑꯣꯏꯈꯤꯕ ꯇꯥꯕꯅꯤ꯫" ꯋꯥꯗꯨ ꯇꯥꯕꯗ ꯅꯤꯂꯃꯅꯤ ꯑꯃꯗꯤ ꯁꯨꯅꯤꯇꯥ ꯃꯊꯥ ꯌꯥꯝꯅ ꯁꯥꯔꯝꯃꯤ꯫ ꯑꯗꯨꯕꯨ ꯎꯄꯥꯏ ꯂꯩꯇꯕꯅꯤꯅ ꯑꯃꯥꯏꯕ ꯄꯨꯡꯉꯧꯅ ꯍꯥꯏꯔꯤꯕꯗꯨ ꯌꯥꯈꯤ꯫ ꯃꯗꯨꯗ ꯑꯃꯥꯏꯕ ꯄꯨꯡꯉꯧꯅ, "ꯐꯔꯦ ꯐꯔꯦ, ꯑꯗꯨꯗꯤ ꯉꯁꯤꯗꯒꯤ ꯍꯧꯔꯁꯤ꯫ ꯑꯗꯨ ꯑꯣꯏꯔꯕꯗꯤ ꯋꯥꯈꯜ ꯃꯥꯡꯂꯒ ꯂꯩꯔꯤꯕ ꯅꯆꯟꯅꯨꯄꯥ ꯑꯁꯤꯁꯨ ꯋꯥꯈꯜ ꯂꯥꯛꯂꯒꯅꯤ" ꯍꯥꯏꯗꯨꯅ ꯑꯃꯥꯏꯕ ꯄꯨꯡꯉꯧꯅ ꯍꯥꯏꯔꯝꯃꯤ꯫ ꯑꯃꯥꯏꯕ ꯄꯨꯡꯉꯧꯒꯤ ꯋꯥꯗꯨ ꯇꯥꯕꯗ ꯅꯤꯂꯃꯅꯤ ꯑꯃꯗꯤ ꯄ꯭ꯔꯦꯃꯥꯅꯟꯗ ꯃꯩꯇꯩ ꯌꯦꯟꯕꯥ ꯍꯥꯇꯝ ꯑꯃ ꯊꯤꯕ ꯆꯠꯈ꯭ꯔꯦ꯫ ꯑꯁꯨꯝꯅ ꯅꯤꯂꯃꯅꯤ ꯑꯃꯗꯤ ꯄ꯭ꯔꯦꯃꯥꯅꯟꯗ ꯂꯝꯕꯤꯗ ꯑꯁꯨꯝ ꯋꯥꯔꯤ ꯁꯥꯟꯅ ꯁꯥꯟꯅ ꯆꯠꯂꯤ꯫ "ꯏꯇꯥꯎ ꯅꯤꯂꯃꯅꯤ, ꯍꯧꯖꯤꯛꯄꯨ ꯀꯗꯥꯏꯗꯒꯤ ꯌꯦꯟꯕꯥ ꯍꯥꯇꯝꯅꯣ? ꯏꯁ, ꯑꯣꯟꯊꯣꯛꯅ ꯂꯨꯒꯗꯧꯔꯤꯗ꯫ ꯃꯁꯤꯒꯤꯁꯨ ꯃꯊꯛꯇ ꯀꯠꯀꯗꯧꯔꯤꯕ ꯌꯦꯟ ꯑꯁꯤ ꯉꯁꯤꯅ ꯂꯣꯏꯕ ꯅꯠꯇꯦ, ꯅꯨꯃꯤꯠ ꯈꯨꯗꯤꯡꯒꯤ ꯀꯠꯀꯗꯧꯔꯤꯕꯅꯤꯁꯨ ꯍꯥꯏꯔꯤ꯫ ꯑꯁ, ꯈꯪꯗ꯭ꯔꯦꯗ ꯏꯇꯥꯎ ꯄ꯭ꯔꯦꯃꯥꯅꯟꯗ, ꯑꯩꯁꯦ ꯁꯤꯅꯤꯡꯕ ꯍꯥꯏꯕꯗꯨ ꯍꯦꯛ ꯌꯧꯔꯦ꯫ ꯅꯠꯇꯦ, ꯑꯩꯈꯣꯏꯒꯤ ꯄ꯭ꯔꯙꯥꯟ ꯁꯥꯍꯦꯕꯇꯨꯕꯨ ꯈꯔ ꯊꯨꯖꯤꯟꯕꯤꯌꯨ ꯍꯥꯏꯕ ꯌꯥꯔꯣꯏꯗ꯭ꯔꯣ?" "ꯏꯇꯥꯎ, ꯉꯁꯥꯏ ꯃꯥꯅ ꯍꯥꯏꯕꯗꯗꯤ ꯍꯧꯖꯤꯛ ꯍꯧꯖꯤꯛꯀꯤꯗꯤ ꯁꯦꯟꯗꯨ ꯅꯥꯇꯩ ꯑꯃ ꯆꯥꯗ꯭ꯔꯤ꯫ ꯑꯗꯨꯅ ꯍꯞꯇꯥ ꯑꯁꯤꯒꯤ ꯃꯅꯨꯡꯗ ꯄꯤꯊꯣꯛꯅꯅꯕ ꯇꯧꯔꯒꯦ꯫ ꯌꯨꯝꯒꯤ ꯄꯣꯠꯆꯩꯁꯤꯡꯗꯨ ꯍꯣꯟꯗꯣꯛꯄ ꯍꯧꯔꯣꯅ ꯍꯥꯏꯔꯛꯂꯤꯕꯗꯨꯗꯤ꯫ ꯑꯗꯨꯗ ꯑꯩꯈꯣꯏꯅ ꯍꯧꯖꯤꯛ ꯑꯃꯨꯛ ꯆꯪꯂꯒ ꯍꯥꯏꯕ ꯍꯥꯏꯕꯁꯤ ꯃꯥꯅ ꯑꯃꯨꯛ ꯁꯥꯎꯔꯛꯑꯣꯏꯗ꯭ꯔꯅꯦ ꯏꯇꯥꯎ?" "ꯏꯇꯥꯎ, ꯁꯥꯎꯗꯅꯕ ꯍꯥꯏꯅꯔꯒ ꯂꯣꯏꯔꯦ꯫ ꯂꯥꯛꯑꯣ, ꯌꯦꯟ ꯊꯤꯕꯒ ꯂꯥꯏꯔꯤ꯫ ꯌꯨꯝꯗ ꯑꯣꯖꯥ ꯃꯥꯏꯕ ꯂꯩꯍꯧꯕꯅꯤꯅ ꯀꯩꯁꯨ ꯇꯧꯔꯣꯏ꯫ ꯄ꯭ꯔꯙꯥꯟ ꯁꯥꯍꯦꯕꯇꯣ, ꯃꯗꯨ ꯑꯝꯇ ꯎꯅꯔꯨꯁꯤ, ꯑꯃꯨꯛꯇ ꯆꯪꯉꯨꯁꯦꯕ꯫" "ꯑꯦ, ꯉꯥꯏꯈꯣꯅꯦꯍꯦ ꯏꯇꯥꯎ꯫ ꯑꯦ, ꯄ꯭ꯔꯞ ꯄ꯭ꯔꯞ ꯆꯠꯈ꯭ꯔꯦꯅꯦ꯫ ꯏꯇꯥꯎꯁꯤ ꯃꯊꯥꯗꯤ ꯃꯩ ꯍꯧꯅ ꯁꯥꯔꯕ ꯖꯥꯠꯅꯤ꯫" ꯑꯁꯨꯝꯅ ꯄ꯭ꯔꯦꯃꯥꯅꯟꯗꯗꯨ ꯉꯥꯡ ꯉꯥꯡꯗꯨꯅ ꯅꯤꯂꯃꯅꯤꯒꯤ ꯃꯇꯨꯡꯗ ꯏꯟꯅꯔꯛꯂꯤ꯫ ꯑꯁꯨꯝꯅ ꯃꯈꯣꯏ ꯄ꯭ꯔꯙꯥꯟꯒꯤ ꯃꯌꯨꯝ ꯌꯧꯔꯤ꯫ ꯃꯇꯝ ꯑꯗꯨꯗ ꯅꯤꯂꯃꯅꯤꯅ "ꯄ꯭ꯔꯙꯥꯟ ꯁꯥꯍꯦꯕ, ꯄ꯭ꯔꯙꯥꯟ ꯁꯥꯍꯦꯕ" ꯍꯥꯏꯗꯨꯅ ꯀꯧꯏ꯫ ꯃꯗꯨꯗ ꯄ꯭ꯔꯙꯥꯟꯗꯣ ꯊꯣꯔꯛꯂꯤ, ꯑꯗꯨꯒ "ꯀꯔꯤ ꯑꯃꯨꯛ ꯇꯧꯔꯦ?" ꯍꯥꯏꯗꯨꯅ ꯍꯪꯉꯤ꯫ ꯃꯗꯨꯗ ꯄ꯭ꯔꯦꯃꯥꯅꯟꯗꯅ, "ꯄ꯭ꯔꯙꯥꯟ ꯁꯥꯍꯦꯕ, ꯃꯥꯒꯤ ꯌꯨꯝꯒꯤ ꯁꯦꯟꯐꯝꯗꯣ ꯌꯥꯔꯒꯗꯤ ꯈꯤꯇꯪ ꯊꯨꯖꯤꯟꯕꯤꯌꯨ꯫ ꯃꯥꯁꯦ ꯉꯁꯤ ꯍꯌꯦꯡꯁꯤꯗ ꯌꯨꯝꯗꯣ ꯊꯥꯗꯣꯛꯅꯤꯡꯂꯕ꯫" "ꯀꯔꯤꯒꯤꯅꯣꯅꯦ ꯃꯥꯅ ꯌꯨꯝꯗꯨꯗ ꯑꯗꯨ ꯌꯥꯝꯅ ꯂꯩꯅꯤꯡꯗ꯭ꯔꯤꯕꯗꯨꯕꯣ?" "ꯄ꯭ꯔꯙꯥꯟ ꯁꯥꯍꯦꯕ, ꯁꯦꯡꯅ ꯍꯥꯏꯖꯔꯕꯗ ꯌꯨꯝꯗꯣ ꯂꯥꯏꯔꯝ ꯁꯣꯛꯂꯝꯗꯅ ꯑꯅꯥ ꯑꯌꯦꯛ ꯑꯀꯤ ꯑꯈꯪ ꯌꯥꯝꯅ ꯅꯪꯂꯕ, ꯑꯗꯨꯅ ꯂꯩꯕ ꯉꯝꯗ꯭ꯔꯕ꯫ ꯑꯗꯨꯅꯅꯤ, ꯌꯥꯔꯒꯗꯤ ꯉꯁꯤ ꯍꯌꯦꯡꯁꯤꯗ ꯁꯦꯟꯗꯣ ꯌꯥꯅꯅꯕ ꯄ꯭ꯔꯙꯥꯟ ꯁꯥꯍꯦꯕꯅ ꯑꯃꯨꯛꯇ ꯁꯤꯟꯕꯤꯌꯨꯅꯦ꯫" "ꯍꯥꯟꯅ ꯊꯥꯏꯅ ꯃꯐꯝꯗꯣ ꯑꯃꯥꯏꯕ ꯑꯃꯥꯏꯕꯤꯁꯤꯡꯅ ꯁꯥꯟꯅꯕ ꯂꯥꯏꯁꯤꯡ, ꯃꯗꯨꯗ ꯂꯥꯏ ꯂꯣꯏꯁꯤꯟꯐꯝ ꯑꯣꯏꯔꯝꯂꯤꯕꯅꯤ꯫ ꯃꯐꯝ ꯑꯗꯨꯗ ꯃꯪꯒꯦ ꯄꯥꯝꯕꯤ ꯑꯃꯁꯨ ꯍꯧꯔꯝꯃꯤ꯫ ꯍꯧꯖꯤꯛꯄꯨꯗꯤ ꯀꯪꯗꯅ ꯅꯣꯡꯂꯩ ꯅꯨꯡꯁꯤꯠ ꯑꯃꯗ ꯇꯦꯛꯈ꯭ꯔꯦ꯫ ꯏꯁ, ꯅꯨꯃꯤꯠꯇꯨꯒꯤ ꯅꯣꯡ ꯅꯨꯡꯁꯤꯠꯇꯨ ꯑꯉꯛꯄꯅꯤ꯫ ꯃꯤ ꯄꯨꯝꯅꯃꯛ ꯀꯅꯥꯃꯠꯇꯅ ꯇꯨꯝꯅꯕ ꯍꯤꯞꯅ ꯄꯣꯟꯇꯦ꯫ ꯀꯞꯅ ꯂꯥꯎꯅꯕꯒꯤ ꯃꯈꯣꯜꯁꯤꯡꯅ ꯇꯥꯔꯤꯕ, ꯍꯨꯏꯁꯤꯡꯅ ꯃꯔꯣꯜ ꯑꯃ ꯀꯞꯄꯤꯕ꯫ ꯅꯣꯡꯉꯥꯜꯂꯒ ꯃꯥꯏꯕꯤ ꯌꯦꯡꯕꯗ ꯃꯪꯒꯦ ꯄꯥꯝꯕꯤꯗꯨ ꯐꯨꯈꯤꯗꯅꯕ ꯇꯤꯟꯃꯨ ꯂꯥꯏꯃꯨ ꯃꯌꯥꯝꯅ ꯌꯥꯟꯕꯒꯤ ꯃꯈꯣꯜꯅꯤ ꯍꯥꯏꯔꯛꯂꯤꯕꯅꯤꯅꯦ꯫ ꯐꯔꯦ ꯐꯔꯦ, ꯍꯌꯦꯡꯁꯦ ꯑꯩꯒꯤꯗ ꯂꯥꯛꯑꯣ꯫ ꯁꯦꯟꯗꯨ ꯇꯪꯈꯥꯏ ꯑꯃ ꯊꯤꯔꯒꯦ, ꯑꯗꯨꯒ ꯍꯥꯡꯆꯤꯠꯁꯦ ꯇꯪꯈꯥꯏ ꯑꯃ ꯊꯤꯔꯒꯦ꯫ ꯌꯥꯔꯦꯗꯅꯀꯣ? ꯍꯣꯏ, ꯍꯣꯏ, ꯌꯥꯝ ꯅꯨꯡꯉꯥꯏꯖꯔꯦ ꯄ꯭ꯔꯙꯥꯟ ꯁꯥꯍꯦꯕ꯫ ꯏꯇꯥꯎ, ꯏꯇꯥꯎ, ꯅꯤꯂꯃꯅꯤ, ꯂꯥꯛꯑꯣ ꯁꯤꯅꯦ, ꯅꯪꯕꯨ ꯆꯠꯂꯁꯤꯅꯦ꯫ ꯍꯥ, ꯌꯥꯅꯔꯕꯣ? ꯍꯣꯏ, ꯌꯥꯅꯔꯦ, ꯌꯥꯅꯔꯦ꯫ ꯀꯔꯤꯅꯣ ꯅꯪꯕꯨ ꯏꯉꯥꯎ ꯉꯥꯎꯕꯗꯧꯅ ꯇꯧꯔꯤꯗꯨꯕꯣ? ꯏꯇꯥꯎ, ꯈꯪꯗꯦ, ꯑꯩꯁꯦ ꯇꯔꯪ ꯃꯂꯪ ꯑꯃꯗ ꯏꯇꯥꯎ ꯇꯥꯎꯕꯗꯧꯅ ꯇꯧꯏ꯫ ꯃꯪ ꯑꯣꯏ ꯍꯥ ꯑꯣꯏ, ꯀꯔꯤ ꯅꯨꯃꯤꯠꯇꯕꯨ ꯌꯥꯅꯔꯒꯦ? ꯀꯔꯤꯅꯣꯅꯦ ꯏꯇꯥꯎ, ꯅꯪꯒꯤ ꯅꯃꯥꯡꯗ ꯋꯥꯔꯤ ꯁꯥꯟꯅꯔꯒ ꯑꯃꯠꯇ ꯈꯪꯗ꯭ꯔꯤꯕꯁꯤꯕꯣ? ꯍꯣ, ꯍꯌꯦꯡꯁꯦ ꯇꯪꯈꯥꯏ ꯑꯃ ꯄꯤꯔꯒꯦꯌꯦ꯫ ꯑꯗꯨꯒ ꯍꯥꯡꯆꯤꯠꯁꯦ ꯃꯁꯤꯗꯅ ꯑꯋꯥꯠꯄ ꯇꯪꯈꯥꯏꯗꯣ ꯄꯤꯔꯒꯦ ꯍꯥꯏꯔꯤꯌꯦ꯫ ꯑꯣ, ꯐꯔꯦꯗ꯫ ꯑꯗꯨꯗꯤ ꯏꯇꯥꯎ, ꯌꯥꯝ ꯅꯨꯡꯉꯥꯏꯔꯦ꯫ ꯑꯩꯈꯣꯏꯗ ꯆꯪꯉꯒ ꯆꯥꯛ ꯆꯥꯈꯤꯁꯤ꯫ ꯂꯥꯛꯑꯣ ꯏꯇꯥꯎ꯫ ꯀꯔꯤꯅꯣꯃꯤ ꯏꯇꯥꯎ ꯅꯪꯕꯣ? ꯑꯩꯈꯣꯏꯁꯦ ꯏꯆꯥ ꯅꯨꯄꯥ ꯕꯦꯀꯤ ꯃꯁꯥ ꯉꯝꯗꯕꯒꯤ ꯌꯦꯂꯤꯡ ꯊꯥꯅꯅꯕ ꯌꯦꯟ ꯊꯤꯕ ꯂꯥꯛꯈꯤꯕ ꯅꯠꯇ꯭ꯔꯅꯦ? ꯃꯁꯤꯗꯤ꯫ ꯑꯣ, ꯍꯣꯏꯅꯦ ꯏꯇꯥꯎ, ꯆꯨꯝꯃꯤꯅꯦ꯫ ꯁꯦ, ꯁꯦ꯫ ꯑꯋꯥꯡꯒꯤ ꯏꯇꯩꯃ ꯃꯩꯄꯥꯛꯄꯤ ꯍꯣꯏꯒꯤ ꯌꯦꯟ ꯈꯔ ꯂꯩ ꯍꯥꯏꯗꯅ ꯇꯥꯏ꯫ ꯑꯃꯨꯛꯇ ꯌꯦꯡꯉꯨꯁꯤ꯫ ꯑꯧ ꯏꯇꯥꯎ, ꯑꯩ ꯂꯥꯛꯀꯦ꯫ ꯑꯁꯣꯝꯅ ꯅꯤꯂꯃꯅꯤ ꯑꯃꯗꯤ ꯄ꯭ꯔꯦꯃꯥꯅꯟꯗꯗꯣ ꯃꯩꯄꯥꯛꯄꯤ ꯍꯣꯏꯒꯤ ꯌꯨꯝꯗ ꯂꯥꯛꯏ꯫ ꯃꯗꯨꯗ ꯄ꯭ꯔꯦꯃꯥꯅꯟꯗꯅ ꯈꯜꯂꯤ, "ꯀꯔꯤꯅꯣ ꯏꯇꯥꯎꯁꯤꯕꯨ ꯋꯥꯈꯜ ꯑꯃ ꯇꯧꯔꯛꯄꯗꯧꯅ ꯇꯧꯔꯛꯏꯁꯤꯅ? ꯑꯩꯉꯣꯟꯗ ꯑꯃꯨꯛ ꯀꯔꯟ ꯇꯧꯔꯛꯇꯅꯅꯦ, ꯑꯩꯅꯒ ꯈꯔ ꯂꯥꯏ ꯇꯤꯟꯁꯤ ꯍꯩꯅꯗ꯭ꯔꯦ꯫" ꯑꯁꯨꯝꯅ ꯈꯟꯅ ꯈꯟꯅ ꯑꯁꯨꯝ ꯂꯥꯛꯄꯅ ꯃꯩꯄꯥꯛꯄꯤ ꯍꯣꯏꯒꯤ ꯃꯌꯨꯝ ꯌꯧꯔꯤ꯫ ꯃꯗꯨꯗ ꯌꯨꯝ ꯑꯗꯨꯒꯤ ꯁꯪꯒꯣꯏ ꯃꯅꯤꯡꯗ ꯌꯦꯟ ꯈꯔ ꯂꯩꯕꯗꯨ ꯃꯈꯣꯏꯁꯨ ꯎꯔꯤ꯫ ꯃꯗꯨꯗ ꯌꯦꯟꯕꯥ ꯈꯔ ꯌꯥꯎꯕꯗꯨ ꯎꯕꯗꯨꯗ ꯃꯈꯣꯏ ꯅꯦ ꯍꯦꯛ ꯇꯥꯏ꯫ ꯃꯁꯤꯗꯒꯤ ꯄ꯭ꯔꯦꯃꯥꯅꯟꯗꯅ, "ꯏꯇꯩꯃ, ꯏꯇꯩꯃ, ꯏꯇꯩꯃ ꯃꯩꯄꯥꯛꯄꯤ!" ꯑꯁꯨꯝꯅ ꯍꯟꯖꯤꯟ ꯍꯟꯖꯤꯟ ꯀꯧꯕꯗꯨꯗ ꯃꯩꯄꯥꯛꯄꯤꯗꯣ ꯍꯤꯡꯈꯣꯜ ꯂꯣꯝꯗꯒꯤ ꯈꯨꯝꯂꯛꯏ꯫ ꯃꯁꯤꯗꯒꯤ ꯃꯩꯄꯥꯛꯄꯤꯁꯨ ꯃꯈꯣꯏ ꯇꯝꯅ ꯂꯥꯛꯂꯦ꯫ ꯃꯩꯄꯥꯛꯄꯤꯅ ꯍꯤꯡꯈꯣꯜ ꯂꯣꯝꯗꯒꯤ ꯈꯨꯝꯂꯛꯄ ꯑꯗꯨꯗ ꯇꯨꯡꯗ ꯑꯣꯟꯊꯣꯛꯅꯔꯛꯏ꯫ ꯑꯗꯨꯒ, "ꯏꯇꯩꯃ, ꯍꯤꯡꯈꯣꯜ ꯁꯨꯔꯨꯔꯤꯔꯣ?" "ꯍꯣꯏꯅꯦ, ꯃꯣꯔꯣꯛ ꯃꯈꯣꯡ ꯊꯤꯜꯂꯨꯕꯅꯤ꯫ ꯅꯣꯏꯕꯨ ꯀꯩ ꯂꯩꯒꯦ? ꯁꯣꯝꯒꯤ ꯏꯕꯨꯡꯉꯣꯁꯤꯅ ꯑꯩꯈꯣꯏ ꯁꯤꯗ ꯌꯨꯝ ꯍꯣꯡꯂꯛꯄꯗꯨꯔꯥ?" "ꯃꯥꯅꯤ ꯏꯇꯩꯃ, ꯑꯩꯈꯣꯏꯁꯤ ꯏꯇꯩꯃꯒꯤ ꯌꯦꯟ ꯈꯔ ꯂꯩ ꯍꯥꯏꯕꯗꯨꯗ ꯌꯣꯟꯒꯗ꯭ꯔꯥ ꯍꯪꯒꯦꯗꯅ ꯆꯪꯂꯛꯂꯤꯕꯅꯤ꯫" "ꯏꯍꯦ, ꯑꯩꯒꯤꯗꯤ ꯌꯦꯟꯁꯤ ꯄꯤꯁꯛ ꯄꯤꯁꯛ ꯄꯤꯛꯂꯤꯅꯦ, ꯆꯥꯕ ꯌꯥꯒꯗꯕ ꯑꯃꯠꯇꯁꯨ ꯌꯥꯎꯗ꯭ꯔꯤꯅꯦ꯫" "ꯏꯇꯩꯃ, ꯂꯥꯏꯒꯤ ꯌꯦꯟꯂꯤꯡ ꯊꯥꯅꯅꯕꯅꯤ꯫ ꯑꯁꯤꯒꯤ ꯁꯪꯒꯣꯏ ꯃꯅꯤꯡꯁꯤꯗ ꯂꯩꯔꯤꯁꯤ ꯅꯠꯇ꯭ꯔꯣ?" "ꯏꯇꯩꯃ, ꯑꯁꯤ ꯑꯣꯏꯔꯗꯤ ꯌꯥꯔꯦ ꯏꯇꯩꯃ꯫" "ꯑꯣ, ꯂꯥꯏꯒꯤ ꯌꯦꯟꯂꯤꯡ ꯊꯥꯅꯅꯕ ꯑꯣꯏꯔꯦ꯫ ꯂꯥꯛꯑꯣ, ꯂꯥꯛꯑꯣ, ꯑꯗꯨꯗꯤ ꯌꯦꯡꯉꯨꯔꯁꯤ꯫" ꯑꯁꯨꯝꯅ ꯃꯈꯣꯏ ꯌꯦꯟꯕꯥ ꯑꯗꯨ ꯌꯦꯡꯂꯕ ꯃꯇꯨꯡ ꯂꯩꯔꯁꯤ ꯍꯥꯏꯅꯗꯨꯅ ꯌꯦꯟꯕꯥ ꯑꯃ ꯐꯥꯔꯦ, ꯑꯗꯨꯒ ꯀꯦꯖꯤ ꯑꯣꯟꯊꯣꯛꯂꯦ꯫ ꯃꯗꯨꯒꯤ ꯃꯇꯨꯡ ꯁꯦꯟ ꯊꯤꯗꯣꯛꯂꯝꯂꯒ ꯃꯌꯨꯝꯂꯣꯝꯗ ꯍꯜꯂꯛꯂꯦ꯫ ꯂꯝꯕꯤꯗ ꯅꯤꯂꯃꯅꯤꯅ, "ꯏꯇꯥꯎ, ꯉꯁꯤꯒꯤꯗꯤ ꯂꯩꯔꯦ, ꯑꯗꯨ ꯍꯌꯦꯡꯒꯤꯗꯤ ꯀꯃꯥꯏ ꯇꯧꯁꯤ ꯍꯥꯏꯅꯣ?" "ꯏꯇꯥꯎ, ꯍꯌꯦꯡꯒꯤꯅ ꯑꯃꯨꯛ ꯀꯗꯥꯏꯗꯒꯤꯅꯣ ꯑꯃꯨꯛ ꯊꯤꯕ ꯍꯥꯏꯗꯨꯅꯤ꯫ ꯑꯗꯨꯗ ꯌꯥꯝꯅ ꯈꯟꯖꯤꯜꯂꯨꯔꯅꯨ, ꯅꯪꯅꯦ ꯉꯥꯎꯗꯨꯅ ꯑꯃꯨꯛ ꯆꯠꯈꯤ ꯇꯥꯔꯦ꯫" ꯑꯁꯨꯝꯅ ꯋꯥꯔꯤ ꯁꯥꯟꯅ ꯁꯥꯟꯅ ꯂꯥꯛꯄꯅ ꯅꯤꯂꯃꯅꯤ ꯍꯣꯏꯒꯤ ꯊꯣꯡꯒꯥꯜ ꯌꯧꯔꯛꯂꯤ꯫ ꯃꯇꯝꯗꯨ ꯅꯨꯡꯊꯤꯜꯒꯤ ꯄꯨꯡ 2 ꯍꯦꯜꯂꯕꯅꯤ꯫ ꯄ꯭ꯔꯙꯥꯟꯒꯤ ꯌꯨꯝꯗ ꯑꯃꯨꯛ ꯆꯠ, ꯌꯦꯟꯒꯤ ꯂꯩꯕ ꯑꯃꯨꯛ ꯆꯠ, ꯀꯣꯏꯆꯠ ꯆꯠꯂꯤꯉꯩꯗ ꯐꯅ ꯌꯥꯝꯅ ꯊꯦꯡꯖꯤꯟꯈ꯭ꯔꯦ꯫ ꯅꯤꯂꯃꯅꯤꯒ ꯄ꯭ꯔꯦꯃꯥꯅꯟꯗꯒꯅ ꯊꯣꯡꯒꯥꯜꯂꯣꯝꯗ ꯆꯪꯂꯛꯄꯗꯨ ꯎꯕꯗ ꯅꯤꯂꯃꯅꯤꯒꯤ ꯃꯆꯥꯅꯨꯄꯤ ꯄꯤꯟꯀꯤꯅ ꯌꯦꯅꯈꯥꯔꯣꯝꯗ ꯄꯔꯞ ꯄꯔꯞ ꯆꯦꯜꯂꯒ, "ꯏꯄꯨ, ꯕꯕꯥ ꯍꯣꯏ ꯂꯥꯛꯍꯧꯔꯦ" ꯍꯥꯏꯗꯨꯅ ꯄꯥꯎ ꯄꯤꯈꯤ꯫ ꯃꯗꯨꯗꯒꯤ ꯑꯃꯥꯏꯕ ꯑꯗꯨꯅ, "ꯍꯥꯍꯥꯏ, ꯃꯈꯣꯏ ꯏꯃꯨꯡꯗ ꯆꯪꯂꯛꯈꯤꯅꯨ ꯍꯥꯏꯌꯨꯀꯣ" ꯑꯁꯤ ꯍꯥꯏꯅ ꯂꯥꯎꯔꯛꯏ꯫ ꯃꯗꯨꯗ ꯄꯤꯟꯀꯤꯅ ꯊꯣꯡꯒꯥꯜꯂꯣꯝꯗ ꯆꯪꯂꯛꯂꯤꯕ ꯅꯤꯂꯃꯅꯤ ꯍꯣꯏꯗꯣ, "ꯕꯕꯥ, ꯅꯈꯣꯏ ꯏꯄꯨ ꯑꯃꯥꯏꯕꯅ ꯆꯪꯉꯛꯈꯤꯅꯨ ꯍꯥꯏꯔꯛꯏ" ꯍꯥꯏꯗꯨꯅ ꯇꯝꯃꯤ꯫ ꯃꯁꯤꯗꯒꯤ ꯅꯤꯂꯃꯅꯤ ꯑꯃꯗꯤ ꯄ꯭ꯔꯦꯃꯥꯅꯟꯗ ꯃꯈꯣꯏ ꯑꯅꯤ ꯂꯦꯞꯂꯒ ꯂꯩ꯫ ꯃꯇꯝ ꯑꯗꯨꯗ ꯑꯃꯥꯏꯕ ꯄꯨꯡꯉꯧꯗꯨ ꯃꯈꯨꯠꯇ ꯏꯁꯤꯡ ꯑꯃꯗꯤ ꯇꯥꯏꯔꯦꯟ ꯄꯥꯏꯗꯨꯅ ꯄꯔꯞ ꯄꯔꯞ ꯂꯥꯛꯂꯤ꯫ ꯑꯗꯨꯒ ꯇꯥꯏꯔꯦꯟꯅ ꯄ꯭ꯔꯦꯃꯥꯅꯟꯗ ꯑꯃꯗꯤ ꯅꯤꯂꯃꯅꯤꯕꯨ ꯈꯤꯛꯇꯣꯛꯏ꯫ ꯃꯁꯤꯗꯒꯤ ꯄꯨꯡꯉꯧꯅ, "ꯌꯥꯔꯦ, ꯌꯥꯔꯦ, ꯆꯪꯉꯛꯑꯣ꯫ ꯀꯗꯥꯏ, ꯌꯦꯟ ꯍꯥꯏꯗꯨ ꯃꯁꯤꯔꯥ?" ꯍꯥꯏꯗꯨꯅ ꯌꯦꯡꯉꯤ꯫ ꯃꯗꯨꯗ ꯅꯤꯂꯃꯅꯤꯅ, "ꯍꯣꯏ ꯑꯣꯖꯥ, ꯃꯥꯅꯤ, ꯃꯁꯤ ꯌꯥꯔꯣꯏꯗ꯭ꯔꯥ?" ꯍꯥꯏꯗꯨꯅ ꯍꯪꯉꯤ꯫ ꯃꯗꯨꯗ ꯑꯃꯥꯏꯕ ꯄꯨꯡꯉꯧꯅ, "ꯌꯥꯔꯅꯤꯗ, ꯌꯥꯔꯅꯤꯗ꯫ ꯐꯔꯦ, ꯑꯗꯨꯗꯤ ꯑꯩꯈꯣꯏ ꯂꯥꯏ ꯈꯨꯔꯨꯝꯅꯕ ꯁꯦꯝ ꯁꯥꯔꯨꯔꯁꯤ꯫" ꯑꯁꯤ ꯍꯥꯏꯗꯨꯅ ꯃꯈꯣꯏ ꯂꯥꯏ ꯈꯨꯔꯨꯝꯅꯕ ꯁꯦꯝ ꯁꯥꯔꯤ꯫ ꯃꯇꯝꯗꯤ ꯑꯁꯨꯝ ꯍꯧꯈꯤꯕꯅ ꯅꯨꯃꯤꯗꯥꯡ ꯁꯟꯙ꯭ꯌꯥ ꯌꯥꯆꯪꯂꯛꯄ ꯃꯇꯝꯗꯣ ꯑꯣꯏꯔꯛꯂꯤ꯫ ꯃꯔꯝ ꯑꯗꯨꯅ ꯑꯃꯥꯏꯕ ꯄꯨꯡꯉꯧꯁꯨ ꯌꯦꯟ ꯑꯗꯣ ꯂꯥꯏꯗ ꯀꯠꯅꯅꯕ ꯁꯦꯝ ꯁꯥꯔꯛꯏ꯫ ꯌꯦꯟ ꯑꯗꯣ ꯍꯧꯖꯤꯛ ꯋꯥꯈꯜ ꯃꯥꯡꯗꯨꯅ ꯂꯩꯔꯤꯕ ꯕꯤꯀꯤꯒꯤ ꯃꯅꯥꯛꯇ ꯄꯨꯁꯤꯜꯂꯛꯏ, ꯑꯗꯨꯒ ꯂꯩꯋꯥ ꯈꯔ ꯃꯨꯔꯨꯝ ꯃꯨꯔꯨꯝ ꯁꯣꯜꯂꯤ꯫ ꯑꯁꯨꯝꯅ ꯁꯣꯟꯕ ꯑꯗꯨꯗ ꯉꯁꯥꯏ ꯃꯈꯩ ꯑꯁꯤꯕꯒꯨꯝ ꯇꯥꯗꯨꯅ ꯂꯩꯔꯝꯕ ꯕꯤꯀꯤꯗꯨ ꯃꯅꯝ ꯁꯨꯠ ꯁꯨꯠ ꯅꯝꯂꯛꯏ꯫ ꯃꯁꯤꯗꯒꯤ ꯑꯃꯥꯏꯕ ꯄꯨꯡꯉꯧꯅ ꯌꯦꯟ ꯑꯗꯣ ꯂꯩꯋꯥ ꯁꯣꯟ ꯁꯣꯟꯗꯨꯅ ꯃꯄꯥꯟꯗ ꯄꯨꯊꯣꯔꯛꯂꯒ ꯃꯈꯥ ꯊꯪꯕ ꯌꯦꯅꯈꯥ ꯑꯗꯣꯝꯗ ꯑꯁꯨꯝ ꯂꯥꯛꯂꯒ ꯃꯅꯤꯡꯒꯤ ꯍꯩꯀ꯭ꯔꯦꯡ ꯍꯧꯔꯤꯕ ꯃꯐꯝ ꯑꯗꯨꯗ ꯌꯦꯟꯕꯥ ꯑꯗꯣ ꯊꯝꯃꯤ꯫ ꯃꯗꯨꯒꯤ ꯃꯇꯨꯡ ꯙꯨꯞ ꯊꯥꯃꯩ ꯊꯥꯗꯨꯅ ꯑꯄꯥꯛꯄ ꯂꯐꯨ ꯃꯅꯥ ꯑꯃ ꯊꯥꯔꯒ ꯃꯗꯨꯒꯤ ꯃꯊꯛꯇ ꯌꯦꯟ ꯑꯗꯨ ꯊꯝꯃꯤ꯫ ꯃꯗꯨꯒꯤ ꯃꯇꯨꯡ ꯑꯃꯥꯏꯕ ꯑꯗꯨꯅ ꯊꯧꯔꯕ ꯊꯥꯡ ꯁꯣꯔꯤ ꯑꯃ ꯄꯥꯏꯗꯨꯅ ꯊꯥꯡ ꯑꯗꯨꯗ ꯂꯩꯋꯥ ꯈꯔ ꯁꯣꯜꯂꯒ ꯌꯦꯟ ꯑꯗꯨꯕꯨ ꯃꯉꯛ ꯀꯛꯂꯝꯃꯤ꯫ ꯑꯁꯨꯝꯅ ꯃꯉꯛ ꯀꯛꯄ ꯂꯣꯏꯔꯕ ꯃꯉꯛ ꯌꯥꯎꯗ꯭ꯔꯕ ꯌꯦꯟ ꯑꯗꯣ ꯑꯃꯥꯏꯕ ꯄꯨꯡꯉꯧꯅ ꯁꯤꯔꯗꯕꯣꯏ ꯅꯤꯡꯗꯨꯅ ꯐꯠ ꯊꯥꯗꯣꯛꯏ꯫ ꯑꯗꯨꯕꯨ ꯑꯉꯛꯄꯅꯤ, ꯃꯉꯛ ꯌꯥꯎꯗ꯭ꯔꯕ ꯌꯦꯟ ꯑꯗꯣ ꯑꯍꯤꯡꯕꯒꯨꯝ ꯆꯞ ꯂꯦꯞꯇꯨꯅ ꯂꯩ꯫ ꯑꯗꯨꯒ ꯅꯤꯂꯃꯅꯤꯅ ꯐꯝꯂꯤꯕ ꯃꯥꯏꯀꯩ ꯑꯗꯣꯝꯗ ꯇꯞꯅ ꯇꯞꯅ ꯑꯣꯟꯁꯤꯜꯂꯛꯏ꯫ ꯑꯗꯨꯒ ꯂꯐꯨ ꯃꯅꯥ ꯃꯊꯛꯇ ꯇꯥꯗꯨꯅ ꯂꯩꯔꯤꯕ ꯑꯀꯛꯄ ꯃꯀꯣꯛ ꯑꯗꯣ ꯌꯦꯟꯕꯥ ꯑꯃꯅ ꯈꯣꯡꯕꯒꯨꯝ ꯑꯃꯨꯛꯇꯪ ꯈꯣꯡꯂꯝꯂꯒ ꯇꯨꯃꯤꯟꯅ ꯂꯩꯈꯤ꯫ ꯑꯗꯨꯒ ꯅꯤꯂꯃꯅꯤꯗ ꯑꯣꯟꯁꯤꯜꯂꯒ ꯂꯩꯔꯝꯕ ꯌꯦꯟ ꯑꯗꯨꯁꯨ ꯐꯗ꯭ꯔꯥꯛ ꯇꯥꯗꯨꯅ ꯇꯨꯊꯈ꯭ꯔꯦ꯫ ꯇꯧꯔꯤꯕ ꯃꯇꯧ ꯑꯗꯨꯗ ꯅꯤꯂꯃꯅꯤ ꯑꯃꯗꯤ ꯃꯥꯒꯤ ꯃꯃꯥꯟꯅꯕ ꯄ꯭ꯔꯦꯃꯥꯅꯟꯗ ꯅꯥꯔꯨꯝꯗ ꯍꯨꯃꯥꯡ ꯁꯤꯟꯊꯕ ꯃꯈꯩ ꯊꯛ ꯊꯛ ꯅꯤꯛꯇꯨꯅ ꯌꯦꯡꯉꯤ꯫ ꯑꯗꯨꯕꯨ ꯑꯃꯥꯏꯕ ꯄꯨꯡꯉꯧꯗꯤ ꯃꯨꯔꯨꯝ ꯃꯨꯔꯨꯝ ꯂꯩꯋꯥ ꯃꯌꯥꯝ ꯑꯃ ꯁꯣꯜꯂꯒ ꯃꯥꯅ ꯌꯦꯟ ꯃꯉꯛ ꯀꯛꯈꯤꯕ ꯊꯥꯡ ꯑꯗꯨꯅ ꯂꯩꯃꯥꯏꯗ ꯂꯩꯏ ꯆꯤꯡ ꯆꯤꯡꯗꯨꯅ ꯑꯀꯟꯕ ꯃꯑꯣꯡꯗ ꯂꯥꯏ ꯈꯣꯏꯔꯝꯃꯤ꯫ ꯑꯁꯨꯝꯅ ꯂꯥꯏ ꯈꯣꯏꯔꯝꯂꯕ ꯃꯇꯨꯡ ꯑꯃꯥꯏꯕ ꯄꯨꯡꯉꯧꯅ, "ꯏꯆꯥꯁꯥ, ꯆꯪꯉꯁꯤ ꯂꯥꯛꯑꯣ꯫ ꯍꯥꯏ, ꯅꯈꯣꯏꯅ ꯆꯪꯂꯤꯉꯩꯗ ꯇꯨꯡꯗ ꯀꯅꯥꯒꯨꯝꯕꯒꯤ ꯁꯥꯍꯨꯝ ꯐꯪꯂꯛꯂꯕꯁꯨ ꯍꯟꯅ ꯌꯦꯡꯕ ꯌꯥꯗꯦꯀꯣ꯫ ꯄ꯭ꯔꯞ ꯄ꯭ꯔꯞ ꯏꯃꯨꯡ ꯌꯧꯅꯅꯕ ꯆꯠꯁꯤ꯫" ꯑꯁꯤ ꯍꯥꯏꯗꯨꯅ ꯅꯤꯂꯃꯅꯤ, ꯄ꯭ꯔꯦꯃꯥꯅꯟꯗ ꯑꯃꯗꯤ ꯑꯃꯥꯏꯕ ꯄꯨꯡꯉꯧ ꯃꯈꯣꯏ ꯑꯍꯨꯝ ꯒꯝ ꯒꯝ ꯂꯥꯛꯏ꯫ ꯑꯁꯨꯝꯅ ꯂꯥꯛꯄꯗ ꯑꯃꯥꯏꯕ ꯄꯨꯡꯉꯧꯅ ꯍꯥꯏꯕꯒꯨꯝ ꯃꯈꯣꯏ ꯑꯍꯨꯝꯒꯤ ꯇꯨꯡꯗ ꯃꯤ ꯈꯔ ꯒꯝ ꯒꯝ ꯏꯟꯅꯔꯛꯄꯒꯤ ꯁꯥꯍꯨꯝ ꯐꯪꯈꯤ꯫ ꯃꯇꯝ ꯑꯗꯨꯗ ꯄ꯭ꯔꯦꯃꯥꯅꯟꯗ ꯑꯃꯗꯤ ꯅꯤꯂꯃꯅꯤ ꯌꯦꯡꯊꯣꯛꯅꯤꯡꯕꯗꯤ ꯂꯥꯏꯔꯗꯅ ꯀꯤꯕꯅ ꯏꯃꯨꯡꯗ ꯌꯧꯔꯕꯗꯤ ꯈꯟꯗꯨꯅ ꯒꯝ ꯒꯝ ꯆꯠꯂꯤ꯫ ꯑꯁꯨꯝꯅ ꯂꯥꯛꯄꯅ ꯃꯈꯣꯏ ꯎꯆꯤꯟ ꯅꯥꯆꯤꯟ ꯏꯃꯨꯡ ꯌꯧꯔꯛꯂꯦ꯫ ꯑꯗꯨꯒ ꯃꯈꯣꯏ ꯕꯤꯀꯤꯒꯤ ꯃꯅꯥꯛꯇ ꯆꯪꯁꯤꯜꯂꯤ꯫ ꯃꯗꯨꯗ ꯑꯃꯥꯏꯕ ꯄꯨꯡꯉꯧꯅ ꯄꯤꯡꯀꯤꯒꯤ ꯃꯅꯥꯛꯇ ꯆꯪꯁꯤꯜꯂꯒ ꯂꯩꯋꯥ ꯈꯔ ꯁꯣꯠꯂꯤ, ꯑꯗꯨꯒ ꯃꯀꯣꯛꯇ ꯁꯨ ꯁꯨ ꯍꯥꯏꯗꯨꯅ ꯀꯥꯝꯃꯤ꯫ ꯃꯁꯤꯗꯒꯤ ꯄꯤꯡꯀꯤꯗꯣ ꯃꯃꯤꯠ ꯇꯞꯅ ꯄꯥꯡꯊꯣꯔꯛꯏ, ꯑꯗꯨꯒ ꯃꯥꯒꯤ ꯑꯀꯣꯏꯕꯗ ꯀꯣꯏꯌꯦꯡ ꯌꯦꯡꯉꯛꯏ꯫ ꯃꯥꯅ ꯑꯗꯨꯝꯅ ꯌꯦꯡꯕ ꯑꯗꯨꯗ ꯁꯨꯅꯤꯇꯥꯅ, "ꯏꯕꯨꯡꯉꯣ, ꯏꯕꯨꯡꯉꯣ, ꯀꯩꯗꯧꯔꯒꯦ? ꯏꯆꯥꯕꯨ ꯀꯩꯁꯨ ꯇꯧꯗ꯭ꯔꯕ꯭ꯔꯣ?" ꯍꯥꯏꯗꯨꯅ ꯍꯪꯉꯤ꯫ ꯃꯗꯨꯗ ꯄꯤꯡꯀꯤꯅ, "ꯏꯃꯥ, ꯑꯩ ꯁꯤꯗ ꯀꯃꯥꯏ ꯂꯩꯔꯝꯃꯤꯅꯣ?" ꯍꯥꯏꯅ ꯍꯪꯉꯤ꯫ ꯋꯥꯍꯪ ꯑꯗꯨ ꯇꯥꯕꯗ ꯃꯌꯥꯝꯗꯣ ꯄꯨꯡꯉꯛ ꯉꯛꯏ꯫ ꯃꯗꯨꯗ ꯑꯃꯥꯏꯕ ꯄꯨꯡꯉꯧꯅ, "ꯏꯁꯨꯕꯨ ꯀꯗꯥꯏꯗ ꯂꯩꯔꯨꯕꯒꯦꯅꯦ?" ꯍꯥꯏꯅ ꯍꯪꯉꯤ꯫ ꯃꯗꯨꯗ ꯄꯤꯡꯀꯤꯅ, "ꯏꯄꯨ, ꯑꯩꯈꯣꯏ ꯃꯌꯥꯝ ꯁ꯭ꯀꯨꯜꯒꯤ ꯄ꯭ꯂꯦꯒ꯭ꯔꯥꯎꯟꯗ ꯏꯃꯥꯟꯅꯕ ꯃꯌꯥꯝꯒ ꯁꯥꯟꯅꯔꯝꯕꯅꯤ꯫ ꯉꯁꯥꯏ ꯑꯌꯨꯛꯇꯣ ꯑꯩꯗꯤ ꯁ꯭ꯀꯨꯜ ꯆꯠꯂꯔꯣꯏ, ꯏꯁꯥ ꯉꯝꯗꯦ ꯍꯥꯏꯗꯨꯅ ꯂꯩꯔꯨꯔꯕꯅꯤ꯫ ꯑꯗꯨꯗ ꯑꯩꯒꯤ ꯏꯃꯥꯟꯅꯕ ꯃꯌꯥꯝ ꯑꯃ ꯂꯥꯛꯂꯒ ꯑꯩꯕꯨ ꯁ꯭ꯀꯨꯜ ꯆꯠꯇꯕ ꯌꯥꯔꯣꯏ ꯍꯥꯏꯗꯨꯅ ꯅꯝꯗꯨꯅ ꯄꯨꯈꯤ꯫ ꯃꯗꯨꯒꯤ ꯃꯇꯨꯡ ꯑꯩꯈꯣꯏ ꯁ꯭ꯀꯨꯜ ꯌꯧꯔꯒ ꯁ꯭ꯀꯨꯜꯒꯤ ꯄ꯭ꯂꯦꯒ꯭ꯔꯥꯎꯟꯗ ꯁꯥꯟꯅꯔꯝꯕꯅꯤ꯫ ꯑꯗꯨꯕꯨ ꯍꯧꯖꯤꯛꯇꯗ ꯑꯩꯈꯣꯏ ꯏꯃꯥꯟꯅꯕ ꯃꯌꯥꯝꯒ ꯃꯐꯝ ꯑꯃꯗ ꯆꯠꯁꯤ ꯍꯥꯏꯗꯅ ꯍꯥꯏꯅꯔꯤꯉꯩꯗ ꯑꯩꯒꯤ ꯑꯀꯣꯏꯕꯗ ꯑꯃꯨꯕ ꯂꯩꯆꯤꯟ ꯃꯌꯥꯝ ꯑꯃꯅ ꯀꯨꯞꯁꯤꯜꯂꯛꯈꯤ꯫ ꯑꯗꯨꯗꯒꯤ ꯑꯩ ꯒ꯭ꯌꯥꯟ ꯑꯗꯨꯃꯛ ꯃꯥꯡꯈ꯭ꯔꯦ꯫ ꯑꯩꯅ ꯒ꯭ꯌꯥꯟ ꯂꯥꯛꯄꯗ ꯐꯃꯨꯡꯁꯤꯗ ꯍꯤꯞꯂꯒ ꯂꯩꯔꯝꯃꯤꯁꯤꯅꯤ꯫" ꯕꯤꯀꯤꯒꯤ ꯋꯥꯗꯨ ꯇꯥꯕꯗ ꯑꯃꯥꯏꯕ ꯄꯨꯡꯉꯧꯅ ꯂꯩꯔꯤꯕ ꯃꯌꯥꯝ ꯑꯗꯨꯗ ꯑꯣꯟꯁꯤꯜꯂꯒ ꯍꯥꯏꯔꯛꯏ, "ꯑꯉꯥꯡꯁꯤ ꯂꯩꯔꯝꯂꯦꯟꯒꯤ ꯂꯝꯕꯤꯗ ꯂꯩꯌꯥꯝꯁꯤꯡꯅ ꯄꯨꯔꯨꯔꯦ꯫ ꯑꯗꯨꯕꯨ ꯑꯩꯈꯣꯏꯅ ꯉꯝꯗꯨꯅ ꯃꯥꯕꯨ ꯀꯜꯍꯧꯔꯦ꯫ ꯉꯁꯤꯒꯤ ꯑꯁꯤꯒꯨꯝꯕꯗꯅ ꯃꯊꯪ ꯑꯃꯨꯛꯀ ꯇꯧꯔꯛꯂꯕꯗꯤ ꯍꯟꯗꯛꯃꯨꯛꯇꯤ ꯀꯟꯕ ꯉꯝꯂꯔꯣꯏ꯫ ꯑꯗꯨꯅ ꯅꯈꯣꯏ ꯆꯦꯛꯁꯤꯜꯂꯨꯍꯩ꯫ ꯑꯗꯨꯒ ꯑꯉꯥꯡꯁꯥ, ꯑꯍꯤꯡꯗ ꯅꯈꯣꯏ ꯅꯈꯣꯏꯒꯤ ꯀꯥꯡꯈꯟꯁꯤꯡꯗꯨ ꯆꯦꯛꯁꯤꯟꯅ ꯌꯦꯞꯁꯤꯜꯂꯒ ꯇꯨꯝꯃꯨ ꯍꯥꯏ, ꯑꯗꯨꯒ ꯑꯍꯤꯡꯗ ꯀꯩꯗꯧꯅꯨꯡꯗ ꯃꯄꯥꯟ ꯊꯣꯛꯀꯅꯨꯀꯣ꯫ ꯐꯔꯦ, ꯐꯔꯦ, ꯉꯁꯤꯒꯤꯗꯤ ꯀꯩꯁꯨ ꯇꯧꯔꯔꯣꯏ꯫ ꯏꯕꯨꯡꯉꯣ ꯕꯦꯀꯤ, ꯋꯥꯈꯜ ꯇꯥꯔꯣ, ꯋꯥꯈꯜ ꯇꯥꯔꯣ꯫ ꯄꯨꯄꯨ ꯑꯃꯨꯛ ꯆꯠꯂꯒꯦ꯫ ꯍꯌꯦꯡ ꯑꯃꯨꯛ ꯂꯥꯛꯑꯒꯦꯀꯣ꯫" ꯑꯁꯤ ꯍꯥꯏꯔꯝꯂꯒ ꯑꯃꯥꯏꯕ ꯄꯨꯡꯉꯧꯗꯨ ꯆꯠꯅꯅꯕ ꯊꯣꯔꯛꯏ꯫ ꯃꯇꯨꯡꯗ ꯅꯤꯂꯃꯅꯤ ꯑꯃꯗꯤ ꯄ꯭ꯔꯦꯃꯥꯅꯟꯗꯁꯨ ꯏꯟꯅꯔꯤ꯫ ꯃꯁꯤꯗꯒꯤ ꯃꯥꯡꯒꯣꯜ ꯍꯦꯛ ꯌꯧꯕꯒ ꯅꯤꯂꯃꯅꯤꯅ, "ꯑꯣꯖꯥ, ꯍꯌꯦꯡꯁꯤ ꯐꯥꯎꯕ ꯑꯩꯈꯣꯏ ꯌꯨꯝꯁꯤꯗ ꯂꯩꯕ ꯇꯥꯔꯤ꯫ ꯑꯗꯨꯅ ꯑꯣꯖꯥꯅ ꯍꯌꯦꯡꯁꯤꯗꯪꯒ ꯂꯥꯛꯄꯤꯌꯨ꯫ ꯍꯪꯆꯤꯠꯇꯤ ꯑꯩꯈꯣꯏ ꯅꯨꯃꯤꯠ ꯇꯥꯗ꯭ꯔꯤꯉꯩꯗ ꯌꯨꯝꯁꯦ ꯊꯥꯗꯣꯛꯂꯝꯂꯒ ꯆꯠꯂꯗꯕꯅꯤ ꯑꯣꯖꯥ꯫" "ꯐꯔꯦ, ꯐꯔꯦ꯫ ꯑꯩ ꯍꯌꯦꯡ ꯑꯃꯨꯛ ꯍꯟꯅ ꯂꯥꯛꯑꯒꯦꯀꯣ ꯑꯗꯨꯗꯤ꯫ ꯑꯗꯨ ꯅꯣꯏꯕꯨ ꯍꯌꯦꯡꯒꯤ ꯀꯠꯅꯅꯕ ꯌꯦꯟ ꯍꯥꯏꯗꯨꯕꯨ ꯂꯩꯔꯕ꯭ꯔꯣ?" ꯑꯃꯥꯏꯕ ꯑꯗꯨꯒꯤ ꯋꯥꯗꯨ ꯇꯥꯕꯗ ꯅꯤꯂꯃꯅꯤꯒꯤ ꯃꯃꯥꯟꯅꯕ ꯄ꯭ꯔꯦꯃꯥꯅꯟꯗꯅ, "ꯑꯣꯖꯥ, ꯂꯩꯇ꯭ꯔꯤꯗ, ꯊꯤꯕ ꯑꯣꯟꯊꯣꯛꯅ ꯋꯥꯈ꯭ꯔꯦ꯫ ꯕꯣꯏꯂꯔꯒꯨꯝꯕ ꯌꯥꯔꯒꯗꯤ ꯏꯔꯥꯏ ꯂꯥꯏꯒꯗꯕ꯫" "ꯍꯣꯏꯅꯦ, ꯑꯗꯨꯁꯨ ꯆꯨꯝꯃꯤ꯫ ꯐꯔꯦ, ꯐꯔꯦ, ꯑꯩꯈꯣꯏꯒꯤ ꯂꯩꯀꯥꯏꯗ ꯃꯈꯣꯏ ꯌꯦꯟ ꯂꯣꯏꯕ ꯑꯃ ꯑꯅꯤ ꯂꯩ, ꯃꯈꯣꯏꯗꯒꯤ ꯑꯩ ꯍꯪꯕꯤꯔꯛꯑꯒꯦꯀꯣ꯫" "ꯐꯅꯤ, ꯐꯅꯤ ꯑꯣꯖꯥ, ꯑꯣꯖꯥꯅ ꯈꯔ ꯐꯅꯅꯕ ꯁꯤꯟꯕꯤꯔꯣ꯫ ꯑꯩꯈꯣꯏꯒꯤ ꯏꯇꯥꯎꯁꯦ ꯈꯥꯡꯗꯒꯤ ꯆꯣꯡꯊꯔꯛꯄꯗ ꯃꯩꯅꯨꯡꯗ ꯇꯥꯏ ꯍꯥꯏꯗꯨꯅꯤ꯫ ꯆꯤꯟꯃꯜꯂꯦ, ꯀꯣꯝꯅ ꯅꯨꯡꯉꯥꯏꯅ ꯂꯩꯔꯨꯒꯦ ꯈꯟꯗꯅ ꯂꯥꯛꯄ꯭ꯔꯥ ꯍꯥꯏꯕꯕꯨ ꯃꯩ ꯑꯣꯏꯔꯝꯃꯦ ꯑꯣꯖꯥ꯫" "ꯃꯁꯤ ꯅꯣꯏꯒꯤ ꯆꯦꯛꯁꯤꯟꯗꯕꯒꯤ ꯑꯁꯣꯏꯕꯅꯤ ꯀꯣ꯫ ꯂꯥꯏꯔꯝ ꯇꯤꯜꯂꯝ ꯊꯤꯔꯀꯥꯟꯗ ꯌꯨꯝ ꯀꯩ ꯁꯥꯒꯗꯕꯅꯤ꯫ ꯍꯦꯛꯇ ꯊꯣꯛ ꯁꯥꯖꯤꯟꯕ ꯌꯥꯕ ꯅꯠꯇꯦꯅꯦ꯫ ꯐꯔꯦ, ꯐꯔꯦ, ꯅꯪ ꯑꯣꯖꯥ ꯌꯧꯔꯦꯀꯣ꯫" ꯑꯁꯨꯝꯅ ꯑꯃꯥꯏꯕ ꯄꯨꯡꯉꯧꯗꯨ ꯆꯠꯈ꯭ꯔꯦ꯫ ꯃꯗꯨꯒꯤ ꯃꯇꯨꯡ ꯄ꯭ꯔꯦꯃꯥꯅꯟꯗꯁꯨ ꯊꯦꯡꯖꯤꯟꯗ꯭ꯔꯤꯉꯩꯗ ꯌꯨꯝꯗ ꯍꯜꯂꯒꯦ, ꯍꯌꯦꯡ ꯑꯌꯨꯛꯇꯨ ꯂꯥꯛꯂꯒ ꯄ꯭ꯔꯙꯥꯟꯒꯤꯗ ꯄꯨꯟꯅ ꯆꯠꯃꯤꯟꯅꯔꯁꯤ ꯍꯥꯏꯗꯨꯅ ꯋꯥꯔꯤ ꯁꯥꯟꯅꯔꯕ ꯃꯇꯨꯡ ꯄ꯭ꯔꯦꯃꯥꯅꯟꯗꯁꯨ ꯃꯌꯨꯝꯗ ꯍꯟꯈ꯭ꯔꯦ꯫ ꯅꯨꯃꯤꯠ ꯑꯗꯨꯗꯤ ꯑꯃꯥꯏꯕ ꯄꯨꯡꯉꯧꯅ ꯌꯦꯟꯕꯥ ꯑꯃ ꯀꯠꯈꯤꯕꯗꯨꯅ ꯑꯣꯏꯔ ꯃꯥꯜꯂꯦ, ꯀꯔꯤꯃꯠꯇ ꯇꯧꯔꯛꯈꯤꯗꯦ꯫ ꯃꯍꯧꯁꯥꯒꯨꯝ ꯅꯣꯡꯉꯥꯟꯕ ꯐꯥꯎꯕ ꯅꯨꯡꯉꯥꯏꯅ ꯇꯨꯝꯅꯈꯤ꯫ ꯅꯣꯡꯉꯥꯜꯂꯕ ꯃꯇꯨꯡ ꯅꯤꯂꯃꯅꯤꯁꯨ ꯄ꯭ꯔꯦꯃꯥꯅꯟꯗꯒ ꯄꯨꯟꯅ ꯄ꯭ꯔꯙꯥꯟꯒꯤ ꯃꯅꯥꯛꯇ ꯆꯠꯈ꯭ꯔꯦ꯫ ꯑꯗꯨꯒ ꯌꯨꯝ ꯑꯗꯨꯗ ꯂꯩꯍꯧꯔꯤꯕ ꯃꯤꯑꯣꯏꯁꯤꯡꯅ ꯌꯨꯝ ꯍꯣꯡꯅꯅꯕ ꯄꯣꯠ ꯆꯩꯁꯤꯡ ꯌꯣꯝꯁꯤꯟꯗꯨꯅ ꯁꯦꯝ ꯁꯥꯔꯤ꯫ ꯃꯁꯤꯗꯒꯤ ꯑꯌꯨꯛꯀꯤ ꯄꯨꯡ 11ꯃꯨꯛ ꯇꯥꯔꯛꯄ ꯑꯗꯨꯋꯥꯏꯗ ꯅꯤꯂꯃꯅꯤꯗꯨ ꯂꯥꯛꯂꯦ꯫ ꯑꯗꯨꯒ ꯁꯦꯟꯐꯝ ꯑꯗꯨ ꯁꯨꯅꯤꯇꯥꯗ ꯆꯦꯛꯁꯤꯟꯅ ꯊꯝꯅꯅꯕ ꯈꯪꯍꯟꯈꯤ꯫ ꯑꯗꯨꯒ ꯍꯥꯏꯔꯛꯏ, "ꯃꯃꯥ, ꯍꯌꯦꯡꯗꯣ ꯒꯥꯔꯤ ꯂꯥꯛꯂꯒꯅꯤ꯫ ꯅꯨꯡꯊꯤꯟ ꯑꯣꯏꯅ ꯆꯠꯄ ꯇꯥꯔꯦ꯫ ꯑꯌꯨꯛꯇ ꯑꯣꯏꯅ ꯆꯠꯄ ꯌꯥꯕꯅꯤ, ꯑꯗꯨꯕꯨ ꯄ꯭ꯔꯙꯥꯟ ꯁꯥꯍꯦꯕꯅ ꯄꯨꯡ 1 ꯅꯪꯅꯅꯕ ꯑꯋꯥꯠꯄ ꯁꯦꯟꯗꯨ ꯄꯤꯔꯒꯦ ꯍꯥꯏꯔꯦ꯫ ꯏꯃꯥ ꯍꯣꯏꯗꯁꯨ ꯍꯥꯏꯈ꯭ꯔꯕꯅꯤ꯫ ꯃꯇꯝ ꯈꯔꯗꯤ ꯑꯩꯈꯣꯏ ꯅꯪꯒꯤ ꯅꯄꯥꯝꯗ ꯂꯩꯔꯁꯤ, ꯑꯗꯨꯒ ꯁꯦꯟꯐꯝ ꯑꯁꯤꯅ ꯑꯐꯪꯕ ꯂꯝ ꯑꯃ ꯌꯦꯡꯂꯒ ꯂꯩꯔꯁꯤ꯫" "ꯍꯣꯏ, ꯍꯣꯏ꯫ ꯑꯗꯣ ꯃꯈꯣꯏ ꯕꯕꯥ, ꯇꯥꯗ ꯄ꯭ꯔꯦꯃꯥꯅꯟꯗꯁꯦ ꯑꯩꯈꯣꯏꯒꯤ ꯌꯥꯝꯅ ꯋꯥꯕꯤꯈ꯭ꯔꯦ꯫ ꯑꯗꯨꯅ ꯀꯔꯤꯅꯣ ꯈꯔ ꯇꯧꯕꯤꯔꯝꯁꯦ꯫ ꯑꯗꯨꯒ ꯑꯣꯖꯥ ꯃꯥꯏꯕꯒꯤꯁꯨ꯫" "ꯑꯩꯁꯨ ꯈꯜꯂꯤꯕꯅꯤ꯫ ꯑꯩꯒꯤ ꯏꯇꯥꯎ ꯄ꯭ꯔꯦꯃꯥꯅꯟꯗꯅ ꯉꯔꯥꯡꯁꯦ ꯑꯩꯅ ꯊꯕꯛ ꯀꯥꯕꯗ ꯑꯩꯕꯨ ꯈꯥꯝꯂꯒ, 'ꯍꯥꯏ, ꯅꯪꯒꯤ ꯊꯕꯛꯇꯨꯅ ꯂꯨꯕ꯭ꯔꯥ? ꯍꯧꯖꯤꯛ ꯌꯨꯝꯗꯨ ꯂꯧꯔꯒꯦ ꯍꯥꯏꯗꯅ ꯄ꯭ꯔꯙꯥꯟ ꯁꯥꯍꯦꯕꯅ ꯍꯥꯏꯔꯛꯑꯦ, ꯑꯗꯨꯅ ꯆꯠꯂꯨꯁꯤ ꯂꯥꯛꯑꯣ' ꯍꯥꯏꯗꯅ ꯂꯝꯕꯤꯗꯒꯤ ꯐꯥꯔꯤꯕꯅꯤꯅꯦ꯫ ꯑꯩꯅ ꯃꯉꯣꯟꯗ ꯍꯥꯟꯅ ꯌꯨꯝꯁꯤꯒꯤ ꯃꯔꯝꯗ ꯋꯥꯔꯤ ꯁꯥꯈꯤꯕꯗꯨꯗ ꯃꯥꯅ ꯀꯣꯏꯆꯦꯟ ꯆꯦꯟꯗꯅ ꯀꯣꯏꯍꯪ ꯍꯪꯗꯅ ꯆꯦꯟꯕꯤꯔꯤꯕꯅꯤ꯫ ꯍꯌꯦꯡ ꯆꯠꯂꯝꯗꯥꯏꯗ ꯉꯥ ꯆꯔꯥ ꯑꯃ ꯆꯥꯅꯅꯕ ꯇꯧꯔꯝꯕ ꯍꯥꯏꯗꯨꯅꯤ ꯃꯃꯥ꯫" ꯑꯁꯨꯝꯅ ꯅꯤꯂꯃꯅꯤ ꯑꯃꯗꯤ ꯁꯨꯅꯤꯇꯥ ꯋꯥꯔꯤ ꯋꯥꯇꯥꯏ ꯀꯌꯥ ꯁꯥꯟꯅꯗꯨꯅ ꯋꯥ ꯈꯟꯅꯈꯤ꯫ ꯃꯗꯨꯒꯤ ꯃꯇꯨꯡ ꯅꯨꯃꯤꯠ ꯑꯗꯨꯒꯤ ꯅꯨꯃꯤꯗꯥꯡ ꯋꯥꯏꯔꯝꯗ ꯑꯃꯥꯏꯕ ꯄꯨꯡꯉꯧ ꯂꯥꯛꯇꯨꯅ ꯉꯔꯥꯡꯒꯤ ꯃꯇꯧꯒꯨꯝ ꯌꯦꯟ ꯀꯛꯇꯨꯅ ꯂꯥꯏ ꯈꯣꯏꯔꯝꯈꯤ꯫ ꯑꯁꯨꯝꯅ ꯈꯣꯏꯔꯝꯕ ꯂꯣꯏꯔꯒ ꯑꯃꯥꯏꯕ ꯄꯨꯡꯉꯧꯗꯨ ꯆꯠꯅꯅꯕ ꯇꯧꯕꯗ ꯅꯤꯂꯃꯅꯤꯅ ꯑꯃꯥꯏꯕ ꯄꯨꯡꯉꯧꯗ, "ꯍꯌꯦꯡ ꯑꯩꯈꯣꯏꯅ ꯌꯨꯝ ꯑꯁꯤ ꯊꯥꯗꯣꯛꯂꯝꯗꯥꯏꯗ ꯑꯣꯖꯥ ꯈꯣꯏꯔꯝꯅꯤꯡꯏ, ꯑꯗꯨꯒ ꯑꯉꯝꯕ ꯈꯔꯁꯨ ꯀꯠꯆꯅꯤꯡꯏ, ꯁꯣꯏꯗꯅ ꯂꯥꯛꯄꯤꯌꯨ" ꯍꯥꯏꯗꯨꯅ ꯈꯣꯏꯔꯝꯂꯝꯃꯤ꯫ ꯃꯗꯨꯗ ꯑꯃꯥꯏꯕ ꯄꯨꯡꯉꯧꯅ, "ꯍꯣꯏ, ꯍꯣꯏ, ꯑꯩ ꯁꯣꯏꯗꯅ ꯂꯥꯛꯀꯅꯤ" ꯍꯥꯏꯔꯝꯂꯒ ꯆꯠꯈ꯭ꯔꯦ꯫ ꯑꯁꯨꯝꯅ ꯅꯨꯃꯤꯠ ꯑꯗꯨꯃꯁꯨ ꯍꯧꯈ꯭ꯔꯦ꯫ ꯃꯊꯪꯒꯤ ꯅꯨꯃꯤꯠꯇ ꯁꯨꯅꯤꯇꯥꯒꯤ ꯃꯕꯨꯡꯁꯤꯡ ꯑꯃꯗꯤ ꯃꯃꯥꯍꯣꯏꯁꯨ ꯂꯥꯛꯇꯨꯅ ꯒꯥꯔꯤꯗ ꯄꯣꯠ-ꯆꯩ ꯍꯥꯞꯀꯠꯇꯨꯅ ꯌꯨꯝ ꯍꯣꯡꯅꯅꯕ ꯇꯧꯔꯤ꯫ ꯅꯤꯂꯃꯅꯤꯒꯤ ꯌꯨꯝꯒꯤ ꯑꯅꯛꯄꯗ ꯇꯥꯕ ꯌꯨꯝꯁꯤꯡꯗꯒꯤ ꯃꯤꯑꯣꯏ ꯀꯌꯥꯁꯨ ꯅꯤꯂꯃꯅꯤ ꯍꯣꯏꯅ ꯌꯨꯝ ꯍꯣꯡꯒꯅꯤ ꯍꯥꯏꯕꯗꯨ ꯇꯥꯕꯗꯨꯗ ꯂꯥꯛꯇꯨꯅ ꯇꯧꯔꯤꯕ ꯑꯗꯨꯗ ꯃꯈꯣꯏꯅ ꯄꯥꯡꯕ ꯌꯥꯕ ꯃꯇꯦꯡ ꯄꯥꯡꯁꯤꯜꯂꯤ꯫ ꯁꯣꯝꯗ ꯅꯤꯂꯃꯅꯤ ꯑꯃꯗꯤ ꯄ꯭ꯔꯦꯃꯥꯅꯟꯗ ꯄ꯭ꯔꯙꯥꯟ ꯍꯣꯏꯗꯒꯤ ꯑꯋꯥꯠꯄ ꯁꯦꯟꯐꯝ ꯑꯗꯨ ꯂꯧꯔꯔꯒ ꯂꯥꯛꯂꯤ꯫ ꯃꯗꯨꯒꯤ ꯃꯇꯨꯡ ꯃꯈꯣꯏ ꯄꯣꯠ-ꯆꯩ ꯄꯨꯝꯅꯃꯛ ꯒꯥꯔꯤꯗ ꯍꯥꯞꯀꯠꯇꯨꯅ ꯆꯠꯅꯅꯕ ꯁꯦꯝ ꯁꯥꯔꯤ꯫ ꯃꯇꯝꯗꯨ ꯅꯨꯡꯊꯤꯜꯒꯤ ꯄꯨꯡ 3 ꯇꯥꯔꯤ꯫ ꯃꯗꯨꯗ ꯑꯃꯥꯏꯕ ꯄꯨꯡꯉꯧꯅ, "ꯏꯆꯥꯁꯥ ꯏꯁꯨꯁꯥ, ꯍꯧꯖꯤꯛ ꯃꯇꯝ ꯆꯞ ꯆꯥꯔꯦ꯫ ꯆꯠꯂꯣ, ꯆꯠꯂꯣ꯫ ꯃꯊꯪꯗꯤ ꯑꯐꯕ ꯃꯐꯝꯗ ꯂꯥꯏꯔꯝ ꯇꯤꯜꯂꯝ ꯊꯤꯗꯣꯛꯂꯒ ꯌꯨꯝ ꯁꯥꯎꯀꯣ꯫" ꯑꯁꯨꯝꯅ ꯑꯃꯥꯏꯕ ꯄꯨꯡꯉꯧꯅ ꯍꯥꯏꯔꯛꯄ ꯑꯗꯨꯗ ꯅꯤꯂꯃꯅꯤꯅ, "ꯐꯅꯤ ꯑꯣꯖꯥ, ꯑꯩ ꯃꯇꯨꯡꯗꯗꯤ ꯆꯦꯛꯁꯤꯟꯖꯔꯒꯦ꯫ ꯁꯦ ꯑꯣꯖꯥ, ꯃꯁꯤꯅ ꯅꯆꯥꯅ ꯑꯣꯖꯥꯒꯤ ꯃꯐꯝꯗ ꯀꯠꯆꯕ ꯑꯋꯥꯃꯟꯅꯤ꯫ ꯑꯣꯖꯥꯅ ꯇꯧꯕꯤꯕꯅ ꯍꯦꯜꯂꯕꯅꯤ꯫ ꯁꯦ, ꯄꯥꯏꯁꯤꯟꯕꯤꯌꯨ ꯑꯣꯖꯥ꯫" ꯑꯁꯤ ꯍꯥꯏꯗꯨꯅ ꯑꯃꯥꯏꯕ ꯄꯨꯡꯉꯧꯗ ꯂꯨꯄꯥ 6000 ꯄꯤꯈꯤ꯫ ꯃꯗꯨꯗ ꯑꯃꯥꯏꯕ ꯄꯨꯡꯉꯧꯅ, "ꯏꯕꯨꯡꯉꯣ, ꯁꯦ ꯁꯦ, ꯌꯥꯝꯃꯜꯂꯤ꯫ ꯑꯗꯨꯛ 50 ꯑꯃ 100 ꯑꯃ ꯄꯤꯔꯒ ꯂꯣꯏꯔꯦ꯫ ꯁꯦ ꯁꯦ, ꯂꯧꯁꯤꯜꯂꯨꯅꯦ꯫" ꯑꯁꯤ ꯍꯥꯏꯗꯨꯅ ꯁꯦꯟ ꯑꯗꯣ ꯍꯟꯗꯣꯛꯏ꯫ ꯃꯗꯨꯗ ꯅꯤꯂꯃꯅꯤꯅ ꯌꯥꯗꯗꯨꯅ ꯅꯝꯗꯨꯅ ꯄꯤꯈꯤ꯫ ꯑꯗꯨꯒ ꯄ꯭ꯔꯦꯃꯥꯅꯟꯗꯁꯨ ꯂꯨꯄꯥ 1000 ꯄꯤꯈꯤ꯫ ꯃꯗꯨꯗ ꯄ꯭ꯔꯦꯃꯥꯅꯟꯗꯅ, "ꯀꯔꯤꯅꯣꯅꯦ ꯏꯇꯥꯎ? ꯏꯇꯥꯎꯒꯤ ꯃꯇꯦꯡ ꯄꯥꯡꯕꯕꯨ? ꯑꯁꯦ, ꯑꯁꯦ, ꯃꯁꯤꯗꯤ, ꯅꯣꯡꯃ ꯏꯇꯥꯎꯒꯤꯗ ꯂꯥꯛꯂꯒ ꯆꯥꯛ ꯆꯔꯥ ꯑꯃ ꯆꯥꯔꯒ ꯂꯣꯏꯔꯦ꯫ ꯂꯥꯛꯑꯣ, ꯂꯥꯛꯑꯣ, ꯄꯣꯠ ꯆꯩꯁꯦ ꯆꯤꯠꯊꯕ ꯌꯥꯎꯗ꯭ꯔꯕꯣ?" ꯑꯁꯤ ꯍꯥꯏꯗꯨꯅ ꯆꯠꯈ꯭ꯔꯦ꯫ ꯃꯁꯤꯒꯤ ꯃꯇꯨꯡ ꯅꯤꯂꯃꯅꯤ ꯑꯃꯗꯤ ꯃꯥꯒꯤ ꯅꯨꯄꯤ ꯑꯉꯥꯡ ꯄꯨꯝꯅꯃꯛ ꯒꯥꯔꯤꯗ ꯀꯥꯈꯠꯈ꯭ꯔꯦ꯫ ꯃꯁꯤꯗꯒꯤ ꯗ꯭ꯔꯥꯏꯚꯔꯅ ꯒꯥꯔꯤ ꯑꯗꯨ ꯊꯧꯕ ꯍꯧꯈ꯭ꯔꯦ꯫ ꯑꯁꯨꯝꯅ ꯌꯨꯝ ꯑꯗꯨ ꯊꯥꯗꯣꯛꯂꯝꯗꯥꯏꯗ ꯁꯨꯅꯤꯇꯥꯅ ꯃꯃꯤꯠ ꯏꯔꯥ ꯆꯦꯟꯅ ꯌꯨꯝ ꯑꯗꯨꯗ ꯌꯦꯡꯉꯝꯃꯤ, ꯑꯗꯨꯒ ꯏꯟꯅꯐꯤꯅ ꯃꯃꯥꯏꯗꯣ ꯈꯨꯝꯖꯤꯜꯂꯒ ꯂꯣꯟꯅ ꯀꯞꯆꯈꯤ꯫ ꯑꯁꯨꯝꯅ ꯅꯤꯂꯃꯅꯤ ꯃꯐꯝ ꯃꯔꯥꯡ ꯈꯪꯗꯅ ꯂꯝ ꯑꯃ ꯐꯪꯂꯦ ꯍꯥꯏꯗꯨꯅ ꯌꯨꯝ ꯀꯩ ꯁꯥꯖꯤꯜꯂꯨꯕꯗꯒꯤ ꯑꯋꯥꯐꯝꯗ ꯇꯥꯈꯤ꯫ ꯑꯗꯨꯕꯨ ꯑꯃꯥꯏꯕ ꯄꯨꯡꯉꯧꯅ ꯀꯟꯅ ꯍꯣꯠꯅꯕꯤꯗꯨꯅ ꯃꯈꯣꯏ ꯃꯤꯁꯤ ꯃꯤꯅꯥꯗꯤ ꯌꯥꯎꯈꯤꯗ꯭ꯔꯦ꯫ ꯃꯊꯪ ꯃꯅꯥꯎ ꯅꯥꯏꯅ ꯆꯠꯊꯖꯔꯛꯂꯤꯕ ꯏ ꯊꯛꯄ ꯚꯨꯠ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯖꯔꯤ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ꯫